ꯃꯌꯥꯝꯕꯨ ꯑꯍꯥꯟꯕꯃꯛꯇꯗ ꯃꯅꯤꯄꯨꯔꯤ ꯋꯥꯔꯤ ꯌꯨꯝꯖꯥꯎꯅ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯉꯁꯤꯁꯨ ꯑꯩꯈꯣꯏꯅ ꯐꯨꯜ ꯍꯣꯔꯔ ꯁ꯭ꯇꯣꯔꯤ ꯑꯃ ꯃꯌꯥꯝꯒꯤꯗꯃꯛꯇꯅꯤ ꯍꯥꯏꯗꯅ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ꯫ ꯑꯗꯨꯒ ꯑꯃꯅ, ꯋꯥꯔꯤ ꯑꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯅ ꯏꯖꯕ ꯋꯥꯔꯤ ꯅꯠꯆꯗꯦ꯫ ꯚꯥꯞꯅ ꯃꯄꯨꯡ ꯐꯥꯅ ꯁꯥꯒꯠꯆꯗꯨꯅ ꯏꯖꯕ ꯋꯥꯔꯤ ꯑꯃꯈꯛꯅꯤ꯫ ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ꯫ ꯉꯁꯤꯒꯤ ꯋꯥꯔꯤ ꯑꯁꯤꯒꯤ ꯃꯃꯤꯡ ꯃꯃꯥꯡ ꯊꯣꯡꯗ ꯀꯧꯔꯛꯂꯦ꯫ ꯅꯨꯃꯤꯗꯥꯡ ꯋꯥꯏꯔꯝꯒꯤ ꯃꯇꯝꯅꯤ꯫ ꯔꯥꯖꯦꯟ ꯑꯐꯤꯡ ꯑꯐꯥꯏ ꯑꯣꯏꯅ ꯇꯕꯤꯠ ꯇꯕꯤꯠ ꯆꯦꯜꯂꯛꯏ꯫ ꯊꯣꯡꯒꯥꯜ ꯇꯝꯅ ꯄ꯭ꯔꯞ ꯄ꯭ꯔꯞ ꯆꯦꯟꯁꯤꯜꯂꯛꯂꯤ꯫ ꯑꯗꯨꯒ ꯃꯍꯥꯛꯀꯤ ꯅꯨꯄꯤ ꯄꯤꯌꯥꯏꯅꯨꯁꯨ ꯆꯦꯡꯈꯩꯗꯨꯅ ꯑꯗꯨꯃꯛ ꯂꯩꯔꯝꯃꯤ꯫ "ꯍꯩ, ꯍꯩ, ꯃꯃꯥ! ꯁꯤ ꯃꯈꯥ ꯊꯪꯕꯒꯤ ꯈꯨꯔꯥ ꯇꯥ ꯆꯥꯎꯕꯗꯣ ꯂꯤꯟꯅ ꯆꯤꯛꯑꯦꯅ ꯇꯧꯍꯧꯏ꯫ ꯁꯦ, ꯑꯩ ꯑꯃꯨꯛꯇ ꯍꯪꯉꯨꯒꯦꯁꯦ꯫ ꯑꯩꯒꯤ ꯈꯨꯗꯩꯗꯣ ꯀꯗꯥꯏ? ꯁꯦ꯫" "ꯀꯩꯅꯣ ꯈꯨꯗꯩ ꯍꯥꯏꯔꯤꯕꯗꯨꯅ? ꯅꯠꯇꯦ, ꯀꯩꯗꯧꯕ ꯌꯥꯎꯔꯒꯦ?" "ꯍꯥꯏ, ꯑꯩꯒꯤ ꯐꯤꯕꯝ ꯃꯇꯥꯁꯤꯗꯕꯨ ꯃꯤꯒꯤ ꯂꯤꯟ ꯆꯤꯛꯄꯗꯣ ꯑꯩꯁꯨ ꯍꯪꯉꯨ ꯌꯥꯕ꯭ꯔꯣ? ꯍꯥ? ꯁꯦ, ꯈꯨꯗꯩꯗꯣ ꯑꯃ ꯁꯠ ꯄꯨꯊꯣꯔꯛꯎ꯫" "ꯀꯩꯅꯣ ꯃꯥꯅ ꯈꯨꯗꯩ ꯁꯦꯠꯂꯒ ꯆꯠꯀꯦ ꯍꯥꯏꯔꯤꯕꯁꯤꯕꯨ? ꯀꯌꯥꯝ ꯊꯤꯅ ꯃꯣꯠꯄꯁꯨ ꯅꯠꯇꯦ꯫ ꯍꯣꯏ, ꯍꯣꯏ, ꯍꯣꯏ꯫" ꯑꯁꯤ ꯍꯥꯏꯔꯒ ꯄꯤꯌꯥꯏꯅꯨꯁꯨ ꯏꯃꯨꯡ ꯇꯝꯅ ꯄ꯭ꯔꯞ ꯄ꯭ꯔꯞ ꯆꯪꯈ꯭ꯔꯦ꯫ ꯈꯨꯗꯩ ꯑꯍꯟꯕ ꯑꯃ, ꯄꯥꯛ ꯄꯥꯛꯅ ꯁꯦꯠꯅꯗꯕ ꯈꯨꯗꯩ ꯑꯃ ꯄꯨꯊꯣꯔꯛꯂꯦ꯫ "ꯁꯦ, ꯁꯦ, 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 ꯑꯩꯒꯤ ꯈꯣꯡꯒ꯭ꯔꯥꯎꯁꯦ ꯍꯥꯏꯐꯦꯠꯇꯪ ꯐꯧꯗꯣꯛꯀꯦꯔꯥ, ꯁꯨꯗꯣꯛꯀꯦꯔꯥ, ꯀꯔꯤꯒꯨꯝꯕ ꯑꯃ ꯇꯧꯔꯝꯃꯨ꯫ ꯑꯩ ꯍꯥꯏꯐꯦꯠꯇꯪ ꯍꯪꯉꯨꯒꯦ꯫ ꯃꯣꯠꯅ ꯆꯠꯄꯗꯣ ꯅꯨꯡꯉꯥꯏꯇꯦ ꯇꯧꯕꯅꯤ, ꯃꯤꯒꯤ ꯂꯤꯟꯅ ꯆꯤꯛꯏꯕ ꯃꯔꯛ ꯑꯗꯨꯗ꯫ ꯑꯩꯁꯨ, ꯌꯥꯔꯦꯁꯦ, ꯆꯠꯂꯒꯦ꯫ ꯅꯆꯥꯅꯨꯄꯥꯗꯤ?" "ꯈꯪꯗꯦ, ꯈꯪꯗꯦ꯫ ꯉꯁꯥꯏꯗꯒꯤ ꯆꯠꯈꯤꯕꯗꯒꯤ ꯍꯟꯖꯤꯜꯂꯛꯇ꯭ꯔꯤ꯫" "ꯃꯗꯨꯒꯤ ꯑꯉꯥꯡꯗꯣ ꯑꯃ ꯁꯥꯒꯠꯂꯛꯂꯕ ꯃꯇꯝꯅꯤꯅ ꯂꯤꯟ ꯀꯥꯡ ꯆꯤꯛꯄꯁꯤ, ꯂꯤꯟ ꯑꯁꯤꯁꯨ ꯃꯔꯥꯡ ꯀꯥꯏꯅ ꯍꯦꯛꯇ ꯊꯣꯛꯏꯗꯣ꯫ ꯐꯔꯦ, ꯐꯔꯦ, ꯑꯩ ꯉꯥꯏꯍꯥꯛꯇꯪ ꯆꯠꯂꯨꯒꯦ꯫" ꯑꯁꯤ ꯍꯥꯏꯔꯒ ꯑꯗꯨꯃꯛ ꯆꯠꯈ꯭ꯔꯦ ꯂꯤꯟ ꯆꯤꯛꯄ ꯆꯥꯎꯕꯒꯤ ꯃꯅꯥꯛ ꯇꯥꯅ꯫ ꯉꯥꯏꯍꯥꯛꯇꯪꯒꯤ ꯃꯇꯨꯡꯗ ꯔꯥꯖꯦꯟꯁꯨ ꯂꯥꯛꯂꯦ꯫ ꯔꯥꯖꯦꯟꯅ, "ꯃꯔꯥꯏꯕꯛ ꯐꯩꯗ꯫ ꯀꯩꯁꯨ ꯊꯣꯏꯗꯣꯛꯄꯕꯨꯗꯤ ꯇꯧꯍꯧꯗ꯭ꯔꯦ, ꯑꯗꯨꯕꯨ ꯈꯤꯇꯪꯗꯤ ꯃꯁꯥꯁꯤ ꯁꯣꯟ ꯁꯣꯟꯅꯗꯤ ꯂꯩꯔꯅꯤꯗꯣ꯫" ꯑꯁꯤ ꯍꯥꯏꯔꯒ ꯄ꯭ꯔꯞ ꯄ꯭ꯔꯞ ꯂꯥꯛꯂꯒ ꯃꯍꯥꯛꯀꯤ ꯅꯨꯄꯤ ꯄꯤꯌꯥꯏꯅꯨꯒꯤ ꯃꯅꯥꯛꯇ ꯂꯥꯛꯂꯦ꯫ ꯄꯤꯌꯥꯏꯅꯨꯁꯨ ꯆꯥꯛꯈꯨꯝꯗ ꯆꯪꯒꯦ ꯍꯥꯏꯗꯅ ꯇꯧꯕ ꯇꯥꯟꯖꯥꯅꯤ꯫ ꯅꯨꯃꯤꯠ ꯇꯥꯁꯤꯜꯂꯛꯂꯦ ꯍꯥꯏꯗꯅ ꯆꯥꯛ ꯃꯩ ꯊꯥꯒꯠꯄ ꯍꯧꯔꯝꯗꯥꯏꯒꯤ ꯃꯇꯝꯅꯤ꯫ ꯄꯤꯌꯥꯏꯅꯨꯅ, "ꯈꯔ ꯐꯥꯎꯔꯕ꯭ꯔꯣ ꯇꯥ ꯆꯥꯎꯕꯗꯣ?" "ꯐꯥꯎꯕꯗꯤ ꯐꯥꯎꯔꯦ ꯍꯥꯏꯕꯕꯨ ꯃꯁꯥꯗꯣ ꯈꯔ ꯁꯣꯟꯗꯝ ꯅꯥꯟꯗꯝꯅꯒꯗꯕ ꯃꯥꯜꯂꯤ꯫" "ꯑꯦ, ꯀꯔꯤꯅꯣ ꯍꯥꯏꯔꯤꯁꯤꯕꯣ?" "ꯂꯤꯟꯅ ꯆꯤꯛꯄꯁꯦ ꯃꯁꯥꯁꯤ ꯅꯣꯡ ꯅꯤꯅꯤ ꯍꯨꯝꯅꯤꯃꯨꯛꯇꯤ ꯀꯟꯈꯠꯂꯣ ꯍꯥꯏꯕ ꯌꯥꯗꯦ ꯍꯥꯏꯗꯅ ꯑꯍꯜ ꯂꯃꯟꯁꯤꯡꯅ ꯇꯥꯛꯄꯤ꯫ ꯑꯩꯁꯨ ꯑꯃꯨꯛꯐꯥꯎ ꯆꯤꯛꯇ꯭ꯔꯤꯕꯅꯤꯅ ꯃꯗꯨꯃꯗꯤ ꯈꯪꯗ꯭ꯔꯦ꯫ ꯑꯗꯣ ꯇꯥ ꯆꯥꯎꯕꯗꯣ ꯀꯃꯥꯏꯅ ꯇꯧ ꯐꯔꯤꯕꯅꯣ?" "ꯃꯣꯏ ꯃꯅꯥꯛ ꯅꯛꯄ ꯍꯣꯁꯄꯤꯇꯥꯜ ꯑꯃꯗ ꯄꯨꯈꯠꯂꯒ ꯌꯦꯡꯉꯕꯅꯤ꯫ PHCꯗ ꯄꯨꯈꯠꯂꯒ ꯌꯦꯡꯉꯤ, ꯀꯩꯁꯨ ꯊꯣꯏꯗꯣꯛꯄ ꯇꯧꯗ꯭ꯔꯤ꯫" "ꯑꯣ, ꯀꯩꯁꯨꯕꯨ ꯇꯧꯗ꯭ꯔꯒꯗꯤ ꯐꯔꯦꯗ꯫ ꯑꯁ, ꯑꯍꯜ ꯑꯗꯨ ꯌꯥꯝꯅ ꯐꯕꯅꯤ꯫ ꯃꯥ ꯃꯥꯡꯈꯤꯕꯗꯨ ꯌꯥꯝꯅ ꯄꯥꯝꯃꯨꯏ꯫" "ꯇꯥ ꯆꯥꯎꯕꯁꯤ ꯑꯩꯈꯣꯏꯅ ꯅꯍꯥꯟꯋꯥꯏ ꯄꯤꯛꯂꯤꯉꯩ ꯃꯇꯝꯗ ꯑꯩꯈꯣꯏꯒꯤ ꯂꯩꯀꯥꯏꯒꯤ ꯏꯌꯥꯝꯕꯅꯤ ꯍꯥꯏꯗꯅ ꯑꯩꯈꯣꯏꯁꯤ ꯀꯤꯅ ꯍꯪꯒꯣꯏꯅ ꯆꯠꯄ ꯏꯌꯥꯝꯕ ꯑꯃꯗꯤ ꯑꯣꯏꯅꯗꯤ ꯍꯧꯗꯤ ꯍꯧꯔꯛꯇꯦ꯫ ꯑꯗꯨꯕꯨ ꯕꯦꯕꯥꯔ ꯑꯃ ꯊꯝꯂꯒ ꯑꯗꯨꯃꯛ ꯂꯣꯏꯅꯔꯛꯄ ꯏꯌꯥꯝꯕꯅꯤ꯫ ꯌꯥꯝꯅꯁꯨ ꯐꯕ, ꯃꯤꯗꯁꯨ ꯀꯌꯥ ꯊꯣꯏꯅ ꯀꯥꯏꯗꯕ ꯏꯌꯥꯝꯕꯅꯤ꯫" "ꯐꯔꯦꯁꯦ, ꯀꯩꯁꯨ ꯊꯣꯏꯗꯣꯛꯄ ꯇꯧꯗ꯭ꯔꯤꯁꯦ ꯌꯥꯝꯅ ꯐꯔꯕꯅꯤ꯫" ꯑꯁꯤ ꯍꯥꯏꯔꯒ ꯃꯇꯩ ꯃꯅꯥꯎ ꯑꯅꯤꯃꯛ ꯋꯥꯔꯤ ꯋꯥꯇꯥꯏ ꯁꯥꯟꯅꯗꯨꯅ ꯂꯩꯔꯝꯃꯤ꯫ ꯉꯥꯏꯍꯥꯛꯇꯪꯒꯤ ꯃꯇꯨꯡꯗ ꯃꯆꯥꯅꯨꯄꯥ ꯔꯣꯖꯦꯟꯁꯨ ꯂꯥꯛꯂꯤ꯫ "ꯏꯃꯥ, ꯆꯥꯛ ꯂꯣꯏꯔꯕꯣ?" "ꯍꯥꯏ, ꯍꯦꯛ ꯂꯥꯛꯄꯒ ꯆꯥꯛ ꯍꯪꯉꯤꯁꯦ ꯀꯔꯤꯒꯤꯅꯣ? ꯆꯥꯛꯀ ꯂꯣꯏꯗ꯭ꯔꯤ ꯑꯃꯠꯇ꯫" "ꯑꯁ, ꯆꯥꯛ ꯂꯥꯝꯃ ꯀꯥꯟꯁꯤꯗ ꯏꯃꯥꯁꯤꯗꯤ꯫ ꯑꯥꯏ, ꯁꯤꯗ ꯂꯥꯎ꯫ ꯅꯄꯥꯒ ꯋꯥꯔꯤ ꯋꯥꯇꯥꯏ ꯁꯥꯟꯅꯕꯁꯤ ꯌꯥꯎꯔꯨ ꯂꯥꯎ꯫" "ꯍꯣꯏ, ꯏꯃꯥ꯫" ꯑꯁꯤ ꯍꯥꯏꯔꯒ ꯔꯣꯖꯦꯟꯁꯨ ꯏꯃꯨꯡ ꯇꯝꯅ ꯑꯗꯨꯃꯛ ꯆꯪꯂꯛꯏ꯫ "ꯏꯃꯥ, ꯀꯔꯤ ꯋꯥꯔꯤꯅꯣ ꯁꯥꯟꯅꯩ ꯍꯥꯏꯕꯨ?" "ꯃꯈꯥꯒꯤꯅꯦ, ꯅꯪꯒꯤ ꯅꯄꯜ ꯆꯥꯎꯕꯗꯣ ꯉꯁꯥꯏ ꯂꯤꯟ ꯆꯤꯛꯏ ꯍꯥꯏꯗꯅ ꯃꯔꯥꯡ ꯃꯔꯥꯡ ꯃꯌꯥꯝ ꯑꯃ ꯇꯧꯅꯩ꯫" "ꯑꯦ, ꯏꯄꯜ ꯆꯥꯎꯕꯕꯨ? ꯑꯦ, ꯀꯩ ꯂꯤꯟꯅ ꯆꯤꯛꯏꯕ ꯄꯥꯕ?" "ꯈꯪꯗꯦ꯫ ꯈꯔꯧꯅꯦꯁꯨ ꯍꯥꯏꯅꯩ꯫ ꯑꯗꯣ ꯂꯤꯟꯗꯨ ꯑꯣꯏꯔꯕꯗꯤ ꯈꯨꯗꯣꯡ ꯊꯤꯅꯤꯡꯉꯥꯏ ꯌꯥꯝꯅ ꯑꯣꯏꯒꯗꯕꯅꯤ, ꯑꯗꯨꯕꯨ ꯀꯩꯁꯨ ꯊꯣꯏꯗꯣꯛꯄꯗꯤ ꯇꯧꯍꯧꯗ꯭ꯔꯦ꯫" "ꯄꯥꯕ, ꯀꯔꯝꯕ ꯍꯣꯁꯄꯤꯇꯥꯜꯗ ꯄꯨꯈꯠꯂꯒ ꯌꯦꯡꯒꯦ?" "ꯑꯩꯈꯣꯏ ꯈꯨꯜꯒꯤ ꯂꯩꯔꯤꯕ PHCꯗ ꯑꯗꯨꯝ ꯄꯨꯈꯠꯂꯒ ꯌꯦꯡꯉꯦꯗ꯫ ꯀꯩꯁꯨ ꯊꯣꯏꯗꯣꯛꯄ ꯇꯧꯍꯧꯗ꯭ꯔꯦ꯫" "ꯑꯣ, ꯀꯩꯁꯨ ꯊꯣꯏꯗꯣꯛꯄ ꯇꯧꯕꯨ ꯇꯧꯗ꯭ꯔꯒꯗꯤ ꯐꯔꯅꯤꯗ꯫ ꯀꯩꯁꯨ ꯑꯀꯥꯏꯕ ꯑꯃꯠꯇ ꯇꯧꯗ꯭ꯔꯒꯗꯤ꯫ ꯑꯗꯣ ꯄꯥꯕ, ꯀꯃꯥꯏꯅ ꯆꯤꯛꯏꯅꯣ?" "ꯑꯩꯁꯨ ꯊꯣꯏꯗꯣꯛꯅ ꯈꯪꯗꯦ꯫ ꯂꯧꯕꯨꯛꯇꯒꯤ ꯀꯥꯔꯛꯄꯅꯤ꯫ ꯃꯤꯅ ꯅꯤꯡꯐꯨꯡ ꯅꯤꯡꯐꯨꯡ ꯉꯥꯡꯅꯕꯗ ꯇꯥ ꯆꯥꯎꯕꯁꯤ ꯑꯩꯒꯁꯨ ꯂꯨꯅ ꯇꯤꯟꯅꯔꯛꯄ ꯏꯌꯥꯝꯕ ꯑꯃ ꯑꯣꯏꯕꯅꯤꯅ ꯉꯥꯏꯍꯥꯛꯇꯪ ꯆꯠꯂꯒ ꯌꯦꯡꯉꯨꯒꯦ ꯍꯥꯏꯗꯅ ꯑꯩꯁꯤ ꯌꯦꯡꯕꯤꯔꯨꯕꯅꯤ꯫ ꯃꯈꯣꯏꯒꯤ ꯍꯤꯡꯈꯣꯜ ꯃꯅꯨꯡ ꯑꯗꯨꯗ ꯅꯥꯄꯤ ꯁꯤꯡꯅꯥꯡ ꯍꯥꯏꯗꯣꯛꯄꯗ ꯑꯣꯏꯔ ꯃꯥꯜꯂꯤ꯫ ꯃꯍꯥꯛꯁꯨ ꯍꯤꯡꯈꯣꯜ ꯃꯅꯨꯡ ꯑꯗꯨꯗ ꯁꯣꯛꯃꯜꯂꯤ ꯍꯥꯏꯗꯅ ꯍꯥꯏꯗꯣꯛ ꯍꯥꯏꯗꯣꯛꯇꯅ ꯆꯪꯂꯛꯄ ꯀꯥꯟ ꯑꯗꯨꯗ ꯀꯨꯜꯂꯒ ꯂꯩꯔꯝꯕ ꯖꯥꯠꯅꯤ ꯂꯤꯟ ꯑꯗꯣ꯫ ꯑꯗꯨꯗ ꯃꯍꯥꯛꯀꯤ ꯃꯈꯣꯡ ꯑꯗꯨꯅ ꯍꯦꯛ ꯆꯕꯤꯠ ꯂꯥꯎꯅ ꯅꯦꯠꯁꯤꯜꯂꯨꯔꯕ꯫ ꯂꯤꯟꯗꯨꯅ ꯍꯥꯏꯒꯠꯂꯒ ꯑꯗꯨꯝ ꯆꯤꯛꯂꯕ ꯖꯥꯠꯅꯤ꯫ ꯑꯗꯨꯗ ꯊꯣꯛꯂꯛꯑꯀꯥꯟꯗ ꯏꯗꯣ ꯈꯔ ꯈꯔ ꯊꯣꯛꯄꯗꯨꯗ ꯌꯥꯈꯨꯟ ꯑꯅꯤꯁꯨ ꯇꯥꯔꯝꯃꯤ ꯍꯥꯏ꯫ ꯂꯤꯟꯗꯣ ꯆꯤꯛꯄ ꯃꯇꯝꯗ ꯀꯌꯥ ꯊꯣꯏꯅꯗꯤ ꯅꯥꯕ ꯐꯥꯎꯈꯤꯗꯕ ꯃꯥꯜꯂꯤ꯫ ꯑꯗꯨꯗ ꯆꯤꯡꯅꯩ ꯍꯥꯏꯗꯅ ꯃꯁꯥꯗꯣ ꯈꯔ ꯈꯔ ꯄꯪꯊꯕ ꯍꯧꯔꯛꯂꯦ ꯍꯥꯏꯗꯅ ꯍꯣꯁꯄꯤꯇꯥꯜꯗ ꯈꯔ ꯊꯨꯅ ꯄꯨꯈꯠꯄꯅꯤ꯫ ꯀꯩꯁꯨ ꯊꯣꯏꯗꯣꯛꯄꯗꯤ ꯇꯧꯍꯧꯗ꯭ꯔꯦ꯫ ꯑꯁ ꯄꯥꯕ, ꯂꯤꯟꯅ ꯆꯤꯛꯄ ꯀꯥꯏꯁꯤ ꯁꯥꯊꯤꯈ꯭ꯔꯕ ꯖꯥꯠꯅꯤꯀꯣ꯫ ꯃꯤꯑꯣꯏꯕꯒꯤ ꯏ ꯑꯁꯤ ꯇꯞꯅ ꯇꯞꯅ ꯁꯨꯝ ꯁꯨꯝ ꯐꯝꯊꯔꯛꯀꯗꯧꯔꯤꯕꯅꯤ꯫ ꯑꯩꯈꯣꯏꯒꯤ ꯂꯤꯟ ꯑꯃꯒꯤ ꯃꯍꯨ ꯑꯃꯅꯅꯦ, ꯍꯥꯏꯕꯗꯤ ꯗ꯭ꯔꯣꯞ ꯑꯃꯅ, ꯑꯁꯨꯞꯅ ꯈꯛꯇꯪꯒꯤ ꯗ꯭ꯔꯣꯞ ꯑꯃꯅ ꯂꯤꯟ ꯑꯁꯤ ꯑꯩꯈꯣꯏꯒꯤ ꯃꯤꯑꯣꯏꯕꯒꯤ ꯍꯛꯆꯥꯡꯗ ꯆꯦꯜꯂꯤꯕ ꯏ ꯃꯌꯥꯝ ꯑꯁꯤ ꯂꯣꯏꯅ ꯍꯦꯛꯇ ꯄꯨꯡꯐꯝ ꯐꯝꯍꯜꯂꯒ ꯑꯩꯈꯣꯏꯁꯤ ꯇꯞꯅ ꯇꯞꯅ ꯍꯥꯠꯀꯗꯧꯔꯤꯕꯅꯤ꯫ ꯑꯣ, ꯑꯗꯨ ꯑꯣꯏꯕ ꯇꯥꯔꯦꯗꯅ꯫ ꯉꯁꯥꯏ ꯇꯥ ꯆꯥꯎꯕꯅ ꯏꯁꯥꯁꯤ ꯏꯄꯪ ꯄꯪꯊꯕ ꯍꯧꯔꯛꯑꯦꯅ ꯍꯥꯏꯈꯤꯕꯗꯨꯗꯤ? ꯍꯣꯏ ꯄꯥꯕ꯫ ꯂꯤꯟ ꯆꯤꯛꯄꯁꯤ ꯀꯥꯂꯦꯟ ꯊꯥꯒꯤ ꯃꯇꯝ ꯑꯣꯏꯕꯅꯤꯅ ꯂꯤꯟ ꯆꯤꯛꯄ, ꯂꯤꯟ ꯊꯣꯛꯄꯁꯤ ꯈꯔꯗꯤ ꯑꯗꯨꯃꯛ ꯃꯔꯥꯡ ꯀꯥꯏꯒꯗꯧꯔꯤꯕꯅꯤ꯫ ꯌꯥꯔꯦꯁꯦ꯫ ꯅꯪꯁꯨ ꯂꯧꯕꯨꯛ ꯂꯝꯍꯥꯡꯗ ꯀꯣꯏꯆꯠ ꯆꯠꯄꯗꯣ ꯈꯔ ꯂꯦꯞꯄꯣ ꯏꯕꯨꯡꯉꯣ, ꯀꯣ? ꯂꯧꯕꯨꯛ ꯂꯝꯍꯥꯡꯗ ꯆꯠꯂꯤꯕꯅꯤ, ꯑꯗꯒꯤ ꯅꯃꯥꯟꯅꯕꯁꯤꯡꯒ ꯆꯥꯗꯅ ꯊꯛꯇꯅ ꯇꯧꯔꯤꯕꯅꯤ ꯍꯥꯏꯗꯅ ꯇꯧꯔꯤꯕ ꯃꯌꯥꯝꯁꯤꯡ ꯑꯗꯨꯁꯨ ꯈꯔ ꯈꯔ ꯊꯥꯗꯣꯛꯄꯅꯗꯤ ꯐꯕꯅꯤ꯫ ꯄꯥꯕ, ꯀꯩꯁꯨ ꯊꯣꯏꯗꯣꯛꯄ ꯇꯧꯔꯣꯏꯗ꯫ ꯑꯩꯈꯣꯏꯅ ꯇꯧꯕꯗꯤ ꯃꯩ ꯍꯥꯟꯅ ꯊꯥꯗꯣꯛꯂꯒ ꯂꯣꯏꯅ ꯁꯦꯡꯗꯣꯛꯏ꯫ ꯌꯥꯔꯦ, ꯌꯥꯔꯦ꯫ ꯑꯁꯤ ꯍꯥꯏꯔꯒ ꯃꯈꯣꯏ ꯑꯍꯨꯝ ꯋꯥꯔꯤ ꯋꯥꯇꯥꯏ ꯁꯥꯟꯅꯗꯨꯅ ꯂꯩꯈꯤ꯫ ꯉꯥꯏꯍꯥꯛꯇꯪꯒꯤ ꯃꯇꯨꯡꯗ ꯃꯃꯥꯡ ꯊꯣꯡ ꯊꯪꯕ ꯁꯔꯨꯛ ꯑꯁꯤꯗ ꯅꯨꯄꯤ ꯑꯃꯒꯤ ꯈꯣꯟꯖꯦꯜꯗ, "ꯍꯥꯏ, ꯄꯤꯌꯥꯏꯅꯨ! ꯄꯤꯌꯥꯏꯅꯨ! ꯔꯥꯖꯦꯟ! ꯊꯣꯡꯁꯦ ꯑꯃꯨꯛꯇ ꯍꯥꯡꯉꯨꯁꯦ! ꯔꯥꯖꯦꯟ!" ꯀꯅꯥꯅꯣ ꯅꯨꯃꯤꯗꯥꯡꯒꯤ ꯃꯇꯝ ꯑꯁꯤꯗ? ꯑꯦ, ꯏꯟꯗꯣꯟ ꯀꯩꯅꯥꯍꯜ ꯅꯠꯇ꯭ꯔꯣ? ꯃꯥꯜꯂꯤ ꯈꯣꯟꯖꯦꯜꯁꯦ꯫ ꯆꯠꯂꯣ, ꯊꯣꯡꯗꯣ ꯑꯃꯨꯛꯇ ꯍꯥꯡꯉꯨꯁꯨ꯫ ꯏꯟꯗꯣꯟ, ꯂꯥꯛꯑꯦ, ꯂꯥꯛꯑꯦ꯫ ꯑꯁꯤ ꯍꯥꯏꯔꯒ ꯄꯤꯌꯥꯏꯅꯨꯅ ꯊꯣꯡꯗꯣ ꯍꯥꯡꯈ꯭ꯔꯦ꯫ ꯀꯩꯅꯥꯍꯜ ꯄ꯭ꯔꯞ ꯄ꯭ꯔꯞ ꯆꯪꯂꯛꯏ, ꯐꯝꯊꯔꯛꯏ, ꯑꯗꯨꯒ ꯑꯁꯨꯝ ꯍꯪꯂꯛꯏ, "ꯔꯥꯖꯦꯟ, ꯉꯁꯥꯏ ꯆꯥꯎꯕꯗꯣ ꯂꯤꯟ ꯆꯤꯛꯏ ꯍꯥꯏꯔꯤꯕꯗꯨ ꯀꯃꯥꯏ ꯀꯃꯥꯏ ꯇꯧꯔꯤꯕꯅꯣ?" "ꯏꯟꯗꯣꯟ, ꯀꯩꯁꯨ ꯊꯣꯏꯗꯣꯛꯄꯗꯤ ꯇꯧꯍꯧꯗ꯭ꯔꯦꯗ꯫ ꯑꯗꯨꯗ ꯃꯁꯥꯗꯣ ꯈꯤꯇꯪꯒ ꯊꯦꯡꯊꯔꯝꯂꯕꯗꯤ ꯁꯤꯕ ꯐꯥꯎꯕꯗ ꯌꯥꯔꯤꯕꯅꯤ꯫ ꯃꯁꯥꯗꯨ ꯏꯄꯪ ꯄꯪꯊꯔꯦ ꯍꯥꯏꯗꯅ ꯀꯩ ꯀꯩꯅꯣ ꯈꯔꯁꯨ ꯍꯥꯏꯔꯛꯄ ꯍꯧꯔꯛꯑꯕꯅꯤ꯫ ꯉꯜꯂꯤꯉꯩ ꯃꯇꯝ ꯑꯣꯏꯕꯅꯤꯅ ꯍꯣꯁꯄꯤꯇꯥꯜꯗ ꯈꯔ ꯊꯨꯅ ꯄꯨꯍꯧꯕꯗꯨꯅꯁꯨ ꯃꯁꯥꯗꯣ ꯀꯩꯁꯨ ꯇꯧꯍꯧꯗ꯭ꯔꯤꯕꯅꯤ꯫ ꯃꯗꯨꯗꯒꯤ ꯈꯖꯤꯛ ꯈꯔ ꯊꯦꯡꯊꯔꯨꯔꯕꯗꯤ ꯐꯔꯛ ꯑꯣꯟꯊꯣꯛꯅ ꯇꯥꯒꯗꯧꯔꯤꯕꯅꯤ꯫ ꯑꯣ, ꯃꯁꯥꯗꯣ ꯀꯩꯁꯨ ꯊꯣꯏꯗꯣꯛꯄ ꯇꯧꯕꯨ ꯇꯧꯗ꯭ꯔꯒꯗꯤ ꯐꯔꯦꯗ꯫ ꯋꯥꯁꯨ ꯋꯥꯖꯔꯛꯂꯕꯅꯤ ꯆꯥꯎꯕꯁꯤ꯫ ꯍꯣꯏ ꯏꯟꯗꯣꯟ꯫ ꯑꯁꯤ ꯍꯥꯏꯔꯒ ꯋꯥꯔꯤ ꯋꯥꯇꯥꯏ ꯉꯥꯏꯍꯥꯛꯇꯪ ꯑꯣꯏꯔꯕꯁꯨ ꯁꯥꯟꯅꯔꯝꯃꯤ꯫ ꯆꯠꯂꯝꯗꯥꯏꯒꯤ ꯃꯇꯝ ꯑꯗꯨꯗ ꯀꯥꯏꯅꯥꯍꯜꯅ ꯕꯤꯔꯤ ꯑꯃ ꯄꯨꯊꯣꯔꯛꯂꯤ꯫ ꯑꯗꯨꯒ ꯃꯈꯣꯏꯒꯤ ꯏꯃꯨꯡꯗ ꯑꯁꯨꯝꯅ ꯍꯥꯏꯔꯛꯏ, "ꯁꯦ, ꯅꯈꯣꯏꯒꯤ ꯐꯨꯡꯒꯥ ꯂꯩꯔꯨꯗ ꯍꯧꯒꯠꯂꯤꯕ ꯃꯩ ꯑꯁꯤ, ꯁꯤꯗꯒꯤ ꯕꯤꯔꯤꯁꯦ ꯍꯥꯏꯐꯦꯠꯇꯪ ꯆꯝꯒꯦꯀꯣ꯫" ꯔꯥꯖꯦꯟꯁꯨ ꯆꯝꯒꯅꯨ ꯍꯥꯏꯕ ꯉꯝꯗ꯭ꯔꯦ, ꯄꯤꯌꯥꯏꯅꯨꯁꯨ ꯆꯝꯒꯅꯨ ꯍꯥꯏꯕ ꯉꯝꯗ꯭ꯔꯦ꯫ ꯇꯨꯃꯤꯟꯅ ꯑꯗꯨꯃꯛ ꯂꯩ꯫ ꯑꯁꯨꯝꯅ ꯆꯨꯔꯨꯞ ꯑꯗꯨ ꯆꯝꯂꯕ ꯃꯇꯨꯡꯗ ꯀꯥꯏꯅꯥꯍꯜ ꯑꯗꯨꯃꯛ ꯆꯠꯈ꯭ꯔꯦ꯫ ꯀꯥꯏꯅꯥꯍꯜ ꯍꯦꯛ ꯊꯣꯛꯈꯤꯕ ꯃꯇꯝ ꯑꯗꯨꯗ ꯔꯥꯖꯦꯟꯅ, "ꯀꯩꯅꯣ ꯏꯟꯗꯣꯟ ꯀꯥꯏꯅꯥꯍꯜꯅ ꯈꯜꯂꯤꯕꯁꯤ? ꯃꯤꯒꯤ ꯐꯨꯡꯒꯥꯗ ꯂꯩꯔꯤꯕ, ꯁꯤꯒꯤ ꯐꯨꯡꯒꯥꯗ ꯍꯧꯒꯠꯂꯤꯕ ꯃꯩ ꯑꯁꯤꯕꯨ ꯆꯝꯒꯦ ꯍꯥꯏꯗꯅ ꯆꯝꯃ ꯆꯠꯈ꯭ꯔꯦ꯫ ꯑꯦ, ꯑꯗꯨ ꯑꯣꯏꯔꯒꯅ ꯉꯁꯥꯏꯅ ꯍꯥꯏꯕ ꯌꯥꯗꯕ꯭ꯔꯣ? ꯀꯔꯤ ꯃꯔꯝꯒꯤꯗꯃꯛꯇ ꯏꯟꯗꯣꯟꯅ ꯐꯨꯡꯒꯥꯗꯒꯤ ꯃꯩ ꯆꯝꯒꯗꯧꯔꯤꯕꯅꯣ ꯍꯥꯏꯗꯅ ꯍꯥꯏꯐꯦꯠꯇꯪ ꯍꯪꯕ ꯌꯥꯗꯕ꯭ꯔꯣ? ꯑꯍꯜꯅꯤꯅ ꯋꯥꯀꯣꯠ ꯊꯀꯣꯠ ꯀꯜꯂꯛꯀꯗ꯭ꯔꯥꯅ ꯑꯩꯁꯦ ꯀꯔꯤꯒꯨꯝꯕ ꯑꯃꯠꯇ ꯍꯪꯖꯗ꯭ꯔꯕꯅꯤ꯫ ꯃꯃꯥꯡ ꯊꯛꯀꯤ ꯃꯇꯝꯗꯁꯨ ꯈꯔ ꯈꯔ ꯈꯠꯅꯈꯤꯕꯗ, ꯅꯣꯡꯃ ꯑꯃꯗꯤ ꯃꯄꯨꯡ ꯐꯥꯅ ꯍꯦꯛꯇ ꯈꯠꯅꯈꯤꯕꯗ ꯐꯅ ꯀꯨꯏꯅ ꯃꯇꯝ ꯁꯥꯡꯅ ꯀꯧꯅꯗꯦ꯫ ꯑꯗꯨꯒꯤ ꯑꯩꯁꯦ ꯇꯟꯗꯅ ꯆꯝꯖꯔꯁꯅꯨꯅ ꯑꯗꯨꯝ ꯂꯩꯔꯕꯅꯤ꯫ ꯃꯥꯅ ꯆꯝ ꯆꯝꯗꯅ ꯆꯠꯂꯤꯕꯁꯤ ꯐꯅ ꯌꯥꯝꯅꯗꯤ ꯌꯥꯝꯂꯦ꯫ ꯃꯁꯤꯒꯤ ꯑꯍꯜ ꯑꯁꯤ ꯀꯔꯤ ꯋꯥꯈꯜꯅꯣ ꯃꯥꯅ ꯈꯜꯂꯤꯕꯁꯤ? ꯌꯥꯔꯦꯁꯤ, ꯍꯌꯦꯡꯃꯨꯛ ꯆꯝꯕꯗꯅ ꯑꯃꯨꯛ ꯐꯖꯅ ꯍꯪꯉꯁꯤ꯫" ꯑꯁꯤ ꯍꯥꯏꯔꯒ ꯃꯇꯩ ꯃꯅꯥꯎ ꯑꯅꯤꯗꯨ ꯑꯗꯨꯝ ꯂꯩꯔꯝꯃꯤ꯫ ꯑꯁꯨꯝꯅ ꯃꯇꯝ ꯈꯔꯒꯤ ꯃꯇꯨꯡꯗꯁꯨ ꯀꯩꯅꯥꯍꯜ ꯄꯤꯌꯥꯏꯅꯨꯒꯤ ꯏꯃꯨꯡꯗ ꯂꯥꯛꯂꯕ ꯃꯇꯨꯡꯗ ꯆꯨꯔꯨꯞ ꯆꯝꯕꯁꯦ ꯑꯗꯨꯃꯛ ꯇꯧꯏ꯫ ꯑꯗꯨꯕꯨ ꯃꯇꯝ ꯑꯁꯦ ꯈꯔ ꯈꯔ ꯆꯠꯈꯤꯕꯅ ꯅꯤꯡꯊꯝꯊꯥꯒꯤ ꯃꯇꯝ ꯌꯧꯔꯛꯂꯦ꯫ ꯔꯥꯖꯦꯟꯁꯨ ꯐꯨꯡꯒꯥ ꯂꯩꯔꯨ ꯑꯁꯤꯗ ꯃꯩ ꯍꯧꯒꯠꯇꯨꯅ ꯃꯩ ꯇꯤꯛꯇꯨꯅ ꯋꯥꯔꯤ ꯋꯥꯇꯥꯏ ꯁꯥꯟꯅ ꯁꯥꯟꯅꯗꯅ ꯂꯩꯔꯤꯉꯩ ꯃꯇꯝ ꯑꯗꯨꯗ ꯀꯩꯅꯥꯍꯜ ꯄ꯭ꯔꯞ ꯄ꯭ꯔꯞ ꯂꯥꯛꯂꯒ ꯃꯩ ꯆꯝꯒꯦ ꯍꯥꯏꯗꯅ ꯑꯗꯨꯝ ꯆꯝꯃꯤ꯫ ꯑꯗꯨꯕꯨ ꯅꯨꯃꯤꯠꯁꯤꯃꯗꯤ ꯀꯩꯅꯥꯍꯜꯁꯨ ꯕꯤꯔꯤ ꯃꯇꯦꯛ ꯑꯗꯨ ꯑꯗꯨꯃꯛ ꯊꯛꯇꯨꯅ ꯂꯩ꯫ ꯀꯩꯅꯥꯍꯜꯒꯤ ꯃꯇꯧ ꯑꯗꯨꯗ ꯔꯥꯖꯦꯟꯁꯦ ꯈꯣꯏꯗꯧꯗꯤ ꯌꯥꯝꯅ ꯁꯥꯎꯒꯠꯂꯤ꯫ ꯔꯥꯖꯦꯟ ꯑꯁꯨꯝꯅ ꯍꯪꯂꯛꯏ, "ꯏꯃꯥꯗꯣꯟ, ꯏꯃꯥꯗꯣꯟꯅ ꯆꯨꯔꯨꯞ ꯑꯁꯤ ꯆꯝꯃ ꯆꯝꯃꯒ ꯃꯩꯁꯦ ꯑꯩꯈꯣꯏꯗ ꯍꯦꯛ ꯆꯝꯃꯒ ꯑꯗꯨꯝ ꯄꯨꯊꯣꯛꯏꯕꯁꯤ ꯀꯗꯥꯏ ꯇꯥꯅ ꯄꯨꯊꯣꯛꯏꯕꯅꯣ? ꯇꯁꯦꯡꯅ ꯍꯥꯏꯔꯒꯗꯤ ꯐꯨꯡꯒꯥ ꯂꯥꯏꯔꯨꯗ ꯍꯧꯒꯠꯂꯤꯕ ꯃꯩ ꯑꯁꯤ ꯌꯨꯝꯒꯤ ꯃꯤ ꯅꯠꯇꯕ ꯑꯇꯣꯞꯄ ꯃꯤꯅ ꯃꯩ ꯑꯁꯤ ꯍꯧꯗꯣꯛꯂꯒ ꯄꯨꯊꯣꯛꯄ ꯐꯠꯇꯕꯅꯤ꯫ ꯍꯥꯏꯕꯗꯤ, ꯁꯤꯗ ꯍꯧꯒꯠꯂꯤꯕ ꯃꯩ ꯑꯁꯤ ꯅꯠꯇ꯭ꯔꯒꯅ ꯀꯔꯤꯒꯨꯝꯕ ꯄꯣꯠꯁꯛ ꯑꯃꯗ ꯃꯩ ꯑꯁꯤ ꯆꯝꯂꯒ ꯄꯨꯕꯁꯤ ꯐꯠꯇꯤ ꯐꯠꯇꯕꯅꯤ꯫" "ꯍꯦꯔꯥ, ꯔꯥꯖꯦꯟ, ꯃꯤꯅ ꯉꯥꯡꯅꯕꯗꯣ ꯄꯨꯡꯊꯥ ꯊꯥꯖꯔꯨꯅꯨ꯫ ꯀꯩꯁꯨ ꯊꯣꯏꯗꯣꯛꯄ ꯇꯧꯔꯣꯏꯗ꯫" "ꯏꯟꯗꯣꯟ, ꯀꯩꯁꯨ ꯊꯣꯏꯗꯣꯛꯄ ꯇꯧꯔꯣꯏ ꯍꯥꯏꯕ ꯌꯥꯕ ꯅꯠꯇꯦ꯫ ꯃꯁꯤꯗꯤ ꯂꯥꯏꯒꯤ ꯇꯤꯟꯒꯤ ꯑꯣꯏꯕ ꯑꯩꯈꯣꯏꯒꯤ ꯏꯃꯨꯡ ꯃꯅꯨꯡꯒꯤ ꯊꯕꯛꯅꯤ꯫ ꯏꯟꯗꯣꯟꯒꯤ ꯏꯃꯨꯡꯗ ꯑꯩꯅ ꯇꯧꯔꯦ ꯍꯥꯏꯅ ꯈꯜꯂꯁꯤ, ꯏꯟꯗꯣꯟ ꯌꯥꯒꯗ꯭ꯔꯅꯦ?" ꯑꯁꯤ ꯍꯥꯏꯔꯨꯕ ꯃꯇꯝ ꯑꯗꯨꯗ ꯀꯥꯏꯅꯍꯜ ꯕ꯭ꯔꯪ ꯂꯥꯎꯅ ꯍꯦꯛꯇ ꯁꯥꯎꯒꯠꯂꯛꯏ꯫ "ꯍꯦꯔꯥ ꯔꯥꯖꯦꯟ, ꯆꯨꯔꯨꯞ ꯃꯆꯥꯁꯤꯈꯛ ꯆꯝꯕꯒꯤꯗꯃꯛꯇ ꯅꯪꯅ ꯑꯗꯨꯛ ꯌꯥꯝꯅ ꯉꯥꯡꯉꯤꯗꯣ ꯀꯔꯤꯒꯤꯅꯣ?" "ꯏꯟꯗꯣꯟ, ꯁꯥꯎꯒꯠꯈꯤꯅꯨ꯫ ꯋꯥ ꯇꯞꯅ ꯑꯗꯨꯝ ꯉꯥꯡꯅꯁꯤ꯫ ꯋꯥ ꯌꯥꯝꯅ ꯂꯤꯡꯈꯠꯅꯕꯁꯤ ꯀꯔꯤꯒꯨꯝꯕ ꯑꯃꯠꯇ ꯀꯥꯟꯅꯔꯣꯏ꯫ ꯑꯩꯅ ꯍꯥꯏꯖꯕꯗꯤ, ꯁꯤꯗꯩꯁꯤꯗ ꯃꯩ ꯆꯝꯈꯠꯄꯁꯤ ꯐꯠꯇꯦ ꯍꯥꯏꯖꯕꯅꯤ, ꯂꯥꯏꯒꯤ ꯇꯤꯟꯒꯤ ꯑꯣꯏꯕ꯫ ꯏꯟꯗꯣꯟꯅ ꯁꯤꯗꯩꯁꯤꯗ ꯃꯩ ꯆꯝꯈꯠꯂꯛꯂꯕꯅꯤꯅ, ꯌꯦꯡꯉꯨ, ꯃꯩ ꯆꯝꯈꯠꯂꯒ ꯑꯗꯨꯝ ꯄꯨꯊꯣꯛꯈ꯭ꯔꯅꯤ꯫ ꯄꯨꯊꯣꯛꯈ꯭ꯔꯕꯅꯤꯅ ꯑꯩꯈꯣꯏꯒꯤ ꯏꯃꯨꯡ ꯃꯅꯨꯡ ꯑꯁꯤꯗ ꯀꯔꯤ ꯀꯔꯤ ꯊꯣꯛꯂꯛꯀꯗꯕꯅꯣ ꯍꯥꯏꯕꯁꯨ ꯒ꯭ꯌꯥꯟ ꯃꯦꯟ ꯇꯥꯕ ꯖꯥꯠ ꯅꯠꯇꯦ꯫ ꯐꯨꯡꯒꯥ ꯂꯥꯏꯔꯨ ꯃꯩ ꯍꯧꯒꯠꯂꯤꯕꯁꯤ ꯏꯃꯣꯏꯅꯨꯒꯤ ꯃꯩ ꯍꯧꯒꯠꯂꯤꯕꯅꯤ꯫ ꯏꯃꯣꯏꯅꯨꯒꯤ ꯋꯥꯔꯤꯗꯁꯨ ꯐꯨꯡꯒꯥ ꯂꯥꯏꯔꯨꯗꯒꯤ ꯃꯩ ꯂꯧꯍꯟꯒꯅꯨ꯫ ꯀꯔꯤꯒꯨꯝꯕ ꯃꯩ ꯂꯧꯔꯒ ꯍꯦꯛ ꯆꯠꯈ꯭ꯔꯕꯗꯤ ꯑꯩ ꯊꯥꯡꯈ꯭ꯔꯦ ꯍꯥꯏꯗꯅ ꯈꯜꯂꯨ ꯍꯥꯏꯗꯅ ꯏꯕꯦꯟ ꯏꯃꯣꯏꯅꯨꯒꯤ ꯂꯤꯂꯥꯗꯁꯨ ꯌꯥꯎꯔꯤꯕꯗꯨꯅꯤ꯫" "ꯔꯥꯖꯦꯟ, ꯅꯪꯒꯤ ꯋꯥꯗꯣ ꯇꯥꯕ ꯌꯥꯗ꯭ꯔꯦ ꯀꯣ꯫ ꯑꯩꯅ ꯆꯨꯔꯨꯞ ꯃꯆꯥꯁꯤꯈꯛ ꯆꯝꯃꯨꯕꯒꯤꯗꯃꯛꯇ ꯅꯪꯅ ꯑꯗꯨꯛ ꯌꯥꯝꯅ ꯁꯥꯎꯔꯤꯕꯗꯣ ꯀꯔꯤꯒꯤꯅꯣ?" "ꯏꯟꯗꯣꯟ, ꯏꯟꯗꯣꯟꯒꯤ ꯋꯥꯈꯜ ꯑꯗꯣ ꯀꯗꯣꯝꯗꯅꯣꯃ ꯆꯠꯈ꯭ꯔꯦ꯫ ꯑꯩꯅ ꯍꯥꯏꯖꯕꯗꯤ ꯁꯤꯒꯤ ꯆꯨꯔꯨꯞ ꯑꯁꯤ ꯆꯝꯃꯦ ꯍꯥꯏꯕꯒꯤ ꯁꯥꯎꯕ ꯅꯠꯇꯦ꯫ ꯆꯨꯔꯨꯞꯇꯨ ꯆꯝꯃꯒ ꯄꯨꯊꯣꯛꯈꯤꯕꯗꯣ ꯃꯗꯨ ꯁꯥꯎꯕꯅꯤ꯫ ꯍꯥꯏ, ꯑꯩ ꯉꯁꯤꯒꯤ ꯅꯨꯃꯤꯠ ꯑꯁꯦ ꯆꯨꯔꯨꯞ ꯑꯁꯤ ꯆꯝꯃꯒ ꯁꯤꯗ ꯁꯨꯝ ꯊꯛꯏꯕꯁꯤꯅꯤ꯫ ꯅꯍꯥꯟ ꯃꯈꯩꯗꯤ ꯀꯔꯤꯒꯨꯝꯕ ꯄꯨꯊꯣꯛꯄ ꯑꯃꯠꯇꯁꯨ ꯌꯥꯎꯈꯤꯗꯦ꯫" ꯇꯁꯦꯡꯅ ꯍꯥꯏꯔꯕꯗ ꯀꯩꯅꯍꯜ ꯊꯣꯛ ꯊꯣꯛ ꯑꯣꯜꯂꯒ ꯋꯥ ꯑꯁꯤ ꯉꯥꯡꯕ ꯍꯧꯔꯛꯂꯦ, ꯃꯥꯅ ꯉꯝꯅꯕ ꯍꯥꯏꯗꯅ꯫ ꯔꯥꯖꯦꯟꯁꯨ ꯐꯪꯅꯕ ꯇꯥꯟꯅꯔꯛꯂꯦ꯫ "ꯑꯦꯔꯥ ꯏꯟꯗꯣꯟ, ꯑꯗꯨꯗꯤ ꯍꯥꯏꯅꯨꯗ꯫ ꯐꯅꯗꯤ ꯃꯁꯤꯡ ꯌꯥꯝꯂꯛꯂꯕꯅꯤ ꯏꯟꯗꯣꯟꯅ ꯆꯨꯔꯨꯞ ꯑꯁꯤ ꯆꯝꯃ ꯆꯝꯃꯒ ꯌꯨꯝ ꯇꯝꯅ ꯑꯗꯨꯝ ꯄꯨꯊꯣꯛ ꯄꯨꯊꯣꯛꯇꯅ ꯑꯗꯨꯃꯛ ꯆꯠꯈꯤꯕꯁꯤ꯫ ꯐꯅꯗꯤ ꯃꯁꯤꯡ ꯌꯥꯝꯂꯛꯏ, ꯑꯍꯜꯁꯨ ꯑꯣꯏꯔꯦ꯫ ꯈꯔ ꯈꯔ ꯚꯥꯞ ꯇꯥꯅꯕꯅꯗꯤ ꯐꯕꯅꯤ ꯏꯟꯗꯣꯟ꯫ ꯏꯟꯗꯣꯟꯅ ꯑꯁꯨꯝꯅ ꯇꯧꯔꯤꯕꯁꯤ ꯑꯩꯈꯣꯏꯁꯨ ꯀꯌꯥ ꯊꯣꯏꯅ ꯅꯨꯡꯉꯥꯏꯖꯗꯦ꯫ ꯋꯥꯁꯨ ꯇꯞꯅ ꯏꯪ ꯏꯪꯅ ꯑꯗꯨꯃꯛ ꯉꯥꯡꯅꯁꯤ꯫" "ꯔꯥꯖꯦꯟ, ꯋꯥ ꯇꯞꯅ ꯏꯪꯅ ꯉꯥꯡꯅꯕ ꯁꯨꯡꯌꯥ ꯌꯥꯔꯣꯏ꯫ ꯅꯪꯅ ꯇꯧꯔꯤꯕ ꯊꯕꯛ ꯑꯁꯤꯗꯤ ꯑꯩ ꯏꯀꯥꯏꯕ ꯄꯤꯕꯅꯤ꯫ ꯅꯈꯣꯏꯒꯤ ꯏꯃꯨꯡ ꯑꯁꯤꯗ ꯆꯪꯂꯛꯀꯅꯨ ꯍꯥꯏꯗꯅ ꯑꯩꯕꯨ ꯏꯀꯥꯏꯕ ꯄꯤꯕꯅꯤ꯫" "ꯏꯟꯗꯣꯟ, ꯏꯀꯥꯏꯕ ꯄꯤꯕ ꯄꯤꯗꯕ ꯑꯗꯨꯒꯤ ꯋꯥ ꯇꯣꯛꯈ꯭ꯔꯣ꯫ ꯑꯩꯅ ꯍꯥꯏꯖꯕꯗꯤ ꯅꯤꯌꯣꯝꯗꯣ ꯀꯥꯏꯗꯅ ꯑꯗꯨꯃꯛ ꯇꯧꯕꯤꯌꯨ ꯍꯥꯏꯖꯕꯅꯤ꯫" ꯑꯁꯤ ꯍꯥꯏꯔꯒ ꯋꯥ ꯃꯌꯥꯝ ꯑꯃ ꯀꯟꯅ ꯀꯟꯅ ꯉꯥꯡꯅꯔꯛꯂꯦ꯫ ꯉꯥꯏꯍꯥꯛꯇꯪꯒꯤ ꯃꯇꯨꯡꯗ ꯀꯩꯅꯥꯍꯜꯒꯤ ꯅꯨꯄꯥ ꯁꯥꯇ꯭ꯔꯁꯤꯡꯁꯨ ꯂꯥꯛꯂꯦ꯫ ꯁꯥꯇ꯭ꯔꯁꯤꯡꯅ ꯏꯇꯞ ꯇꯞꯅ ꯑꯁꯨꯝꯅ ꯍꯪꯂꯛꯏ, "ꯏꯆꯥ ꯁꯥ, ꯀꯩꯗꯧꯅꯔꯒꯦ? ꯍꯥ? ꯅꯈꯣꯏꯅ ꯉꯁꯥꯏꯗꯒꯤ ꯅꯟꯗꯣꯟꯒ ꯋꯥ ꯀꯟꯅ ꯀꯟꯅ ꯉꯥꯡꯅꯔꯤꯕꯁꯤ?" ꯑꯁꯤ ꯍꯥꯏꯔꯒ ꯉꯁꯥꯏꯗꯒꯤ ꯊꯣꯛꯏꯕ ꯋꯥꯔꯤ ꯃꯌꯥꯝꯁꯤꯡ ꯑꯗꯨ ꯂꯣꯏꯅ ꯇꯝꯂꯤ꯫ ꯁꯥꯇ꯭ꯔꯁꯤꯡꯅ, "ꯂꯥꯛꯑꯣ, ꯂꯥꯛꯑꯣ, ꯌꯥꯔꯦ, ꯌꯥꯔꯦ꯫ ꯏꯆꯥ ꯁꯥ, ꯅꯨꯃꯤꯗꯥꯡꯒꯤ ꯃꯇꯝꯅꯤ꯫ ꯅꯟꯗꯣꯟꯁꯦ ꯃꯥꯟꯅꯔꯨꯅꯨ꯫ ꯍꯥꯏ, ꯅꯪꯁꯨ ꯂꯥꯛꯑꯣ꯫ ꯂꯥꯛꯑꯣ, ꯂꯥꯛꯑꯣ, ꯂꯥꯛꯑꯣ꯫ ꯅꯨꯃꯤꯗꯥꯡꯒꯤ ꯃꯇꯝꯅꯤ꯫ ꯈꯠꯅ ꯆꯩꯅꯕꯁꯦ ꯑꯩꯗꯤ ꯄꯥꯝꯗꯦ꯫ ꯂꯥꯛꯑꯣ, ꯂꯥꯛꯑꯣ꯫ ꯀꯩꯁꯨ ꯂꯩꯇꯕ ꯃꯔꯝꯗꯒꯤ ꯈꯠꯅ ꯆꯩꯅꯕꯗꯨ ꯅꯨꯡꯉꯥꯏꯇꯦ꯫" ꯑꯁꯤ ꯍꯥꯏꯔꯒ ꯁꯥꯇ꯭ꯔꯁꯤꯡꯅ ꯃꯍꯥꯛꯀꯤ ꯅꯨꯄꯤ ꯀꯩꯅꯥꯍꯜ ꯑꯗꯨ ꯄꯨꯗꯨꯅ ꯑꯗꯨꯃꯛ ꯆꯠꯈ꯭ꯔꯦ꯫ ꯀꯩꯅꯥꯍꯜꯅ ꯆꯠꯂꯝꯗꯥꯏꯒꯤ ꯃꯇꯝꯗ ꯃꯃꯤꯠ ꯈꯥꯅ ꯌꯦꯡꯂꯒ, ꯔꯥꯖꯦꯟꯗ ꯅꯪ ꯈꯪꯒꯅꯤ ꯍꯥꯏꯕꯒꯤ ꯃꯇꯥꯒꯨꯝꯅ ꯃꯃꯤꯠ ꯈꯥꯅ ꯍꯦꯛꯇ ꯌꯦꯡꯂꯝꯃꯤ꯫ ꯔꯥꯖꯦꯟꯅ, "ꯁꯤ, ꯇꯧꯔꯤꯁꯤ ꯌꯦꯡꯉꯨ꯫ ꯐꯅꯁꯨ ꯑꯍꯜ ꯑꯣꯏꯔꯦ꯫ ꯉꯥꯡꯉꯤꯕ ꯁꯩꯕ ꯃꯌꯥꯝ ꯑꯁꯤ ꯈꯖꯤꯛꯇ ꯑꯣꯏꯔꯕꯁꯨ ꯚꯥꯞ ꯇꯥꯕ ꯌꯥꯏ ꯍꯥꯏꯕ ꯋꯥꯅꯤ꯫ ꯌꯨꯝꯊꯪꯅꯕꯅꯦ ꯍꯥꯏꯕꯗ ꯀꯌꯥ ꯊꯣꯏꯅ ꯅꯨꯡꯉꯥꯏꯕ ꯑꯣꯏꯔꯣꯏꯗ꯭ꯔꯤ꯫ ꯑꯣꯟꯊꯣꯛꯅꯁꯨ ꯇꯟꯕꯨ ꯇꯟꯈ꯭ꯔꯦꯗ꯫" ꯑꯁꯤ ꯍꯥꯏꯔꯒ ꯔꯥꯖꯦꯟꯁꯨ ꯃꯆꯤꯜꯗ ꯃꯨꯔꯨꯝ ꯃꯨꯔꯨꯝ ꯁꯣꯜꯂꯤ꯫ ꯃꯥꯒꯤ ꯅꯨꯄꯤ ꯄꯤꯌꯥꯏꯅꯨꯅ, "ꯑꯁ, ꯌꯥꯔꯦꯁꯤ, ꯈꯔ ꯉꯥꯡꯉꯗꯤ ꯌꯥꯔꯦ, ꯀꯩꯗꯧꯕꯒꯦ?" "ꯍꯥꯏ, ꯈꯔ ꯉꯥꯡꯉꯗꯤ ꯌꯥꯕ ꯅꯠꯇꯦ꯫ ꯚꯥꯞ ꯇꯥꯗꯕ ꯑꯍꯜ ꯑꯁꯤꯗꯤ ꯚꯥꯞ ꯇꯥꯅꯕ ꯉꯥꯡꯕ ꯇꯥꯕꯅꯤ꯫ ꯑꯗꯨꯕꯨ ꯐꯅ ꯚꯥꯞ ꯇꯥꯅꯕ ꯉꯥꯡꯂꯕꯁꯨ ꯚꯥꯞ ꯇꯥꯎ ꯏꯌꯥ ꯌꯥꯗꯕꯁꯤꯗ, ꯑꯩꯗꯤ ꯑꯣꯟꯊꯣꯛꯅ ꯇꯜꯂꯤꯗ꯫ ꯌꯨꯝꯂꯣꯟ ꯀꯥꯏꯔꯣꯟꯅꯕ ꯌꯨꯝꯊꯪꯅꯕꯅꯦ ꯍꯥꯏꯕꯗ ꯑꯣꯟꯊꯣꯛꯅ ꯂꯦꯝꯃꯛꯑꯣꯏꯗ꯭ꯔꯤ꯫ ꯇꯟꯁꯨ ꯑꯣꯟꯊꯣꯛꯅ ꯇꯟꯈ꯭ꯔꯦꯗ꯫" ꯑꯁꯤ ꯍꯥꯏꯔꯒ ꯃꯈꯣꯏ ꯑꯅꯤꯁꯤ ꯇꯨꯃꯤꯟꯅ ꯑꯗꯨꯃꯛ ꯂꯩꯔꯝꯃꯤ꯫ ꯌꯥꯝ ꯀꯟꯅ ꯈꯠꯅꯕꯃꯛꯇꯤ ꯑꯣꯏꯈꯤꯗ꯭ꯔꯤ ꯁꯥꯇ꯭ꯔꯁꯤꯡ ꯂꯥꯛꯈꯤꯕ ꯃꯔꯝꯅ, ꯑꯗꯨꯕꯨ ꯎꯪꯈꯠꯅꯕꯗꯨꯗꯤ ꯑꯗꯨꯃꯛ ꯂꯩꯔꯤ꯫ ꯉꯥꯏꯍꯥꯛꯇꯪ ꯂꯩꯔꯕ ꯃꯇꯨꯡꯗ ꯔꯣꯖꯦꯟꯁꯨ ꯂꯥꯛꯂꯦ꯫ ꯔꯣꯖꯦꯟꯅ, "ꯏꯃꯥ, ꯀꯩꯗꯧꯕ ꯌꯥꯎꯔꯒꯦ? ꯄꯥꯕꯒ ꯏꯃꯥꯒ ꯇꯨꯃꯤꯟ ꯇꯨꯃꯤꯟꯅ ꯂꯩꯔꯝꯃꯤꯁꯤ?" ꯉꯁꯥꯏ ꯊꯣꯛꯈꯤꯕ ꯋꯥꯔꯤꯁꯤꯡ ꯑꯗꯨ ꯄꯤꯌꯥꯏꯅꯨꯗ ꯂꯣꯏꯅ ꯇꯝꯂꯤ꯫ ꯃꯗꯨꯗ ꯔꯣꯖꯦꯟꯅ, "ꯑꯦ, ꯑꯗꯨꯗꯤ ꯀꯩꯅꯣ ꯏꯕꯣꯛꯁꯤꯅ ꯇꯧꯔꯤꯕꯁꯤ ꯂꯥꯟꯗ꯭ꯔꯣ? ꯑꯩꯈꯣꯏꯒꯤ ꯏꯃꯨꯡ ꯑꯁꯤꯗ ꯃꯍꯥꯛꯅ ꯃꯩ ꯁꯝꯃ ꯁꯝꯃ ꯆꯠꯂꯗꯤ ꯑꯩꯈꯣꯏꯒꯤ ꯏꯕꯦꯟ ꯏꯃꯣꯏꯅꯨꯁꯤ ꯊꯥꯡꯗꯣꯛꯑꯒ ꯄꯨꯕꯒꯨꯝ ꯆꯞ ꯃꯥꯟꯅꯗ꯭ꯔꯣ?" "ꯑꯗꯨꯅꯤ ꯏꯕꯨꯡꯉꯣ, ꯉꯁꯥꯏꯗꯒꯤ ꯅꯄꯥꯅ ꯉꯥꯡꯉꯤꯕꯁꯤ, ꯑꯗꯨꯕꯨ ꯅꯕꯣꯛ ꯑꯁꯤ ꯒ꯭ꯌꯥꯟ ꯇꯥꯗꯦ꯫ ꯑꯁ, ꯈꯪꯗ꯭ꯔꯦ꯫ ꯃꯃꯤꯠꯀꯥꯁꯨ ꯆꯠꯂꯝꯗꯥꯏꯒꯤ ꯃꯇꯝꯗ ꯈꯥꯅꯒ ꯌꯦꯡꯂꯒ ꯆꯠꯈꯤ꯫ ꯑꯁ, ꯌꯥꯔꯦꯁꯦ ꯏꯃꯥ꯫ ꯄꯥꯕ, ꯌꯥꯔꯦ꯫ ꯋꯥꯈꯜ ꯑꯋꯥꯕ ꯊꯣꯏꯅ ꯈꯜꯂꯨꯔꯅꯨ, ꯌꯥꯔꯦ꯫ ꯁꯤꯗ ꯀꯔꯤꯒꯨꯝꯕ ꯃꯣꯏꯅ ꯍꯦꯟꯗ ꯍꯦꯟꯖꯤꯜꯂꯛꯑꯒꯗꯤ ꯑꯩꯈꯣꯏ ꯑꯍꯨꯝ ꯂꯩꯔꯤꯁꯤꯗꯤ꯫ ꯑꯩꯈꯣꯏ ꯑꯍꯨꯝꯅ ꯀꯩ ꯀꯩꯅꯣ ꯈꯔ ꯇꯧꯕ ꯇꯥꯕꯅꯤ꯫ ꯏꯕꯨꯡꯉꯣ, ꯃꯤꯒꯤꯗꯤ ꯃꯆꯥꯁꯨ ꯆꯥꯎꯔꯦ꯫ ꯅꯪꯗꯤ ꯆꯍꯤ 21, 22 ꯁꯨꯕ ꯈꯛꯇꯁꯨ ꯉꯥꯏꯔꯤ꯫ ꯃꯤꯒꯤꯗꯤ ꯃꯆꯥꯅꯨꯄꯥ ꯁꯥꯔꯤ ꯑꯃ ꯂꯩꯔꯤꯕꯅꯤ꯫ ꯑꯁ, ꯈꯪꯗ꯭ꯔꯦꯗ, ꯒ꯭ꯌꯥꯟ ꯃꯦꯟꯒ ꯇꯥꯕ ꯖꯥꯠ ꯅꯠꯇꯦ꯫ ꯑꯁꯤ ꯍꯥꯏꯔꯒ ꯑꯍꯤꯡꯒꯤ ꯃꯇꯝꯗꯨꯃꯗꯤ ꯑꯗꯨꯝ ꯇꯨꯃꯤꯟꯅ ꯂꯩꯔꯝꯃꯤ꯫ ꯑꯍꯤꯡꯒꯤ ꯃꯇꯝꯅꯤ꯫ ꯃꯤꯆꯤꯛ ꯃꯤꯔꯥꯎꯈꯣꯜ ꯀꯅꯥꯒꯨꯝꯕ ꯑꯃꯠꯇ ꯇꯥꯅꯗ꯭ꯔꯕ ꯃꯗꯨꯒꯤ ꯃꯇꯝꯗꯅꯤ꯫ ꯔꯣꯖꯦꯟꯁꯨ ꯀꯔꯤꯒꯨꯝꯕ ꯑꯃꯠꯇ ꯇꯨꯝꯊꯗꯅ ꯑꯗꯨꯃꯛ ꯇꯨꯃꯤꯟꯅ ꯂꯩꯔꯝꯃꯤ꯫ ꯃꯗꯨꯒꯤ ꯇꯥꯟꯖꯥꯗꯨꯗ ꯃꯈꯣꯏꯒꯤ ꯗꯤꯟꯊꯛ ꯊꯪꯕ ꯁꯔꯨꯛ ꯑꯁꯤꯗ ꯀꯔꯤꯒꯨꯝꯕ ꯑꯔꯨꯝꯕ ꯄꯣꯠꯁꯛ ꯑꯃ ꯍꯦꯛꯇ ꯀꯟꯅ ꯍꯦꯛꯇ ꯊꯣꯝꯕꯒꯨꯝꯅ ꯃꯈꯣꯜ ꯍꯦꯛꯇ ꯇꯥꯕ ꯍꯧꯔꯛꯂꯤ꯫ ꯃꯈꯣꯜ ꯑꯗꯨ ꯇꯥꯕ ꯀꯥꯟꯗ ꯔꯣꯖꯦꯟ ꯃꯍꯥꯛꯀꯤ ꯃꯁꯥꯗ ꯈꯪꯄ꯭ꯔꯦꯛ ꯈꯪꯉꯤ꯫ ꯇꯥꯟꯖꯥꯁꯤꯃꯛꯇꯗꯅꯤ ꯂꯩꯀꯥꯏꯒꯤ ꯍꯨꯏ ꯃꯌꯥꯝ ꯑꯁꯤꯁꯨ ꯍꯧꯅ ꯍꯧꯅ ꯍꯦꯛꯇ ꯈꯣꯡꯕ ꯍꯧꯔꯛꯂꯤ꯫ ꯑꯦ, ꯂꯩꯀꯥꯏꯒꯤ ꯍꯨꯏ ꯃꯌꯥꯝ ꯑꯁꯤꯗꯤ ꯑꯣꯟꯊꯣꯛꯅ ꯌꯥꯝꯅ ꯀꯟꯅ ꯀꯟꯅ ꯈꯣꯡꯈ꯭ꯔꯦꯗ꯫ ꯅꯍꯥꯟ ꯃꯈꯩ ꯑꯩꯅ ꯊꯦꯡꯅ ꯊꯦꯡꯅ ꯇꯨꯝꯂꯤꯕꯗꯨꯗꯤ ꯑꯁꯤꯒꯨꯝꯅ ꯍꯨꯏ ꯑꯁꯤ ꯀꯟꯅ ꯀꯟꯅ ꯈꯣꯡꯕꯗꯤ ꯑꯃꯨꯛꯐꯥꯎ ꯇꯥꯕꯨ ꯇꯥꯗ꯭ꯔꯤꯗ꯫ ꯑꯁ, ꯇꯟꯗꯤ ꯑꯣꯟꯊꯣꯛꯅ ꯇꯟꯈ꯭ꯔꯦꯗ꯫ ꯂꯩꯀꯥꯏꯒꯤ ꯍꯨꯏ ꯃꯌꯥꯝ ꯑꯁꯤꯁꯨ ꯈꯣꯡꯕꯗꯤ ꯂꯥꯏꯔꯗꯅ ꯀꯞꯄꯒ ꯈꯣꯡꯕꯒ꯫ ꯑꯁꯤ ꯍꯥꯏꯔꯒ ꯔꯣꯖꯦꯟꯁꯨ ꯑꯗꯨꯃꯛ ꯂꯩꯔꯝꯃꯤ꯫ ꯉꯥꯏꯍꯥꯛꯇꯪꯒꯤ ꯃꯇꯨꯡꯗ ꯂꯩꯀꯥꯏꯒꯤ ꯍꯨꯏ ꯃꯌꯥꯝ ꯑꯗꯨꯁꯨ ꯆꯞ ꯆꯞ ꯍꯦꯛꯇ ꯂꯦꯞꯄꯤ꯫ ꯃꯗꯨꯒꯤ ꯇꯥꯟꯖꯥꯗꯨꯗ ꯃꯈꯣꯏꯒꯤ ꯁꯨꯃꯥꯡ ꯃꯇꯣꯜ ꯊꯪꯕ ꯁꯔꯨꯛ ꯑꯗꯣꯝꯗ, "ꯔꯥꯖꯦꯟ! ꯔꯥꯖꯦꯟ! ꯁꯦ, ꯀꯣꯟꯊꯣꯡꯁꯦ ꯑꯃꯨꯛꯇ ꯁꯠꯂꯨꯁꯦ꯫ ꯔꯥꯖꯦꯟ!" ꯑꯁꯤ ꯍꯥꯏꯔꯒ ꯑꯍꯜ ꯑꯃꯒꯤ ꯈꯣꯟꯖꯦꯜꯗ "ꯔꯥꯖꯦꯟ, ꯔꯥꯖꯦꯟ" ꯍꯥꯏꯗꯅ ꯀꯧꯕ ꯍꯧꯔꯛꯂꯤ꯫ ꯔꯥꯖꯦꯟ ꯀꯧꯔꯤꯕꯒꯤ ꯃꯤꯡ ꯑꯁꯤ ꯇꯥꯕ ꯃꯇꯝꯗ ꯔꯣꯖꯦꯟ ꯑꯁꯨꯝꯅ ꯍꯥꯏꯔꯛꯏ, "ꯀꯩꯅꯣ, ꯕꯕꯥꯒꯤ ꯃꯤꯡ ꯅꯠꯇ꯭ꯔꯥ? ꯕꯕꯥꯒꯤ ꯃꯤꯡ ꯑꯁꯤ ꯑꯍꯤꯡꯒꯤ ꯃꯇꯝ ꯑꯁꯤꯗ ꯀꯧꯔꯛꯂꯤꯕꯁꯤꯅ ꯀꯅꯥ? ꯁꯤꯕꯨ ꯃꯤꯔꯣ ꯀꯔꯤꯅꯣ? ꯍꯨꯏꯁꯨ ꯌꯥꯝꯅ ꯈꯣꯡꯉꯤ꯫ ꯂꯩꯀꯥꯏꯒꯤ ꯍꯨꯏ ꯈꯣꯡꯉꯤꯕꯁꯤꯅ ꯃꯥ ꯂꯥꯛꯄꯒꯤ ꯑꯣꯏꯔꯤꯕ꯭ꯔꯥ? ꯂꯩꯀꯥꯏꯒꯤ ꯃꯤ ꯂꯥꯛꯄꯒ ꯑꯗꯨꯒ ꯍꯨꯏ ꯃꯌꯥꯝ ꯑꯁꯤꯅ ꯂꯥꯏꯒꯤ ꯇꯤꯟꯒꯤ ꯎꯔꯒ ꯈꯣꯡꯕꯒ ꯃꯈꯣꯜꯁꯤ ꯌꯥꯝꯅ ꯈꯦꯠꯅꯕꯅꯤꯗ꯫ ꯑꯁꯤ ꯍꯥꯏꯔꯒ ꯔꯣꯖꯦꯟꯁꯨ ꯑꯗꯨꯃꯛ ꯇꯨꯃꯤꯟꯅ ꯂꯩꯔꯝꯃꯤ꯫ ꯉꯥꯏꯍꯥꯛꯇꯪꯒꯤ ꯃꯇꯨꯡꯗ ꯆꯞ ꯂꯦꯞꯈ꯭ꯔꯕ ꯃꯇꯨꯡ ꯑꯃꯨꯛꯁꯨ ꯑꯁꯨꯝꯅ ꯑꯃꯨꯛ ꯀꯧꯔꯛꯏ, "ꯄꯤꯌꯥꯏꯅꯨ, ꯄꯤꯌꯥꯏꯅꯨ, ꯁꯦ, ꯃꯃꯥꯡ ꯊꯣꯡꯁꯦ ꯑꯃꯨꯛꯇ ꯍꯥꯡꯉꯨꯁꯦ, ꯄꯤꯌꯥꯏꯅꯨ!" ꯑꯁꯨꯝꯅ ꯑꯅꯤꯔꯛ ꯑꯍꯨꯝꯂꯛ ꯀꯧꯔꯛꯂꯤ꯫ ꯔꯣꯖꯦꯟ ꯇꯧꯔꯤꯕ ꯄꯨꯝꯅꯃꯛꯁꯤꯡ ꯑꯁꯤ ꯀꯔꯤꯅꯣ ꯍꯥꯏꯗꯅ ꯋꯥꯈꯜꯗꯁꯨ ꯈꯟꯖꯥꯟꯅꯔꯛꯏ꯫ ꯃꯥꯡꯒꯣꯜꯒꯤ ꯃꯊꯛ ꯊꯪꯕ ꯁꯔꯨꯛ ꯑꯁꯤꯗ ꯀꯅꯥꯒꯨꯝꯕ ꯃꯤꯑꯣꯏ ꯈꯔ ꯀꯥꯔꯛꯂꯒ ꯃꯈꯣꯏ ꯃꯉꯥ ꯇꯔꯨꯛ ꯖꯨꯖꯥ ꯖꯨꯖꯥ ꯇꯧꯔꯒ ꯍꯪꯀꯠ ꯍꯟꯇꯥ ꯆꯠ ꯆꯠ ꯁꯥꯟꯅꯕꯒꯨꯝꯅ ꯃꯈꯣꯜ ꯈꯔꯁꯨ ꯇꯥꯕ ꯍꯧꯔꯛꯂꯤ꯫ ꯔꯣꯖꯦꯟ ꯃꯗꯨ ꯃꯈꯣꯜ ꯑꯗꯨ ꯇꯥꯕ ꯃꯇꯝꯗ ꯀꯔꯤꯅꯣ ꯍꯥꯏꯗꯅ ꯋꯥꯈꯜꯗꯁꯨ ꯈꯜꯂꯛꯏ꯫ ꯃꯔꯣꯜ ꯃꯔꯤ ꯈꯪꯗꯕ ꯋꯥꯔꯤ ꯀꯌꯥ ꯃꯔꯨꯝ ꯑꯃ ꯃꯨꯔꯨꯝ ꯃꯨꯔꯨꯝ ꯖꯨꯖꯥ ꯖꯨꯖꯥ ꯇꯧꯔꯒ ꯁꯥꯟꯅꯕꯒꯨꯝ ꯇꯧꯏ꯫ ꯑꯗꯨꯒ ꯃꯈꯣꯜꯁꯤꯡ ꯑꯗꯨ ꯆꯞ ꯂꯦꯞꯄꯒ ꯑꯁꯨꯝꯅꯁꯨ ꯍꯥꯏꯔꯛꯏ, "ꯔꯥꯖꯦꯟ, ꯑꯁꯦ, ꯊꯣꯡꯁꯦ ꯑꯃꯨꯛꯇ ꯍꯥꯡꯉꯨꯁꯦ, ꯔꯥꯖꯦꯟ!" ꯑꯁꯤ ꯍꯥꯏꯔꯒ ꯀꯅꯥꯒꯨꯝꯕ ꯃꯤꯁꯛ ꯑꯃꯅ ꯊꯣꯡ ꯑꯁꯤ ꯊꯤꯟꯕ ꯍꯧꯔꯛꯂꯤ꯫ ꯔꯣꯖꯦꯟꯁꯨ ꯃꯇꯧ ꯑꯗꯨꯗ ꯀꯔꯤꯒꯨꯝꯕ ꯋꯥꯈꯜ ꯈꯔꯗꯤ ꯈꯜꯂꯛꯂꯤ꯫ "ꯀꯔꯤꯒꯨꯝꯕ ꯑꯔꯨꯕ ꯊꯕꯛ ꯑꯃꯗꯤ ꯁꯣꯏꯗꯅ ꯂꯩꯔꯝꯕ ꯇꯥꯔꯦ꯫ ꯂꯩꯀꯥꯏꯒꯤ ꯃꯤꯑꯣꯏꯁꯤꯡꯅ ꯄꯥꯕꯁꯤ ꯀꯧꯔꯤꯕꯁꯤ꯫ ꯄꯥꯕꯁꯨ ꯑꯃꯠꯇ ꯇꯥꯗꯦ, ꯏꯃꯥꯁꯨ ꯑꯃꯠꯇ ꯇꯥꯗꯦ꯫ ꯐꯔꯦ, ꯑꯩ ꯍꯥꯏꯐꯦꯠꯇꯪ ꯊꯣꯛꯂꯒ ꯌꯦꯡꯂꯒꯦ꯫" ꯑꯁꯤ ꯍꯥꯏꯔꯒ ꯔꯣꯖꯦꯟꯁꯨ ꯊꯣꯡ ꯑꯗꯨ ꯍꯥꯏꯗꯣꯛꯇꯨꯅ ꯌꯦꯡꯂꯨꯕ ꯃꯇꯝꯗ ꯀꯅꯥꯒꯨꯝꯕ ꯑꯃꯠꯇꯁꯨ ꯂꯩꯔꯝꯗꯦ꯫ ꯔꯣꯖꯦꯟ ꯃꯇꯧ ꯑꯗꯨ ꯎꯕ ꯃꯇꯝꯗ ꯃꯁꯥꯒꯤ ꯁꯝ ꯑꯗꯨ ꯆꯞ ꯆꯞ ꯍꯦꯛꯇ ꯌꯨꯡꯈꯠꯂꯤ꯫ ꯔꯣꯖꯦꯟꯅ, "ꯏꯁ, ꯀꯩꯅꯣ ꯇꯧꯔꯤꯁꯤꯗꯤ? ꯀꯅꯥꯒꯨꯝꯕ ꯑꯃꯠꯇꯁꯨ ꯂꯩꯇꯦ꯫ ꯑꯗꯨꯒ ꯃꯥꯡꯒꯣꯜ ꯑꯁꯤꯗ ꯀꯧꯔꯛꯂꯤꯕꯗꯨꯅ ꯀꯅꯥ?" ꯑꯁꯤ ꯍꯥꯏꯔꯒ ꯃꯍꯥꯛꯁꯨ ꯀꯅꯥ ꯀꯅꯥ ꯂꯩꯒꯦ ꯍꯥꯏꯗꯅ ꯁꯨꯃꯥꯡ ꯃꯇꯣꯜꯒꯤ ꯑꯀꯣꯏꯕꯗꯨꯗ ꯂꯩ ꯂꯩꯗꯅ ꯌꯦꯡꯉꯤ꯫ ꯑꯗꯨꯕꯨ ꯀꯅꯥꯒꯨꯝꯕ ꯑꯃꯠꯇ ꯂꯩꯇꯦ꯫ ꯉꯥꯏꯍꯥꯛꯇꯪꯒꯤ ꯃꯇꯨꯡꯗ "ꯔꯥꯖꯦꯟ, ꯔꯥꯖꯦꯟ" ꯍꯥꯏꯗꯅ, "ꯔꯥꯖꯦꯟ, ꯔꯥꯖꯦꯟ, ꯄꯤꯌꯥꯏꯅꯨ, ꯄꯤꯌꯥꯏꯅꯨ" ꯍꯥꯏꯗꯅ ꯑꯀꯣꯏꯕꯗꯨꯗ ꯀꯧꯕ ꯍꯧꯔꯛꯂꯤ, ꯃꯈꯣꯜ ꯊꯣꯛꯅ꯫ ꯃꯈꯣꯜꯁꯤꯡ ꯑꯁꯤ ꯇꯥꯕ ꯂꯩꯕ ꯉꯝꯗꯕ ꯃꯔꯝꯅ ꯔꯣꯖꯦꯟꯁꯨ ꯊꯣꯡ ꯑꯗꯨ ꯒꯝ ꯂꯥꯎꯅ ꯊꯤꯡꯖꯤꯜꯂꯤ꯫ ꯑꯁꯨꯝꯅ ꯃꯍꯥꯛꯀꯤ ꯃꯁꯥꯗꯨ ꯀꯤꯕꯅ ꯊꯨꯝꯍꯠꯈꯤꯕꯅ ꯃꯍꯥꯛꯀꯤ ꯀꯥꯗ ꯐꯔꯞ ꯐꯔꯞ ꯆꯪꯂꯛꯏ꯫ ꯇꯧꯔꯤꯕ ꯃꯑꯣꯡ ꯃꯇꯧꯁꯤꯡ ꯑꯁꯤꯗ ꯃꯍꯥꯛꯀꯤ ꯃꯁꯥꯗꯁꯨ ꯀꯔꯤꯅꯣ ꯍꯥꯏꯗꯅ ꯋꯥꯈꯜꯗ ꯈꯟꯖꯥꯟꯅꯔꯛꯂꯕꯅꯤ꯫ "ꯏꯁ, ꯀꯩꯅꯣ ꯇꯧꯔꯤꯁꯤꯗꯤ? ꯕꯕꯥꯒ ꯏꯃꯥꯒꯒꯤ ꯃꯤꯡꯁꯤ ꯀꯧꯔ ꯀꯧꯔꯒ, ꯀꯧꯔ ꯀꯧꯔꯒ ꯍꯦꯛꯇ ꯀꯅꯥꯒꯨꯝꯕ ꯑꯃꯁꯨ ꯀꯧꯈꯤꯕꯒꯨꯝ ꯇꯧꯕꯅꯤ, ꯑꯗꯨꯕꯨ ꯃꯁꯛ ꯃꯁꯥꯁꯨ ꯑꯃꯠꯇ ꯎꯕ ꯐꯪꯗꯦ꯫ ꯀꯔꯤ ꯃꯇꯧꯅꯣ ꯁꯤꯗꯤ?" ꯑꯁꯤ ꯍꯥꯏꯔꯒ ꯃꯁꯥꯗꯁꯨ ꯋꯥꯈꯜ ꯖꯥꯠ ꯖꯥꯠ ꯌꯥꯝꯅ ꯈꯜꯂꯛꯏ꯫ ꯉꯥꯏꯍꯥꯛꯇꯪ ꯂꯩꯔꯕ ꯃꯇꯨꯡꯗ ꯁꯨꯃꯥꯡ ꯃꯌꯥꯏꯁꯤꯗ ꯀꯅꯥꯒꯨꯝꯕ ꯃꯤꯑꯣꯏ ꯈꯔ ꯂꯥꯡ ꯈꯣꯠꯇꯅ ꯁꯥꯟꯅꯕꯒꯨꯝꯅ ꯃꯈꯣꯜ ꯈꯔ ꯖꯦꯖꯥ ꯖꯦꯖꯥ ꯇꯧꯕꯒꯨꯝꯅ ꯇꯥꯕ ꯍꯧꯔꯛꯂꯤ꯫ ꯔꯣꯖꯦꯟꯁꯨ ꯀꯔꯤꯅꯣ ꯍꯥꯏꯗꯅ ꯁꯨꯃꯥꯡ ꯃꯌꯥꯏꯗ ꯁꯥꯟꯅꯔꯤꯕꯁꯤꯡ ꯑꯗꯨ ꯌꯦꯡꯗꯤ ꯌꯦꯡꯅꯤꯡ, ꯌꯦꯡꯕꯗꯤ ꯐꯪꯗ꯫ ꯑꯗꯨꯒ ꯑꯃꯨꯛꯁꯨ ꯀꯤ, ꯃꯁꯥꯗ ꯑꯊꯨꯛ ꯑꯄꯥꯏꯅꯔꯤ꯫ ꯏꯁ, ꯊꯣꯡ ꯑꯁꯤꯒꯤ ꯀꯔꯛ ꯃꯁꯥ ꯑꯁꯤꯗ ꯑꯩꯁꯨ ꯃꯄꯥꯜꯗ ꯇꯧꯔꯤꯕꯁꯦ ꯑꯃꯨꯛꯇꯪ ꯌꯦꯡꯒꯦ꯫ ꯑꯁꯤ ꯍꯥꯏꯔꯒ ꯊꯣꯡ ꯑꯗꯨꯒꯤ ꯀꯔꯛ ꯑꯍꯣꯕꯗꯨꯗ ꯃꯍꯥꯛꯁꯨ ꯌꯦꯡꯉꯤ꯫ ꯑꯁꯨꯝꯅ ꯍꯦꯛ ꯌꯦꯡꯕ ꯃꯇꯝ ꯑꯗꯨꯗ ꯑꯉꯛꯄꯒꯤ ꯃꯇꯧꯅꯤ꯫ ꯃꯄꯥꯜ ꯑꯗꯨꯗ ꯀꯅꯥꯒꯨꯝꯕ ꯃꯤꯑꯣꯏ ꯈꯔ ꯄꯔꯦꯡ ꯁꯥꯡꯅ ꯍꯦꯛꯇ ꯂꯥꯡꯕꯒꯨꯝꯅ ꯖꯨꯖꯥ ꯖꯨꯖꯥ ꯇꯧꯅꯔꯤꯕꯗꯨ ꯃꯍꯥꯛ ꯃꯁꯥꯅ ꯎꯔꯤ꯫ ꯃꯗꯨ ꯎꯕ ꯃꯇꯝꯗ ꯔꯣꯖꯦꯟ ꯃꯍꯥꯛꯀꯤ ꯃꯁꯥꯗꯨ ꯆꯞ ꯆꯞ ꯍꯦꯛꯇ ꯃꯁꯝꯗꯨ ꯌꯨꯡꯉꯤ꯫ ꯔꯣꯖꯦꯟꯅ, "ꯏꯁ, ꯑꯣ, ꯇꯤꯃꯨ ꯂꯩꯃꯨ ꯃꯌꯥꯝ ꯑꯁꯤꯗꯤ ꯀꯗꯥꯏꯗꯒꯤ ꯂꯥꯛꯄ ꯂꯥꯏꯒꯤ ꯇꯤꯟꯒꯤ ꯑꯣꯏꯕ ꯊꯧꯔꯝ ꯇꯧꯕ ꯃꯤꯑꯣꯏꯁꯤꯡꯅ ꯊꯥꯔꯛꯂꯤꯕ꯭ꯔꯥ, ꯅꯠꯇ꯭ꯔꯒ ꯀꯔꯤꯅꯣ?" ꯑꯁꯤ ꯍꯥꯏꯔꯒ ꯔꯣꯖꯦꯟꯁꯨ ꯃꯁꯥꯗ ꯑꯀꯤꯕ ꯇꯨꯖꯨꯡꯕ ꯃꯌꯥꯝ ꯑꯃꯅ ꯊꯜꯂꯤ꯫ ꯉꯥꯏꯍꯥꯛꯇꯪ ꯂꯩꯔꯕ ꯃꯇꯨꯡꯗ ꯂꯥꯡꯕ ꯌꯥꯕ ꯂꯥꯡꯂꯝꯂꯕ ꯃꯇꯨꯡ ꯆꯞ ꯆꯞ ꯍꯦꯛꯇ ꯂꯦꯞꯈꯤ꯫ ꯀꯔꯤꯒꯨꯝꯕ ꯑꯃꯠꯇꯁꯨ ꯎꯕ ꯐꯪꯗ꯭ꯔꯤ꯫ ꯊꯥꯕꯜꯒꯤ ꯃꯉꯥꯜ ꯑꯁꯤꯗ ꯑꯩꯒꯤ ꯃꯤꯠꯃꯥꯡꯃꯛꯇꯨꯗ ꯎꯈꯤꯕ ꯃꯌꯥꯝ ꯄꯨꯝꯅꯃꯛꯁꯤꯡ ꯑꯗꯨ ꯇꯁꯦꯡ ꯇꯁꯦꯡꯅ ꯑꯩ ꯀꯤꯔꯦ꯫ ꯐꯔꯦ꯫ ꯑꯁꯤ ꯍꯥꯏꯔꯒ ꯔꯣꯖꯦꯟꯁꯨ ꯃꯁꯥꯗꯨ ꯊꯛ ꯊꯛ ꯅꯤꯛꯅ ꯃꯍꯥꯛꯀꯤ ꯀꯥ ꯇꯝꯅ ꯑꯗꯨꯃꯛ ꯆꯪꯂꯛꯏ꯫ ꯉꯥꯏꯍꯥꯛꯇꯪ ꯂꯩꯔꯕ ꯃꯇꯨꯡꯗ ꯃꯍꯥꯛꯀꯤ ꯃꯁꯥꯗꯨꯁꯨ ꯇꯨꯝꯊꯕ ꯐꯅ ꯀꯨꯏꯅ ꯌꯥꯔꯝꯗꯦ꯫ ꯐꯃꯨꯡꯗꯗꯤ ꯑꯗꯨꯃꯛ ꯍꯤꯞꯄꯤ꯫ "ꯐꯔꯦ, ꯑꯩ ꯇꯨꯝꯊꯅꯕ ꯇꯧꯔꯒꯦ꯫ ꯅꯣꯡꯉꯥꯜꯂꯒ ꯕꯕꯥꯒ ꯏꯃꯥꯒꯗ ꯐꯖꯅ ꯄꯥꯎ ꯑꯁꯤ ꯇꯝꯃꯒꯦ꯫" ꯑꯁꯤ ꯍꯥꯏꯔꯒ ꯋꯥꯈꯜꯗꯁꯨ ꯈꯜꯂꯤ꯫ ꯉꯥꯏꯍꯥꯛꯇꯪ ꯂꯩꯔꯕ ꯃꯇꯨꯡꯗ ꯔꯣꯖꯦꯟꯁꯨ ꯑꯗꯨꯃꯛ ꯇꯨꯝꯊꯈ꯭ꯔꯦ꯫ ꯅꯣꯡꯉꯥꯜꯂꯛꯂꯕ ꯃꯇꯝꯗ ꯉꯔꯥꯡ ꯊꯣꯛꯈꯤꯕ ꯋꯥꯔꯤꯁꯤꯡ ꯑꯗꯨ ꯂꯣꯏꯅ ꯇꯝꯃꯤ꯫ ꯃꯗꯨꯗ ꯔꯥꯖꯦꯟꯅ, "ꯍꯣꯏꯅꯦ, ꯑꯩꯁꯨ ꯃꯪ ꯑꯣꯏ ꯍꯥꯎꯑꯣꯏ ꯉꯔꯥꯡꯗꯣ ꯗꯤꯟꯊꯛ ꯑꯁꯤꯗ ꯀꯔꯤꯒꯨꯝꯕ ꯄꯣꯠꯁꯛ ꯑꯃ ꯊꯣꯝꯂꯛꯈꯤꯕꯗꯣ ꯑꯩꯁꯨ ꯃꯪ ꯑꯣꯏ ꯍꯥꯎꯑꯣꯏ ꯀꯩ ꯀꯩꯅꯣ ꯈꯔꯁꯨ ꯇꯥꯈꯤꯅꯦ꯫ ꯃꯪꯗ ꯑꯣꯏꯔꯝꯗ꯭ꯔꯕ, ꯇꯥꯏꯕꯪ ꯑꯣꯏꯔꯝꯂꯕ?" "ꯄꯥꯕ, ꯑꯁꯦꯡꯕꯅꯤ, ꯇꯥꯏꯕꯪꯅꯤ꯫ ꯑꯗꯨꯕꯨ ꯉꯔꯥꯡ ꯇꯧꯔꯛꯏꯕ ꯄꯨꯝꯅꯃꯛꯁꯤꯡ ꯑꯗꯨ ꯑꯩꯁꯨ ꯀꯔꯤꯅꯣ ꯍꯥꯏꯕ ꯒ꯭ꯌꯥꯟ ꯃꯦꯟꯒ ꯑꯃꯠꯇ ꯍꯦꯛ ꯇꯥꯗꯦ꯫" ꯁꯨꯃꯥꯡ ꯃꯇꯣꯜꯗ ꯎꯈꯤꯕ ꯃꯌꯥꯝꯁꯤꯡ, ꯑꯗꯨꯒ ꯕꯕꯥꯒ ꯏꯃꯥꯒꯤ ꯃꯤꯡ ꯀꯧꯔꯛꯄꯗꯨꯁꯨ ꯑꯩꯁꯤ ꯏꯁꯥꯁꯤ ꯀꯩꯒꯨꯝꯕ ꯑꯃ ꯏꯇꯧ ꯇꯧꯔꯒ ꯂꯩꯔꯕꯅꯤ꯫" ꯔꯥꯖꯦꯟꯅ ꯋꯥꯈꯜ ꯉꯥꯏꯍꯥꯛꯇꯪ ꯈꯜꯂꯕ ꯃꯇꯨꯡꯗ ꯑꯁꯨꯝꯅ ꯍꯥꯏꯔꯛꯈꯤ, "ꯌꯥꯔꯦ ꯏꯁꯥ, ꯁꯤꯗ ꯀꯥ ꯍꯦꯟꯅ ꯋꯥꯈꯜꯗꯁꯨ ꯈꯜꯂꯨꯕ ꯇꯧꯒꯨꯝꯁꯤ꯫ ꯀꯅꯥꯅ ꯈꯪꯅꯤ, ꯀꯩꯁꯨ ꯊꯣꯏꯗꯣꯛꯄ ꯑꯃꯠꯇ ꯇꯧꯗꯅ ꯋꯥꯈꯜꯅ ꯄꯪꯁꯥ ꯁꯥꯒꯠꯄ ꯑꯣꯏꯔꯝꯂꯕꯗꯤ?" "ꯕꯥꯕꯥ, ꯇꯁꯦꯡꯅ ꯍꯥꯏꯔꯒꯗꯤ ꯉꯔꯥꯡ ꯇꯧꯔꯛꯂꯤꯕ ꯃꯌꯥꯝꯁꯤꯡ ꯑꯗꯨ ꯇꯁꯦꯡꯅ ꯇꯝꯅꯕꯅꯤ ꯑꯩ ꯈꯪꯉꯤ꯫" "ꯌꯥꯔꯦꯁꯦ, ꯁꯤꯒꯤ ꯃꯇꯥꯡꯗ ꯏꯄꯥ ꯏꯁꯥꯁꯨ ꯋꯥꯔꯤ ꯁꯥꯟꯅꯔꯒꯨꯝꯁꯤ꯫ ꯉꯔꯥꯡꯒꯤ ꯊꯧꯗꯣꯛꯇꯣ ꯀꯔꯤꯒꯨꯝꯕ ꯋꯥꯐꯝ ꯈꯔꯗꯤ ꯂꯩꯔꯦ꯫ ꯑꯗꯣ ꯀꯣꯟꯅ ꯇꯞꯅ ꯏꯄꯥ ꯏꯁꯥ ꯄꯨꯂꯞ ꯄꯨꯜꯂꯒ ꯏꯪꯅ ꯆꯤꯛꯅ ꯋꯥꯔꯤ ꯁꯥꯁꯤ꯫ ꯍꯧꯖꯤꯛꯇꯤ ꯃꯗꯨ ꯁꯥꯕꯗ ꯈꯨꯗꯣꯡꯆꯥꯗꯕ ꯈꯔ ꯊꯦꯡꯅꯒꯗꯧꯔꯤ꯫" ꯑꯁꯤ ꯍꯥꯏꯔꯒ ꯔꯥꯖꯦꯟꯅ ꯃꯍꯥꯛꯀꯤ ꯃꯆꯥꯅꯨꯄꯥ ꯔꯣꯖꯦꯟꯗ ꯍꯥꯏꯔꯝꯃꯤ꯫ ꯑꯁꯨꯝꯅ ꯅꯨꯃꯤꯠ ꯈꯔꯅꯤ ꯍꯧꯈ꯭ꯔꯦ꯫ ꯅꯣꯡꯃ ꯅꯨꯃꯤꯠ ꯑꯃꯗꯤ ꯔꯣꯖꯦꯟꯁꯨ ꯕꯣꯜ ꯁꯥꯟꯅꯔꯨꯒꯦ ꯍꯥꯏꯗꯅ ꯂꯩꯀꯥꯏꯒꯤ ꯂꯝꯄꯥꯛ ꯇꯥꯟꯅ ꯍꯦꯛ ꯆꯠꯈꯤꯕꯅꯤ꯫ ꯑꯁꯨꯝꯅ ꯂꯩꯀꯥꯏꯒꯤ ꯂꯝꯄꯥꯛꯇ ꯆꯠꯈꯤꯕ ꯇꯥꯟꯖꯥ ꯔꯣꯖꯦꯟꯅ, ꯑꯗꯨꯒ ꯔꯣꯖꯦꯟꯒꯤ ꯃꯄꯥ ꯔꯥꯖꯦꯟꯅ ꯂꯧꯕꯨꯛꯇ ꯀꯨꯝꯈꯤꯕ ꯇꯥꯟꯖꯥꯅꯤ꯫ ꯅꯨꯡꯊꯤꯜꯋꯥꯏꯒꯤ ꯃꯇꯝꯅꯤ꯫ ꯅꯨꯃꯤꯠꯁꯨ ꯈꯔ ꯈꯔ ꯇꯥꯕ ꯍꯧꯔꯛꯂꯕ ꯃꯇꯝ ꯑꯣꯏꯕꯒ ꯄꯤꯌꯥꯏꯅꯨ ꯏꯃꯨꯡꯒꯤ ꯊꯕꯛ ꯏꯪꯈꯥꯡꯁꯤꯡ ꯑꯁꯤ ꯂꯝ ꯇꯥꯁꯤꯟ ꯇꯥꯁꯤꯟꯅ ꯃꯍꯥꯛꯁꯨ ꯙꯨꯞ ꯊꯥꯎꯃꯩ ꯊꯥꯟꯕꯒꯤ ꯀꯥꯝꯕꯤ ꯑꯁꯤ ꯂꯧꯁꯤꯜꯂꯒ ꯏꯃꯨꯡꯗ ꯆꯪꯂꯛꯄ, ꯑꯗꯨꯒ ꯂꯣꯏꯁꯤꯜꯂꯛꯂꯕ ꯃꯇꯝ, ꯂꯥꯏ ꯙꯨꯞ ꯊꯥꯅꯕ ꯇꯧꯔꯒꯦ ꯍꯥꯏꯗꯅ ꯂꯝ ꯇꯥꯁꯤꯟꯕ ꯍꯧꯔꯛꯂꯕ ꯃꯇꯝꯅꯤ꯫ ꯏꯃꯨꯡꯒꯤ ꯂꯝꯌꯥꯏꯁꯤ ꯂꯝ ꯇꯥꯁꯤꯟ ꯇꯥꯁꯤꯟꯗꯨꯅ ꯆꯪꯕꯅꯤ꯫ ꯆꯥꯛꯈꯨꯝ ꯌꯧꯔꯝꯗꯥꯏꯒꯤ ꯃꯇꯝ ꯑꯗꯨꯗ ꯃꯍꯥꯛꯀꯤ ꯅꯨꯄꯥ ꯔꯥꯖꯦꯟꯅ, "ꯃꯃꯥ, ꯅꯨꯃꯤꯠ ꯇꯥꯁꯤꯜꯂꯛꯀꯗꯧꯔꯦ, ꯆꯥꯛ ꯊꯣꯡꯕ ꯍꯧꯔꯣ꯫" ꯑꯁꯤ ꯍꯥꯏꯔꯝꯂꯕ ꯃꯇꯨꯡꯗ ꯔꯥꯖꯦꯟ ꯃꯍꯥꯛꯀꯤ ꯀꯥ ꯇꯝꯅ ꯑꯗꯨꯃꯛ ꯆꯪꯈꯤ꯫ ꯄꯤꯌꯥꯏꯅꯨꯁꯨ ꯍꯟꯅ ꯌꯦꯡꯗꯦ, "ꯍꯣꯏ, ꯍꯣꯏ" ꯑꯗꯨꯃꯛ ꯍꯥꯏ꯫ ꯉꯥꯏꯍꯥꯛꯇꯪꯒꯤ ꯃꯇꯨꯡꯗ ꯔꯥꯖꯦꯟ ꯋꯥ ꯑꯃꯠꯇ ꯉꯥꯡꯂꯛꯈꯤꯗ꯭ꯔꯦ꯫ ꯄꯤꯌꯥꯏꯅꯨꯅ, "ꯃꯣꯏ ꯄꯥꯕ, ꯀꯔꯤ ꯏꯟꯁꯥꯡ ꯊꯣꯡꯁꯤ ꯍꯥꯏꯔꯤꯕꯅꯣ?" ꯔꯥꯖꯦꯟꯁꯨ ꯋꯥ ꯑꯃꯠꯇ ꯈꯨꯝꯂꯛꯇꯦ꯫ "ꯀꯩꯅꯣ? ꯑꯩꯅ ꯀꯧꯔꯤꯕꯁꯤ ꯇꯥꯗ꯭ꯔꯕ꯭ꯔꯥ? ꯃꯣꯏ ꯄꯥꯕ, ꯀꯔꯤ ꯏꯟꯁꯥꯡ ꯊꯣꯡꯁꯤ ꯍꯥꯏꯔꯤꯕꯅꯣ?" "ꯀꯔꯤꯒꯨꯝꯕ ꯑꯃꯠꯇ ꯈꯨꯝꯂꯛꯇꯦꯅ?" ꯑꯁꯤ ꯍꯥꯏꯔꯒ ꯔꯥꯖꯦꯟꯒꯤ ꯀꯥꯗ ꯑꯃꯨꯛ ꯄꯔꯞ ꯄꯔꯞ ꯆꯪꯉꯤ꯫ ꯉꯥꯏꯍꯥꯛꯇꯪꯒꯤ ꯃꯇꯨꯡꯗ ꯃꯍꯥꯛꯅ ꯇꯥꯔꯝꯕ ꯈꯣꯟꯖꯦꯜ ꯃꯌꯥꯝꯁꯤꯡ ꯑꯗꯨ ꯀꯅꯥꯒꯨꯝꯕ ꯑꯃꯠꯇ ꯍꯦꯛ ꯂꯩꯔꯝꯗ꯭ꯔꯦ ꯔꯥꯖꯦꯟꯒꯤ ꯀꯥ ꯌꯧꯔꯛꯄꯗ꯫ ꯄꯤꯌꯥꯏꯅꯨ ꯃꯁꯥꯗꯨ ꯏꯉꯛ ꯉꯛꯏ꯫ "ꯏ, ꯀꯩꯅꯣꯗ? ꯍꯧꯖꯤꯛ ꯉꯥꯏꯍꯥꯛꯇꯪꯒꯤ ꯃꯃꯥꯡꯗ ꯂꯩꯔꯝꯕꯗꯥꯏꯅꯦ, ꯑꯗꯨꯒ ꯀꯗꯥꯏ ꯇꯥꯅ ꯆꯠꯈ꯭ꯔꯕ?" ꯑꯁꯨꯝꯅ ꯏꯉꯛ ꯉꯛꯅ ꯂꯩꯔꯤꯉꯩ ꯃꯇꯝ ꯑꯗꯨꯗ ꯄꯤꯌꯥꯏꯅꯨ ꯃꯍꯥꯛꯀꯤ ꯀꯥ ꯇꯝꯅ ꯃꯁꯥꯁꯤ ꯆꯠꯀꯦ ꯍꯥꯏꯗꯅ ꯑꯃꯨꯛ ꯈꯜꯂꯛꯂꯦ꯫ ꯁꯨꯃꯥꯡ ꯃꯇꯣꯜꯗꯒꯤ ꯀꯅꯥꯒꯨꯝꯕ ꯅꯨꯄꯥ ꯑꯃꯅ ꯈꯧꯗꯦꯝꯕꯒꯤ ꯃꯈꯣꯜ ꯑꯁꯤ ꯑꯃꯨꯛ ꯇꯥꯔꯛꯂꯦ꯫ ꯄꯤꯌꯥꯏꯅꯨꯅ ꯂꯩꯊꯣꯛꯇꯨꯅ ꯌꯦꯡꯂꯨꯏ, ꯑꯗꯨꯕꯨ ꯀꯅꯥꯒꯨꯝꯕ ꯑꯃꯠꯇꯁꯨ ꯎꯗꯦ꯫ "ꯀꯅꯥꯒꯨꯝꯕ ꯑꯃꯠꯇꯁꯨ ꯎꯗꯦ꯫ ꯑꯗꯨꯒ ꯀꯔꯤꯅꯣ?" ꯑꯁꯤ ꯍꯥꯏꯔꯒ ꯄꯤꯌꯥꯏꯅꯨ ꯋꯥꯈꯜꯗ ꯖꯥꯠ ꯖꯥꯠ ꯈꯜꯂꯤ꯫ ꯉꯥꯏꯍꯥꯛꯇꯪꯒꯤ ꯃꯇꯨꯡꯗ ꯔꯥꯖꯦꯟꯁꯨ ꯄ꯭ꯔꯞ ꯄ꯭ꯔꯞ ꯂꯥꯛꯂꯦ꯫ ꯔꯥꯖꯦꯟ ꯍꯦꯛ ꯂꯥꯛꯄ ꯃꯇꯝ ꯑꯗꯨꯗ ꯄꯤꯌꯥꯏꯅꯨ ꯃꯁꯥꯗꯨ ꯏꯉꯛ ꯉꯛꯏ꯫ ꯄꯤꯌꯥꯏꯅꯨꯅ, "ꯃꯣꯏ ꯄꯥꯕ, ꯃꯣꯏ ꯄꯥꯕꯕꯨ ꯉꯁꯥꯏ ꯂꯥꯛꯄꯤꯗꯕ꯭ꯔꯣ?" "ꯍꯥꯏ, ꯑꯩꯗꯤ ꯍꯧꯖꯤꯛ ꯉꯥꯏꯍꯥꯛꯇꯪꯒꯤ ꯃꯃꯥꯡꯗ ꯂꯥꯛꯄꯗ ꯉꯥꯏꯔꯤꯅꯦ꯫ ꯀꯩꯗꯧꯕ ꯌꯥꯎꯔꯒꯦ?" "ꯀꯩꯁꯨ ꯇꯧꯗꯦ꯫ ꯁꯨꯝ ꯍꯪꯕꯅꯤꯗ꯫" "ꯑꯣ, ꯌꯥꯔꯦ, ꯌꯥꯔꯦ꯫ ꯉꯁꯤꯗꯤ ꯏꯁꯥꯁꯤ ꯈꯔꯁꯨ ꯋꯥꯔꯛꯂꯦ꯫ ꯆꯥꯛꯇꯣ ꯈꯔ ꯊꯨꯅ ꯊꯣꯡꯂꯣ꯫ ꯑꯩꯁꯨ ꯆꯥꯛ ꯑꯁꯤ ꯂꯥꯝꯕꯅꯁꯨ ꯌꯥꯗ꯭ꯔꯦ꯫ ꯆꯣ, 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 ꯊꯣꯡꯉꯨꯔꯣ, ꯊꯣꯡꯉꯨꯔꯣ꯫" ꯄꯤꯌꯥꯏꯅꯨ ꯃꯁꯥ ꯏꯉꯛ ꯉꯛꯏ꯫ ꯔꯥꯖꯦꯟꯒꯤ ꯇꯧꯔꯤꯕ ꯃꯑꯣꯡ ꯃꯇꯧꯁꯤꯡ ꯑꯁꯤꯗ ꯄꯤꯌꯥꯏꯅꯨꯁꯨ ꯀꯔꯤ ꯍꯥꯏꯒꯗꯕꯅꯣ ꯈꯪꯗ꯭ꯔꯦ꯫ ꯔꯥꯖꯦꯟꯒꯤ ꯃꯇꯧ ꯑꯗꯨꯗ ꯄꯤꯌꯥꯏꯅꯨꯅ, "ꯃꯣꯏ ꯄꯥꯕ, ꯑꯁꯦꯡꯕꯒꯤ ꯂꯥꯛꯇꯤ ꯂꯥꯛꯑꯝꯗꯦꯀꯣ?" "ꯍꯥꯏ, ꯀꯔꯤ ꯋꯥꯅꯣ ꯅꯪꯅ ꯉꯥꯡꯉꯤꯗꯨꯕꯨ? ꯑꯩ ꯍꯧꯖꯤꯛ ꯋꯥꯏꯗ ꯂꯥꯛꯄꯗ ꯉꯥꯏꯔꯤ ꯍꯥꯏ ꯋꯥꯅꯦ꯫ ꯃꯁꯤ ꯅꯨꯄꯤꯁꯤꯗꯤ꯫" "ꯍꯣ, ꯍꯣ, ꯌꯥꯔꯦ, ꯌꯥꯔꯦ ꯑꯗꯨꯗꯤ꯫" ꯑꯁꯤ ꯍꯥꯏꯔꯒ ꯔꯥꯖꯦꯟꯁꯨ ꯀꯩꯅꯣ ꯃꯥꯅ ꯉꯥꯡꯉꯤꯕꯁꯦ ꯍꯥꯏꯔꯒ ꯑꯗꯨꯝ ꯇꯨꯃꯤꯟꯅ ꯂꯩ꯫ ꯉꯥꯏꯍꯥꯛꯇꯪꯒꯤ ꯃꯇꯨꯡꯗ ꯔꯥꯖꯦꯟꯅ ꯇꯞꯅ ꯑꯃꯨꯛ ꯍꯪꯂꯛꯏ, "ꯅꯪꯕꯨ ꯀꯩꯗꯧꯕ ꯌꯥꯎꯔꯒꯦ? ꯅꯠꯇꯦ, ꯉꯁꯥꯏꯗꯒꯤ ꯑꯩ ꯂꯥꯛꯑꯕ꯭ꯔꯥ ꯂꯥꯛꯑꯕ꯭ꯔꯥ ꯍꯥꯏꯗꯅ ꯄꯪꯍꯪꯗ ꯍꯪꯉꯤꯁꯦ꯫ ꯀꯩꯗꯧꯕ ꯌꯥꯎꯔꯒꯦ ꯍꯥꯏ ꯋꯥꯅꯤ?" "ꯃꯣꯏ ꯄꯥꯕ, ꯀꯩꯒꯤꯅꯣ ꯈꯪꯗꯦ, ꯑꯩꯅ ꯉꯁꯥꯏ ꯂꯝ ꯇꯥꯁꯤꯜꯂꯤꯉꯩ ꯃꯇꯝꯗ ꯄꯥꯕꯒꯤ ꯈꯣꯟꯖꯦꯜ ꯃꯥꯟꯕ, ꯃꯣꯏ ꯄꯥꯕꯒꯤ ꯈꯣꯟꯖꯦꯜ ꯃꯥꯟꯕ ꯅꯨꯄꯥ ꯑꯃ ꯁꯤꯗꯩꯁꯤꯗ ꯀꯥꯗ ꯆꯪꯈꯤꯕ꯫ ꯑꯗꯨꯒ ꯑꯩꯅ ꯑꯃꯨꯛ ꯌꯦꯡꯕ ꯃꯇꯝꯗꯅ ꯀꯅꯥꯒꯨꯝꯕ ꯑꯃꯠꯇꯁꯨ ꯂꯩꯔꯝꯗꯦ꯫ ꯃꯣꯏ ꯄꯥꯕ, ꯀꯔꯤꯒꯤꯅꯣ ꯈꯪꯗꯦ, ꯑꯩꯗꯤ ꯏꯁꯥꯁꯦ ꯄꯪꯀꯤꯗ ꯀꯤ꯫" "ꯍꯥꯏ, ꯏꯃꯨꯡꯗ ꯀꯤꯕ ꯐꯠꯇꯦ ꯀꯣ, ꯏꯃꯨꯡꯗ ꯀꯤꯕ ꯐꯠꯇꯦ꯫ ꯌꯥꯔꯦ, ꯌꯥꯔꯦ, ꯀꯩꯁꯨ ꯊꯣꯏꯗꯣꯛꯄ ꯇꯧꯔꯣꯏꯗ꯫" ꯑꯁꯤ ꯍꯥꯏꯔꯒ ꯔꯥꯖꯦꯟꯁꯨ ꯑꯗꯨꯃꯛ ꯇꯨꯃꯤꯟꯅ ꯂꯩ꯫ ꯍꯟꯗꯛ ꯃꯔꯛ ꯇꯧꯔꯛꯂꯤꯕ ꯃꯑꯣꯡ ꯃꯇꯧꯁꯤꯡ ꯑꯁꯤ ꯃꯍꯥꯛꯁꯨ ꯀꯔꯤꯅꯣ ꯍꯥꯏꯗꯅ ꯈꯟꯐꯝꯗꯤ ꯊꯣꯛꯂꯕꯅꯤ꯫ ꯔꯥꯖꯦꯟ ꯃꯍꯥꯛꯀꯤ ꯃꯁꯥꯗ ꯆꯤꯡꯅꯕꯅꯁꯨ ꯄꯤꯛ ꯊꯜꯂꯤ꯫ ꯍꯟꯗꯛ ꯇꯧꯔꯛꯂꯤꯕ ꯄꯨꯝꯅꯃꯛꯁꯤꯡ ꯑꯁꯤ ꯑꯩꯒꯤ ꯏꯁꯥꯗ ꯀꯔꯤꯒꯨꯝꯕ ꯈꯔꯗꯤ, ꯑꯩꯈꯣꯏꯒꯤ ꯏꯃꯨꯡ ꯑꯁꯤꯗ ꯊꯣꯛꯄ ꯊꯧꯗꯣꯛ ꯈꯔꯗꯤ, ꯑꯩꯅ ꯆꯤꯡꯅꯔꯤꯕꯁꯤ ꯑꯣꯏꯒꯗꯧꯔꯤꯕ꯭ꯔꯥ? ꯅꯍꯥꯟ ꯏꯟꯗꯣꯟ ꯀꯩꯅꯥꯍꯜꯗꯣ ꯂꯥꯛꯄꯗꯒꯤ ꯃꯍꯥꯛ ꯈꯠꯅꯈꯤꯕꯗꯒꯤ ꯁꯨꯡꯆꯪ ꯆꯪꯂꯛꯈꯤꯗ꯭ꯔꯦ꯫ ꯃꯗꯨꯒꯤ ꯑꯍꯜ ꯑꯗꯨꯅ ꯁꯨꯡꯆꯪ ꯆꯪꯂꯛꯇ꯭ꯔꯤꯕꯁꯤ ꯑꯩꯕꯨ ꯏꯁꯥꯗ ꯀꯔꯤꯒꯨꯝꯕ ꯈꯔꯗꯤ ꯏꯆꯤꯡ ꯆꯤꯡꯅꯩꯗ꯫ ꯑꯁꯨꯝꯅ ꯉꯥꯏꯍꯥꯛ ꯂꯩꯔꯕ ꯃꯇꯨꯡꯗ ꯃꯆꯥ ꯔꯣꯖꯦꯟꯁꯨ ꯂꯥꯛꯂꯦ꯫ ꯃꯆꯥ ꯔꯣꯖꯦꯟ ꯂꯥꯛꯂꯕ ꯃꯇꯨꯡꯗ ꯋꯥꯔꯤ ꯋꯥꯇꯥꯏ ꯈꯔ ꯁꯥꯟꯅꯩ꯫ "ꯏꯄꯥꯒꯤ ꯏꯕꯨꯡꯉꯣ, ꯁꯤꯗ ꯂꯥꯛꯑꯣ, ꯋꯥꯔꯤ ꯈꯔ ꯁꯥꯟꯅꯁꯤ꯫" "ꯄꯥꯕ, ꯀꯔꯤ ꯋꯥꯔꯤ ꯁꯥꯟꯅꯁꯤ ꯍꯥꯏꯔꯤꯕꯅꯣ? ꯍꯟꯗꯛ ꯃꯔꯛ ꯑꯁꯤ ꯇꯧꯔꯤꯕ ꯈꯣꯠꯂꯤꯕ ꯃꯌꯥꯝ ꯑꯁꯤ ꯅꯃꯥꯅꯁꯨ ꯀꯩ ꯀꯩꯅꯣ ꯈꯔ ꯍꯥꯏ꯫" "ꯄꯥꯕ, ꯏꯃꯥꯅ ꯈꯛꯇ ꯍꯥꯏꯕ ꯈꯛꯇꯁꯨ ꯅꯠꯇꯅ ꯑꯩꯅꯁꯨ ꯀꯩ ꯀꯩꯅꯣ ꯈꯔꯁꯨ ꯍꯥꯏꯈꯤꯕꯅꯤ꯫ ꯍꯟꯗꯛ ꯃꯔꯛ ꯑꯁꯤ ꯀꯩ ꯀꯩꯅꯣ ꯈꯔ ꯌꯥꯝꯅ ꯇꯧꯏ꯫ ꯏꯄꯥ ꯀꯔꯤꯒꯨꯝꯕ ꯋꯥꯈꯜ ꯈꯔꯗꯤ ꯈꯜꯂꯤ꯫ ꯃꯃꯥꯡ ꯊꯪꯕꯗ ꯂꯩꯔꯤꯕ ꯅꯄꯨ ꯁꯇ꯭ꯔꯁꯤꯡꯒꯤ ꯅꯨꯄꯤ ꯀꯩꯅꯥꯍꯜ ꯑꯁꯤ ꯃꯍꯥꯛꯅ ꯀꯩ ꯀꯩꯅꯣ ꯈꯔ ꯇꯧꯔꯤꯕ꯭ꯔꯥ?" "ꯄꯥꯕ, ꯑꯩꯁꯨ ꯑꯗꯨꯝꯅ ꯇꯧꯕ ꯃꯥꯜꯂꯤ꯫ ꯀꯩ ꯀꯩꯅꯣ ꯈꯔꯁꯨ ꯑꯩꯁꯤ ꯉꯥꯡꯗꯤ ꯉꯥꯡꯅꯤꯡꯕꯅꯦ, ꯑꯗꯨꯕꯨ ꯉꯥꯡꯉꯨꯔꯒ ꯑꯃꯨꯛ ꯀꯩ ꯀꯩꯅꯣ ꯈꯔ ꯑꯃꯨꯛ ꯋꯥꯈꯜꯗ ꯈꯟꯈꯤꯒꯗ꯭ꯔꯥ ꯍꯥꯏꯗꯅ ꯑꯃꯨꯛ ꯈꯟꯅꯔꯛꯀꯗ꯭ꯔꯥꯅ ꯑꯩꯁꯤ ꯀꯔꯤꯒꯨꯝꯕ ꯑꯃꯠꯇꯁꯨ ꯍꯥꯏꯕ ꯉꯝꯗ꯭ꯔꯕ꯫" "ꯅꯪꯅ ꯉꯥꯡꯕꯗꯤ ꯅꯨꯡꯉꯥꯏꯇ꯭ꯔꯦ꯫ ꯏꯄꯥ ꯐꯖꯅ ꯏꯪꯅ ꯇꯞꯅ ꯃꯆꯥꯅꯨꯄꯥ ꯈꯦꯂꯦꯟ ꯑꯁꯤꯗ ꯋꯥꯔꯤ ꯋꯥꯇꯥꯏ ꯈꯔ ꯁꯥꯒꯦ꯫" "ꯍꯣꯏ ꯄꯥꯕ, ꯄꯥꯕꯅ ꯀꯩ ꯀꯩꯅꯣ ꯈꯔ ꯇꯧꯔꯒ ꯋꯥꯔꯤ ꯋꯥꯇꯥꯏ ꯈꯤꯇꯪ ꯁꯥꯕꯤꯌꯨ꯫" ꯑꯁꯨꯝꯅ ꯆꯥꯛ ꯆꯥꯅꯔꯤꯉꯩ ꯃꯇꯝꯅꯤ꯫ ꯃꯃꯥꯡ ꯊꯪꯕ ꯁꯔꯨꯛ ꯑꯁꯣꯝꯗ ꯁꯨꯃꯥꯡ ꯑꯁꯤꯗ ꯀꯅꯥꯒꯨꯝꯕ ꯑꯃꯅ "ꯔꯥꯖꯦꯟ, ꯔꯥꯖꯦꯟ" ꯍꯥꯏꯗꯅ ꯀꯧꯕ ꯍꯧꯔꯛꯂꯤ꯫ ꯔꯥꯖꯦꯟꯁꯨ ꯃꯈꯨꯠ ꯑꯗꯨ ꯍꯥꯝꯗꯣꯛꯏ, ꯑꯗꯨꯒ ꯊꯣꯡ ꯑꯗꯨ ꯍꯥꯏꯗꯣꯛꯂꯒ ꯀꯅꯥꯅꯣ ꯍꯥꯏꯗꯅ ꯌꯦꯡꯒꯦ ꯇꯧꯏ꯫ ꯃꯤꯁꯛ ꯑꯗꯨ ꯑꯃꯨꯛ ꯂꯩꯔꯝꯗ꯭ꯔꯤ꯫ ꯁ꯭ꯋꯥꯏ ꯂꯥꯎꯅ ꯍꯦꯛꯇ ꯃꯥꯡꯈꯤ꯫ ꯔꯥꯖꯦꯟꯅ ꯀꯅꯥꯒꯨꯝꯕ ꯑꯃꯠꯇ ꯂꯩꯕ ꯎꯗꯕꯗꯨꯗ ꯃꯆꯤꯜꯗꯁꯨ ꯑꯁꯨꯝꯅ ꯁꯣꯜꯂꯤ, "ꯍꯦꯔꯥ, ꯀꯧꯔꯝꯂꯒ ꯂꯣꯠꯀꯦ ꯍꯥꯏꯗꯅ ꯂꯣꯠꯄ ꯑꯃ ꯌꯥꯎꯔꯤ꯫" ꯑꯁꯤ ꯍꯥꯏꯔꯒ ꯊꯣꯡꯗꯣ ꯑꯃꯨꯛ ꯒꯝ ꯂꯥꯎꯅ ꯊꯤꯡꯖꯤꯜꯂꯤ꯫ ꯑꯗꯨꯒ ꯆꯥꯛꯁꯪꯗ ꯆꯪꯉꯒ ꯆꯥꯛ ꯑꯗꯨ ꯑꯃꯨꯛ ꯆꯥꯏ꯫ ꯉꯥꯏꯍꯥꯛꯇꯪ ꯂꯩꯔꯕ ꯃꯇꯨꯡꯗ ꯆꯥꯛ ꯑꯗꯨ ꯆꯥꯕ ꯂꯣꯏꯁꯤꯜꯂꯤ ꯃꯃꯥ ꯃꯆꯥ ꯃꯈꯣꯏ ꯑꯍꯨꯝ꯫ ꯑꯁꯨꯝꯅ ꯔꯥꯖꯦꯟꯁꯨ ꯉꯥꯏꯍꯥꯛ ꯋꯥꯈꯜ ꯂꯩꯇꯥꯅ ꯐꯨꯡꯀꯥꯗ ꯐꯝꯂꯒ ꯑꯁꯨꯝꯅ ꯍꯥꯏꯔꯛꯏ, "ꯍꯟꯗꯛ ꯃꯔꯛ ꯑꯩꯒꯤ ꯃꯤꯡ ꯀꯧ ꯀꯧꯗꯅ ꯁꯞꯇ꯭ꯔ ꯃꯌꯥꯝ ꯑꯃ ꯇꯧꯔꯛꯂꯤꯕꯁꯤ, ꯃꯁꯤ ꯁꯣꯏꯔꯣꯏ꯫ ꯍꯌꯦꯡꯗꯤ ꯃꯆꯥꯅꯨꯄꯥ ꯈꯦꯂꯦꯟ ꯑꯁꯤ ꯑꯩ ꯅꯣꯡ ꯐꯨꯡ ꯉꯥꯟꯕꯒ ꯀꯧꯊꯣꯛꯂꯒ ꯋꯥꯔꯤ ꯋꯥꯇꯥꯏ ꯈꯔ ꯁꯥꯟꯅꯗꯕ ꯌꯥꯗ꯭ꯔꯦ꯫ ꯋꯥꯔꯤ ꯋꯥꯇꯥꯏ ꯈꯔ ꯁꯥꯟꯅꯔꯒ ꯒ꯭ꯌꯥꯟ ꯇꯥꯅꯕ ꯃꯍꯥꯛꯀꯤ ꯃꯄꯥ ꯃꯃꯥꯅ ꯇꯧꯔꯤꯕ꯭ꯔꯥ, ꯇꯧꯔꯒꯅ ꯀꯔꯤ, ꯇꯧꯗ꯭ꯔꯒꯅ ꯀꯔꯤ, ꯑꯃꯨꯛꯇꯪ ꯋꯥꯔꯤ ꯋꯥꯇꯥꯏ ꯁꯥꯟꯅꯗꯕ ꯌꯥꯗ꯭ꯔꯦ꯫ ꯑꯗꯨꯒ ꯑꯃꯨꯛꯁꯨ ꯍꯥꯏꯔꯨꯔꯒ ꯃꯄꯥ ꯃꯃꯥꯁꯤ ꯄꯥꯎꯊꯣꯛꯄꯤꯔꯦ ꯍꯥꯏꯗꯅ ꯑꯃꯨꯛ ꯁꯥꯎꯔꯛꯇꯣꯔꯤꯕ꯭ꯔꯥ? ꯑꯃꯕꯨ ꯑꯣꯏꯔꯣ, ꯑꯃꯕꯨ ꯑꯣꯏꯔꯣ, ꯍꯥꯏꯔꯒꯗꯤ ꯌꯦꯡꯂꯒꯦ꯫" ꯑꯁꯤ ꯍꯥꯏꯔꯒ ꯔꯥꯖꯦꯟꯁꯨ ꯋꯥꯈꯜꯗ ꯈꯜꯂꯤ꯫ ꯑꯗꯨꯕꯨ ꯑꯍꯤꯡꯒꯤ ꯃꯇꯝ ꯌꯧꯔꯛꯂꯤ꯫ ꯑꯍꯤꯡꯒꯤ ꯃꯇꯝ ꯑꯁꯤꯗ ꯔꯥꯖꯦꯟ ꯃꯁꯥꯁꯤ ꯇꯨꯝꯊꯔꯨꯔꯦ꯫ ꯑꯗꯨꯕꯨ ꯃꯈꯣꯏꯒꯤ ꯃꯥꯡꯒꯣꯜ ꯊꯪꯕ ꯁꯔꯨꯛ ꯑꯗꯣꯝꯗ ꯙꯔꯤ ꯃꯄꯥꯜꯋꯥꯏꯗꯒꯤ ꯀꯅꯥꯒꯨꯝꯕ ꯑꯃꯅ "ꯄꯤꯌꯥꯏꯅꯨ, ꯄꯤꯌꯥꯏꯅꯨ" ꯍꯥꯏꯗꯅ ꯌꯥꯝꯅ ꯑꯀꯤꯕ ꯐꯪꯂꯕ ꯈꯣꯟꯖꯦꯜ ꯑꯃꯗ ꯅꯣꯛꯈꯤ ꯅꯣꯛꯈꯤ ꯇꯧꯔꯒ ꯀꯧꯔꯛꯂꯤ꯫ ꯄꯤꯌꯥꯏꯅꯨꯁꯨ ꯃꯤꯀꯞ ꯊꯣꯛꯂꯛꯏ꯫ ꯑꯗꯨꯕꯨ ꯀꯅꯥꯅꯣ ꯍꯥꯏꯗꯅ ꯋꯥꯈꯜꯗ ꯈꯜꯂꯤ꯫ ꯈꯨꯝꯕꯃꯛꯇꯤ ꯈꯨꯝꯗ꯭ꯔꯤ꯫ ꯄꯤꯌꯥꯏꯅꯨꯅ, "ꯀꯅꯥꯕꯨ ꯑꯣꯏꯔꯤꯒꯕ ꯑꯍꯤꯡꯒꯤ ꯃꯇꯝ ꯑꯁꯤꯗ? ꯑꯁ, ꯑꯣꯟꯊꯣꯛꯅ ꯇꯟꯈ꯭ꯔꯦꯗ꯫ ꯃꯣꯏ ꯄꯥꯕ, ꯁꯦ, ꯑꯃꯨꯛꯇ ꯍꯧꯒꯠꯂꯣꯁꯦ꯫ ꯃꯄꯥꯟ ꯑꯁꯤꯗ ꯀꯧꯔꯤꯁꯦ ꯀꯅꯥꯅꯣ ꯑꯃꯨꯛꯇꯪ ꯌꯦꯡꯁꯤꯔꯥ?" ꯑꯁꯤ ꯍꯥꯏꯔꯒ ꯅꯨꯄꯤ ꯑꯃꯒꯤ ꯈꯣꯟꯖꯦꯜꯗ "ꯄꯤꯌꯥꯏꯅꯨ, ꯄꯤꯌꯥꯏꯅꯨ" ꯍꯥꯏꯗꯨꯅ ꯌꯥꯝꯅ ꯀꯟꯅ ꯀꯟꯅ ꯀꯧꯔꯤꯕꯗꯨ ꯔꯥꯖꯦꯟꯁꯨ ꯃꯍꯥꯛꯁꯨ ꯃꯈꯣꯜ ꯑꯗꯨ ꯇꯥꯕ ꯍꯧꯔꯛꯂꯤ꯫ "ꯑꯦ, ꯑꯥꯗ ꯀꯧꯔꯤꯕꯁꯤꯗꯤ ꯀꯅꯥꯅꯣ? ꯁꯤꯗꯤ ꯏꯟꯗꯣꯟꯒꯤ ꯈꯣꯟꯖꯦꯜ ꯑꯣꯟꯊꯣꯛꯅ ꯃꯥꯟꯈ꯭ꯔꯦꯗ꯫ ꯑꯁ, ꯑꯣꯏꯔꯝꯃꯣꯏꯗ꯫ ꯃꯈꯣꯜ ꯑꯁꯦ ꯈꯣꯟꯊꯥꯡ ꯌꯩꯅ ꯇꯥꯔꯤꯕꯁꯤꯗꯤ꯫ ꯍꯩ, ꯈꯣꯟꯊꯥꯡ ꯌꯩꯅ ꯃꯈꯣꯜ ꯑꯁꯤ ꯇꯥꯔꯕꯁꯨ ꯏꯟꯗꯣꯟ ꯀꯩꯅꯥꯍꯜꯒꯤ ꯈꯣꯟꯖꯦꯜ ꯃꯥꯜꯂꯤꯅꯦ ꯁꯤꯗꯤ꯫ ꯌꯦꯡꯉꯨ, ꯃꯈꯣꯜ ꯑꯁꯦ ꯁꯨꯝ ꯇꯥꯔꯒ ꯌꯦꯡꯉꯨ, ꯅꯪꯁꯨ ꯃꯥꯟꯗꯕ꯭ꯔꯥ ꯌꯦꯡꯉꯨ꯫ ꯍꯣꯏ, ꯑꯃꯕꯨ ꯑꯣꯏꯔꯣ, ꯑꯃꯕꯨ ꯑꯣꯏꯔꯣ, ꯍꯥꯏꯐꯦꯠꯇꯪ ꯊꯣꯛꯂꯒ ꯌꯦꯡꯉꯨꯁꯤꯔꯥ?" ꯑꯁꯤ ꯍꯥꯏꯅꯔꯤꯉꯩ ꯃꯇꯝ ꯑꯗꯨꯗ ꯅꯨꯄꯥ ꯑꯃꯅ "ꯔꯥꯖꯦꯟ, ꯔꯥꯖꯦꯟ" ꯍꯥꯏꯔꯒ ꯑꯃꯨꯛꯁꯨ ꯀꯟꯅ ꯀꯟꯅ ꯀꯧꯕ ꯍꯧꯔꯛꯂꯤ꯫ ꯍꯟꯗꯛꯃꯨꯛꯇꯤ ꯔꯥꯖꯦꯟ ꯃꯍꯥꯛꯀꯤ ꯃꯁꯥꯒꯤ ꯃꯃꯤꯡ ꯀꯧꯔꯛꯂꯕꯅꯤꯅ ꯃꯁꯥꯗꯨ ꯏꯊꯛ ꯊꯛꯀꯠꯂꯤ, ꯑꯗꯨꯒ ꯇꯨ ꯑꯁꯤꯁꯨ ꯈ꯭ꯌꯥꯎ ꯈ꯭ꯌꯥꯎ ꯆꯣꯡꯕ ꯍꯧꯔꯛꯂꯤ꯫ ꯃꯆꯥꯅꯨꯄꯥ ꯔꯣꯖꯦꯟꯗꯤ ꯏꯁꯤ ꯁꯤꯕ ꯃꯈꯩ ꯑꯗꯨꯃꯛ ꯄꯣꯊꯥꯔꯤ꯫ ꯔꯥꯖꯦꯟꯅ, ꯍꯩ, ꯂꯥꯎ, ꯇꯞꯅ ꯊꯣꯛꯁꯤ꯫ ꯈꯣꯡꯊꯥꯡꯒꯤ ꯃꯈꯣꯜꯒ ꯑꯃꯠꯇ ꯇꯥꯍꯟꯕ ꯌꯥꯕ ꯅꯠꯇꯦ꯫" ꯑꯁꯤ ꯍꯥꯏꯔꯒ ꯃꯍꯥꯛꯀꯤ ꯅꯨꯄꯤ ꯄꯤꯌꯥꯏꯅꯨ ꯑꯃꯗꯤ ꯔꯥꯖꯦꯟ ꯃꯈꯣꯜ ꯑꯃꯠꯇ ꯊꯣꯛꯄ ꯇꯧꯗꯅ ꯑꯁꯨꯝ ꯑꯁꯨꯝ ꯂꯥꯛꯏ꯫ ꯉꯥꯏꯍꯥꯛꯇꯪꯒꯤ ꯃꯇꯨꯡ ꯃꯃꯥꯡ ꯊꯣꯡ ꯑꯗꯨ ꯌꯧꯔꯦ꯫ ꯑꯅꯤꯗꯣ ꯀꯔꯤꯒꯨꯝꯕ ꯑꯃꯠꯇ ꯍꯥꯏꯅꯗꯦ, ꯃꯃꯤꯠ ꯈꯛꯇꯃꯛ ꯌꯦꯡꯅꯩ꯫ ꯑꯁꯨꯝꯅ ꯂꯩꯔꯤꯉꯩ ꯃꯇꯝ ꯑꯗꯨꯗ ꯔꯥꯖꯦꯟꯅ ꯊꯣꯡ ꯑꯗꯨ ꯈꯪꯍꯥꯏ ꯍꯥꯏꯗꯣꯛꯂꯒ ꯃꯄꯥꯟꯗ ꯀꯅꯥꯅꯣ ꯍꯥꯏꯗꯅ ꯊꯣꯛꯄ ꯃꯇꯝꯅꯤ꯫ ꯃꯗꯨꯒꯤ ꯇꯥꯟꯖꯥꯗꯨꯗ ꯃꯪꯒꯣꯜꯒꯤ ꯃꯩ ꯑꯁꯤꯁꯨ ꯐꯨꯠ ꯂꯥꯎꯅ ꯍꯦꯛꯇ ꯃꯨꯠꯈꯤ꯫ ꯊꯥꯕꯜꯒꯤ ꯃꯉꯥꯜ ꯑꯁꯤꯁꯨ ꯏꯉꯥꯟ ꯉꯥꯟꯅ ꯍꯦꯛꯇ ꯂꯩꯕꯅꯤꯅ ꯃꯃꯥꯡ ꯊꯪꯕ ꯁꯔꯨꯛ ꯑꯗꯣꯝꯗ, ꯍꯥꯏꯕꯗꯤ ꯇꯨꯜꯁꯤꯕꯣꯡꯒꯤ ꯍꯦꯛ ꯅꯥꯀꯜ ꯊꯪꯕ ꯁꯔꯨꯛ, ꯃꯈꯣꯏꯒꯤ ꯈꯥꯡꯉꯦꯝꯐꯝ ꯃꯄꯥꯗꯨꯗ ꯂꯩꯔꯤꯕꯗꯨ ꯎꯔꯦ꯫ ꯈꯥꯡꯉꯦꯝꯐꯝ ꯃꯄꯥꯗꯨꯗ ꯅꯨꯄꯥ ꯑꯃꯒ ꯅꯨꯄꯤ ꯑꯃꯒꯤ ꯁꯕꯥꯟ ꯆꯞ ꯃꯥꯟꯅꯕ ꯑꯃ ꯆꯞ ꯆꯞ ꯌꯨꯡꯅ ꯂꯦꯞꯂꯒ ꯃꯈꯣꯏꯒꯤ ꯃꯃꯥꯡ ꯊꯥꯅ ꯑꯗꯨꯃꯛ ꯑꯣꯜꯂꯒ, ꯍꯥꯏꯕꯗꯤ ꯃꯃꯥꯏꯗꯣ ꯃꯈꯣꯏꯗ ꯑꯣꯟꯁꯤꯜꯂꯛꯇꯕꯤ, ꯃꯇꯨꯡ ꯑꯣꯟꯊꯣꯛꯂꯒ ꯂꯦꯞꯂꯒ ꯂꯩꯔꯝꯃꯤ꯫ ꯇꯧꯔꯤꯕ ꯃꯑꯣꯡ ꯃꯇꯧꯁꯤꯡ ꯑꯁꯤꯗ ꯔꯥꯖꯦꯟ ꯑꯃꯗꯤ ꯄꯤꯌꯥꯏꯅꯨ ꯃꯃꯤꯠ ꯌꯦꯡꯅꯩ꯫ "ꯀꯅꯥ ꯑꯣꯏꯔꯕꯅꯣ? ꯑꯩꯈꯣꯏꯒꯤ ꯃꯤꯡ ꯑꯁꯤ ꯀꯧꯔꯤꯕꯁꯤ ꯑꯍꯤꯡꯒꯤ ꯃꯇꯝ ꯑꯁꯤꯗ ꯀꯔꯤ ꯈꯨꯗꯣꯡꯊꯤꯕ ꯅꯪꯂꯒꯦ?" ꯑꯁꯤ ꯍꯥꯏꯅ ꯍꯦꯛ ꯍꯥꯏꯔꯨꯕ ꯃꯇꯝ ꯑꯗꯨꯗ ꯀꯔꯤꯒꯨꯝꯕ ꯑꯃꯠꯇ ꯇꯧꯗꯦ ꯍꯥꯏꯗꯨꯅ ꯄꯥꯎꯈꯨꯝ ꯄꯤꯔꯛꯏ, ꯌꯥꯝꯅ ꯁꯥꯎꯅ꯫ ꯄꯥꯎꯈꯨꯝ ꯑꯗꯨ ꯇꯥꯕ ꯃꯇꯝꯗ ꯔꯥꯖꯦꯟ ꯑꯁꯨꯝꯅ ꯍꯥꯏꯔꯛꯏ, "ꯑꯍꯤꯡꯒꯤ ꯃꯇꯝ ꯑꯁꯤꯗ ꯈꯨꯗꯣꯡꯊꯤꯕ ꯅꯪꯕ ꯑꯣꯏꯔꯕꯗꯤ ꯑꯩꯈꯣꯏꯁꯨ ꯃꯇꯦꯡ ꯄꯥꯡꯖꯒꯦ꯫" ꯑꯁꯤ ꯍꯥꯏꯅ ꯍꯥꯏꯔꯨꯕꯗ ꯀꯔꯤꯒꯨꯝꯕ ꯑꯃꯠꯇ ꯈꯨꯝꯂꯛꯈꯤꯗ꯭ꯔꯦ꯫ ꯔꯥꯖꯦꯟ ꯑꯃꯗꯤ ꯄꯤꯌꯥꯏꯅꯨ ꯃꯨꯟꯅ ꯌꯦꯡꯅꯩ꯫ ꯑꯁꯨꯝꯅ ꯍꯦꯛ ꯌꯦꯡꯂꯒ ꯂꯩꯊꯣꯔꯛꯄ ꯃꯇꯝ ꯑꯗꯨꯗ ꯃꯥꯡꯗ ꯂꯦꯞꯂꯤꯕ ꯅꯨꯄꯥ ꯅꯨꯄꯤ, ꯍꯥꯏꯕꯗꯤ ꯇꯨꯜꯁꯤꯕꯣꯡꯒꯤ ꯅꯥꯀꯜꯗ ꯂꯦꯞꯂꯤꯕ ꯅꯨꯄꯥ ꯅꯨꯄꯤ ꯑꯅꯤꯗꯨ ꯃꯉꯛꯁꯝ ꯑꯗꯨ ꯄꯣꯔꯣꯛ ꯄꯣꯔꯣꯛ ꯂꯥꯎꯅ ꯍꯦꯛꯇ ꯀꯦꯜꯂꯒ ꯂꯩꯃꯥꯏ ꯃꯈꯥꯗ ꯂꯣꯏꯅ ꯇꯥꯈ꯭ꯔꯦ꯫ ꯃꯁꯥꯗꯣ ꯑꯁꯨꯝ ꯑꯁꯨꯝ ꯂꯦꯡꯅ ꯂꯦꯡꯅ ꯊꯥꯕꯜꯒꯤ ꯃꯉꯥꯜ ꯑꯗꯨꯗ ꯑꯗꯨꯝ ꯆꯠꯂꯤ꯫ ꯇꯧꯔꯤꯕ ꯃꯑꯣꯡ ꯃꯇꯧꯁꯤꯡ ꯑꯁꯤꯗ ꯃꯍꯥꯛꯀꯤ ꯅꯨꯄꯤ ꯄꯤꯌꯥꯏꯅꯨꯗꯤ ꯀꯤꯕꯅ ꯃꯁꯥꯁꯤ ꯔꯥꯖꯦꯟꯒꯤ ꯃꯁꯥꯗ ꯀꯣꯟꯁꯤꯜꯂꯤ꯫ ꯑꯗꯨꯒ ꯌꯥꯝꯅ ꯀꯟꯅ ꯂꯥꯎꯔꯒ ꯏꯃꯨꯡ ꯇꯥꯅ ꯑꯗꯨꯃꯛ ꯆꯦꯟꯈ꯭ꯔꯦ꯫ ꯃꯃꯥꯅ ꯂꯥꯎꯈꯤꯕꯒꯤ ꯃꯈꯣꯜ ꯑꯗꯨ ꯇꯥꯕ ꯃꯇꯝꯗ ꯃꯆꯥꯅꯨꯄꯥ ꯔꯣꯖꯦꯟꯁꯨ ꯀꯩꯗꯧꯕ ꯌꯥꯎꯔꯒꯦ ꯍꯥꯏꯗꯅ ꯑꯐꯤꯡ ꯑꯐꯥꯏ ꯑꯣꯏꯅ ꯊꯣꯛꯂꯛꯂꯦ꯫ ꯃꯃꯥꯒꯤ ꯇꯧꯔꯤꯕ ꯃꯑꯣꯡ ꯃꯇꯧꯁꯤꯡ ꯑꯗꯨꯗ ꯃꯆꯥꯅꯨꯄꯥ ꯔꯣꯖꯦꯟꯁꯨ ꯀꯔꯤꯅꯣ ꯍꯥꯏꯗꯅ ꯍꯪꯉꯤ꯫ ꯃꯃꯥ ꯄꯤꯌꯥꯏꯅꯨ ꯊꯛ ꯊꯛ ꯅꯤꯛꯂꯦ꯫ ꯃꯄꯥ ꯔꯥꯖꯦꯟꯁꯨ ꯄ꯭ꯔꯞ ꯄ꯭ꯔꯞ ꯆꯪꯂꯛꯏ, ꯋꯥ ꯀꯔꯤꯒꯨꯝꯕ ꯑꯃꯠꯇ ꯍꯥꯏꯗꯅ, ꯑꯗꯨꯒ ꯊꯣꯡ ꯑꯗꯨ ꯊꯤꯡꯖꯤꯜꯂꯤ꯫ ꯔꯣꯖꯦꯟꯅ, "ꯄꯥꯕ, ꯀꯩꯗꯧꯕ ꯌꯥꯎꯔꯒꯦ? ꯍꯥ? ꯃꯄꯥꯟꯗ ꯀꯅꯥ ꯂꯩꯍꯧꯒꯦ?" ꯑꯁꯤ ꯍꯥꯏꯔꯒ ꯔꯣꯖꯦꯟꯁꯨ ꯃꯄꯥꯟꯗ ꯊꯣꯛꯀꯦ ꯍꯥꯏꯗꯅ ꯇꯧꯏ꯫ ꯑꯗꯨꯕꯨ ꯃꯄꯥ ꯔꯥꯖꯦꯟꯅ ꯃꯈꯨꯠ ꯇꯥꯞ ꯂꯥꯎꯅ ꯐꯥꯏ꯫ "ꯍꯩ, ꯃꯄꯥꯟ ꯑꯁꯤꯗ ꯅꯪ ꯏꯃꯨꯡꯗꯒꯤ ꯊꯣꯛꯄ ꯌꯥꯔꯣꯏ꯫ ꯃꯄꯥꯟꯁꯤꯗ ꯇꯧꯔꯤꯕ ꯃꯌꯥꯝꯁꯤꯡ ꯑꯗꯨ ꯑꯩ ꯏꯁꯥꯁꯤ ꯌꯦꯡꯕꯗ ꯊꯛ ꯊꯛ ꯅꯤꯛꯂꯦ ꯍꯥꯏꯗꯨꯅ ꯆꯪꯂꯛꯑꯕꯅꯤ꯫" "ꯕꯥꯕꯥ, ꯀꯩꯗꯧꯕ ꯌꯥꯎꯔꯒꯦ? ꯑꯗꯨꯒ ꯏꯃꯥꯅ ꯇꯧꯔꯤꯕꯁꯤꯅ ꯀꯔꯤ? ꯂꯥꯎ, ꯅꯃꯥꯒꯤ ꯐꯃꯥꯡ ꯑꯁꯤꯗ ꯇꯞꯅ ꯋꯥꯔꯤ ꯈꯔ ꯁꯥꯟꯅꯁꯤ ꯂꯥꯎ꯫" ꯑꯁꯤ ꯍꯥꯏꯔꯒ ꯔꯣꯖꯦꯟꯁꯨ ꯃꯄꯥꯅ ꯈꯨꯗꯥꯡ ꯄꯥꯏꯗꯨꯅ ꯆꯤꯡꯁꯤꯜꯂꯤ꯫ ꯑꯗꯨꯒ ꯃꯄꯥꯟ ꯑꯁꯤꯗ ꯀꯅꯥꯒꯨꯝꯕ ꯅꯨꯄꯥ ꯅꯨꯄꯤ ꯃꯨꯔꯨꯝ ꯃꯨꯔꯨꯝ ꯁꯣꯜꯂꯒ ꯋꯥꯔꯤ ꯋꯥꯇꯥꯏ ꯁꯥꯟꯅꯕꯗꯤ ꯂꯦꯞꯄ ꯂꯩꯇꯦ꯫ ꯔꯣꯖꯦꯟꯁꯨ ꯃꯁꯥꯗ ꯈꯪꯅꯤꯡꯕ ꯂꯥꯡꯇꯛꯅꯕ ꯃꯌꯥꯝ ꯑꯁꯤꯅ ꯄꯤꯛ ꯊꯜꯂꯕꯅꯤ꯫ ꯑꯗꯨꯕꯨ ꯃꯄꯥ ꯔꯥꯖꯦꯟꯅ ꯍꯥꯏꯔꯛꯂꯤꯕ ꯋꯥꯍꯩ ꯄꯨꯝꯅꯃꯛꯁꯤꯡ ꯑꯗꯨ ꯉꯥꯛꯅ ꯑꯗꯨꯃꯛ ꯆꯠꯂꯤ꯫ ꯃꯃꯥ ꯄꯤꯌꯥꯏꯅꯨꯒꯤ ꯐꯃꯨꯡꯗ ꯀꯥꯈꯠꯂꯛꯏ, ꯑꯗꯨꯒ ꯐꯃꯨꯡꯗ ꯐꯝꯃꯤ꯫ "ꯏꯃꯥ, ꯁꯦ, ꯏꯃꯥꯕꯨ ꯀꯩꯗꯧꯔꯒꯦ?" "ꯏꯕꯨꯡꯉꯣ, ꯑꯩ ꯍꯧꯖꯤꯛ ꯇꯧꯔꯤꯕ ꯗ꯭ꯔꯤꯁ꯭ꯌ ꯃꯌꯥꯝꯁꯤꯡ ꯑꯗꯣ ꯑꯩ ꯏꯁꯥꯁꯤ ꯌꯦꯡꯂꯨꯕꯗ ꯏꯁꯥꯁꯤ ꯀꯤꯕꯅ ꯌꯥꯗ꯭ꯔꯦ꯫ ꯑꯩ ꯏꯁꯥꯅ ꯄꯥꯎꯁꯤꯡ ꯑꯗꯨ ꯇꯝꯕ ꯑꯣꯟꯊꯣꯛꯅ ꯀꯤꯔꯦ꯫" "ꯕꯥꯕꯥ, ꯏꯃꯥꯅ ꯍꯥꯏꯔꯛꯂꯤꯕ ꯋꯥꯍꯩ ꯃꯌꯥꯝꯁꯤꯡ ꯑꯁꯤꯕꯨ, ꯏꯃꯥꯒꯤ ꯋꯥ ꯃꯌꯥꯝꯁꯤꯡ ꯑꯁꯤꯕꯨ ꯃꯌꯦꯛ ꯑꯃꯨꯛꯇꯪꯗꯤ ꯁꯦꯡꯍꯟꯕꯤꯌꯨꯕ꯫" "ꯏꯕꯨꯡꯉꯣ, ꯃꯄꯥꯟ ꯑꯁꯤꯗ ꯂꯥꯡꯉꯤꯕ ꯅꯨꯄꯥ ꯅꯨꯄꯤ ꯑꯁꯤ ꯒ꯭ꯌꯥꯟ ꯃꯦꯟꯒ ꯇꯥꯕ ꯖꯥꯠ ꯅꯠꯇꯦ꯫ ꯅꯃꯥꯒꯤ ꯃꯤꯡ ꯀꯧꯔꯛꯂꯦ ꯍꯥꯏꯗꯅ ꯑꯩꯁꯤ ꯅꯃꯥꯅ ꯍꯧꯗꯣꯔꯛꯄꯅꯤ꯫ ꯑꯗꯨꯒ ꯑꯩ ꯍꯧꯗꯣꯔꯛꯂꯕ ꯃꯇꯝꯗꯅ ꯑꯩꯒꯤ ꯃꯤꯡ ꯑꯁꯤ ꯑꯃꯨꯛ ꯀꯧꯔꯛꯏ꯫ ꯀꯅꯥꯅꯣ ꯀꯧꯔꯤꯕꯁꯦ ꯑꯍꯤꯡꯒꯤ ꯃꯇꯝ ꯑꯁꯤꯗ ꯍꯥꯏꯗꯅ ꯃꯄꯥꯟꯗ ꯊꯣꯛꯂꯒ ꯌꯦꯡꯂꯨꯕꯅꯤ꯫ ꯑꯗꯨꯒꯗꯤ ꯃꯄꯥꯟ ꯑꯁꯤꯗ ꯅꯨꯄꯥ ꯅꯨꯄꯤ ꯆꯞ ꯇꯤꯡꯕ ꯃꯈꯩ ꯂꯦꯞꯄꯒ ꯂꯩꯔꯝꯃꯤ꯫ ꯑꯩꯈꯣꯏꯁꯨ ꯀꯔꯤ ꯃꯇꯧꯅꯣ ꯍꯥꯏꯗꯅ, ꯀꯅꯥ ꯀꯅꯥꯅꯣ ꯍꯥꯏꯗꯅ ꯑꯩꯈꯣꯏꯁꯤ ꯍꯥꯏꯐꯦꯠ ꯍꯪꯂꯒ ꯌꯦꯡꯂꯨꯕꯅꯤ꯫ ꯑꯗꯨꯕꯨ ꯑꯣꯟꯊꯣꯛꯄꯒꯤ ꯃꯇꯧ ꯑꯃꯗ ꯁꯤꯒꯤ ꯃꯃꯥꯡꯗ ꯁꯤꯒꯤ ꯃꯈꯣꯜ ꯇꯥꯔꯤꯕ ꯅꯨꯄꯥ ꯅꯨꯄꯤ ꯑꯅꯤꯁꯤ ꯀꯔꯤꯒꯨꯝꯕ ꯁꯛꯇꯝ ꯑꯃꯗ ꯏꯇꯧ ꯇꯧꯔꯒ ꯃꯀꯣꯛ ꯑꯁꯤ ꯍꯦꯛꯇ ꯂꯩꯃꯥꯏꯗ ꯀꯦꯜꯂꯛꯏ꯫ ꯑꯗꯨꯒ ꯃꯁꯥꯁꯤ ꯍꯪꯀꯠ ꯍꯟꯊꯥ ꯆꯦꯟ ꯆꯦꯟꯗꯅ ꯁꯥꯟꯅꯈꯠꯂꯛꯏ꯫ ꯃꯗꯨꯒꯤ ꯃꯇꯧ ꯑꯗꯨꯗ ꯅꯃꯥꯁꯤ ꯀꯤꯗꯅ ꯑꯩꯉꯣꯟꯗ ꯍꯥꯏꯐꯦꯠ ꯀꯣꯜꯂꯝꯂꯕ ꯃꯇꯨꯡ ꯏꯃꯨꯡꯗ ꯈꯔ ꯊꯨꯅ ꯆꯪꯈꯤꯕꯅꯤ꯫" "ꯏꯁ, ꯕꯥꯕꯥ, ꯑꯩꯗꯤ ꯍꯥꯏꯐꯦꯠꯇꯪ ꯌꯦꯡꯅꯤꯡꯉꯤꯗ꯫" "ꯏꯕꯨꯡꯉꯣ, ꯌꯦꯡꯉꯨꯅꯨ꯫ ꯌꯦꯡꯉꯨꯕꯒꯤꯁꯨ ꯀꯥꯟꯅꯕ ꯂꯩꯔꯣꯏ꯫ ꯀꯅꯥꯅ ꯇꯧꯔꯤꯕꯅꯣ ꯍꯥꯏꯕꯁꯤ ꯑꯩꯈꯣꯏꯁꯨ ꯈꯪꯗ꯭ꯔꯤ꯫ ꯅꯃꯥꯗꯤ ꯍꯧꯔꯛꯄꯒ ꯑꯗꯨꯃꯛ ꯆꯪꯈ꯭ꯔꯦ꯫ ꯑꯗꯨꯕꯨ ꯑꯩꯗꯤ ꯀꯨꯏꯅ ꯂꯩꯊꯍꯧꯕ ꯑꯩꯗꯤ ꯀꯤꯔ ꯀꯤꯔꯕ ꯇꯠꯇꯨꯅ ꯇꯥꯈ꯭ꯔꯤꯕ ꯀꯦꯟꯈ꯭ꯔꯤꯕ ꯃꯀꯣꯛ ꯑꯗꯨꯁꯨ ꯁꯣꯡ ꯁꯣꯡꯗꯅ ꯀꯞꯄꯒ ꯂꯥꯎꯕꯒ "ꯔꯥꯖꯦꯟ, ꯔꯥꯖꯦꯟ" ꯍꯥꯏꯗꯅ ꯁꯨꯃꯥꯡ ꯃꯌꯥꯏꯁꯤꯗ ꯀꯧꯗꯨꯅ ꯂꯩꯍꯧꯔꯤ꯫ ꯑꯩꯗꯤ ꯏꯁꯥꯁꯤ ꯂꯩꯇꯥꯐꯝꯒ ꯑꯃꯠꯇ ꯈꯪꯗ꯭ꯔꯦ꯫ ꯑꯁꯨꯝꯅ ꯂꯩꯔꯤꯉꯩ ꯃꯇꯝ ꯑꯗꯨꯗ ꯅꯨꯄꯥ ꯅꯨꯄꯤ ꯑꯅꯤꯗꯨ ꯁꯨꯃꯥꯡ ꯑꯁꯤꯗ ꯈꯥꯛꯅ ꯈꯥꯛꯅ ꯍꯦꯛꯇ ꯅꯣꯛꯏ꯫ ꯑꯗꯨꯒ ꯉꯥꯏꯍꯥꯛꯇꯪꯒꯤ ꯃꯇꯨꯡꯗ ꯁꯨꯃꯥꯡ ꯃꯌꯥꯏꯗ ꯈꯥꯛꯅ ꯈꯥꯛꯅ ꯅꯣꯛꯂꯝꯕ ꯃꯌꯥꯝꯁꯤꯡ ꯑꯗꯨꯁꯨ ꯇꯨꯃꯤꯟꯅ ꯑꯗꯨꯃꯛ ꯂꯩꯈ꯭ꯔꯦ꯫ ꯑꯁꯨꯝꯅ ꯉꯥꯏꯍꯥꯛꯇꯪꯒꯤ ꯃꯇꯨꯡꯗ ꯀꯔꯤꯒꯨꯝꯕ ꯑꯃꯠꯇ ꯍꯦꯛ ꯇꯧꯗꯅ ꯂꯩꯈꯤꯕꯗꯨꯗ ꯔꯥꯖꯦꯟꯅ, "ꯌꯥꯔꯦꯁꯦ, ꯃꯃꯥ, ꯁꯦ, ꯁꯤꯗ ꯂꯩꯔꯤꯕ ꯏꯁꯤꯡ ꯑꯁꯤ ꯅꯪ ꯈꯔ ꯊꯛꯆꯤꯜꯂꯨ꯫ ꯅꯪꯒꯤ ꯅꯁꯥꯗ ꯀꯤꯔꯤꯕ ꯑꯀꯤꯕ ꯄꯨꯝꯅꯃꯛꯁꯤꯡ ꯑꯗꯨ ꯐꯥꯖꯤꯟꯅꯕꯒꯤꯗꯃꯛꯇ, ꯁꯦ, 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 ꯏꯁꯤꯡꯁꯦ ꯊꯛꯆꯤꯜꯂꯨ꯫" ꯑꯁꯤ ꯍꯥꯏꯔꯒ ꯄꯤꯌꯥꯏꯅꯨꯗ ꯏꯁꯤꯡ ꯑꯗꯨ ꯈꯔ ꯄꯤꯊꯛꯏ꯫ ꯉꯥꯏꯍꯥꯛꯇꯪꯒꯤ ꯃꯇꯨꯡꯗ ꯀꯩꯁꯨ ꯊꯣꯏꯗꯣꯛꯄ ꯇꯧꯔꯛꯇ꯭ꯔꯕꯗꯨꯗ, "ꯄꯥꯕ, ꯑꯩꯁꯨ ꯍꯟꯅꯕ ꯇꯧꯔꯒꯦ ꯑꯩꯒꯤ ꯀꯥꯗ꯫ ꯄꯥꯕꯒ ꯏꯃꯥꯒꯁꯨ ꯒ꯭ꯌꯥꯟ ꯇꯥꯅ ꯑꯗꯨꯃꯛ ꯄꯣꯊꯥꯕꯤꯔꯣ, ꯑꯩꯁꯨ ꯑꯩꯒꯤ ꯀꯥꯗ ꯆꯪꯂꯒꯦ꯫" ꯑꯁꯤ ꯍꯥꯏꯔꯒ ꯔꯣꯖꯦꯟꯁꯨ ꯃꯍꯥꯛꯀꯤ ꯀꯥꯗ ꯆꯪꯈ꯭ꯔꯦ꯫ ꯅꯣꯡꯉꯥꯜꯂꯝꯗꯥꯏꯒꯤ ꯃꯇꯝꯅꯤ꯫ ꯀꯩꯅꯍꯜ ꯃꯅꯤꯡꯊꯣꯡ ꯇꯝꯅ ꯊꯣꯛꯂꯛꯏ꯫ ꯑꯗꯨꯒ ꯃꯆꯤꯜꯗ ꯃꯨꯔꯨꯝ ꯃꯨꯔꯨꯝ ꯁꯣꯜꯂꯒ ꯅꯣꯛꯐꯦꯠ ꯇꯧꯗꯨꯅ ꯁꯨꯝꯅ ꯍꯥꯏꯔꯛꯏ, "ꯖꯤꯕ ꯃꯆꯥ ꯅꯈꯣꯏꯅꯁꯨ ꯑꯩꯈꯣꯏꯗꯒ ꯄꯉꯥꯡ ꯉꯥꯡꯕ ꯁꯥꯖꯔꯤ, ꯀꯌꯥꯝ ꯈꯪ ꯍꯩꯔꯕꯅꯤꯅ꯫ ꯉꯔꯥꯡ ꯑꯍꯤꯡꯗꯤ ꯅꯈꯣꯏ ꯈꯥꯕꯩ ꯈꯔ ꯁꯥꯕ ꯃꯈꯩ ꯑꯣꯠꯇ꯭ꯔꯤꯕꯗꯨ ꯅꯔꯥꯏꯕꯛꯇꯨ ꯌꯥꯝꯅ ꯐꯔꯕꯅꯤ꯫ ꯃꯗꯨꯗꯒꯤ ꯍꯦꯟꯖꯤꯜꯂꯛꯂꯕꯗꯤ ꯑꯐꯕ ꯑꯃꯠꯇꯁꯨ ꯑꯣꯏꯔꯣꯏ꯫ ꯈꯪꯕ꯭ꯔꯥ?" ꯑꯁꯤ ꯍꯥꯏꯔꯒ ꯀꯩꯅꯍꯜꯁꯨ ꯃꯁꯨꯞ ꯄꯥꯏꯔꯒ ꯃꯈꯣꯏꯒꯤ ꯏꯃꯨꯡ ꯇꯥꯟꯅ ꯑꯗꯨꯃꯛ ꯆꯪꯈ꯭ꯔꯦ꯫ ꯉꯥꯏꯍꯥꯛꯇꯪ ꯂꯩꯔꯕ ꯃꯇꯨꯡꯗ ꯔꯥꯖꯦꯟꯁꯨ ꯃꯤꯀꯞ ꯊꯣꯔꯛꯂꯦ꯫ ꯑꯗꯨꯒ ꯃꯄꯥꯟꯗ ꯊꯣꯛꯂꯛꯏ꯫ "ꯑꯁ, ꯉꯁꯤꯗꯤ ꯌꯥꯍꯧ ꯑꯁꯤ ꯈꯔ ꯊꯦꯡꯗꯣꯛꯈ꯭ꯔꯦꯗꯅ꯫ ꯐꯔꯦ, ꯑꯩꯁꯨ ꯋꯥꯀꯤꯡ ꯑꯁꯤ ꯍꯥꯏꯐꯦꯠ ꯆꯠꯂꯒ ꯀꯩ ꯀꯩꯅꯣ ꯈꯔ ꯆꯥꯕ ꯊꯛꯄ ꯇꯧꯔꯒ ꯊꯕꯛ ꯈꯔ ꯇꯧꯗ꯭ꯔꯒꯗꯤ ꯑꯩꯁꯨ ꯉꯔꯥꯡꯗꯤ ꯇꯨꯝꯕꯁꯨ ꯈꯔ ꯊꯦꯡꯗꯣꯛꯈꯤꯕꯒ꯫" ꯑꯁꯤ ꯍꯥꯏꯔꯒ ꯃꯁꯥ ꯃꯔꯨ ꯁꯦꯡꯗꯣꯛꯄ ꯂꯣꯏꯁꯤꯜꯂꯕ ꯃꯇꯨꯡꯗ ꯔꯥꯖꯦꯟ ꯋꯥꯀꯤꯡ ꯊꯣꯛꯂꯛꯏ꯫ ꯋꯥꯀꯤꯡ ꯂꯥꯛꯄ ꯃꯇꯝꯗ ꯌꯨꯝꯊꯪꯅꯔꯤꯕ, ꯍꯥꯏꯕꯗꯤ ꯔꯥꯖꯦꯟꯒꯤ ꯃꯃꯥꯡ ꯊꯪꯕꯗ ꯁꯥꯔꯤꯕ ꯀꯩꯅꯥꯍꯜ ꯍꯣꯏꯒꯤ ꯌꯨꯝ ꯑꯗꯨꯒꯤ ꯀꯩꯅꯥꯍꯜꯒꯤ ꯃꯆꯥꯅꯨꯄꯥ ꯈꯦꯂꯦꯟ ꯑꯗꯨꯁꯨ ꯋꯥꯀꯤꯡ ꯂꯥꯛꯂꯤ꯫ ꯈꯦꯂꯦꯟ ꯊꯦꯡꯅꯕꯗ ꯔꯥꯖꯦꯟꯅ, "ꯈꯦꯂꯦꯟ, ꯋꯥ ꯈꯔ ꯍꯥꯏꯒꯦ꯫ ꯇꯥꯆꯧ, ꯀꯔꯤ ꯋꯥꯅꯣ?" "ꯁꯦ, ꯑꯩ ꯋꯥ ꯑꯃ ꯍꯥꯏꯒꯦ꯫ ꯁꯤꯗ ꯒ꯭ꯌꯥꯟ ꯇꯥꯅ ꯐꯝꯂꯨ ꯂꯥꯎꯁꯦ꯫" "ꯍꯣꯏ, ꯇꯥꯆꯧ꯫" "ꯈꯦꯂꯦꯟ ꯙꯔꯃ ꯀꯥꯏꯖꯗꯕ ꯃꯆꯥꯅꯨꯄꯥꯅꯤ꯫ ꯃꯃꯥ ꯃꯄꯥ ꯑꯅꯤꯅ ꯐꯠꯇ꯭ꯔꯒꯁꯨ꯫" ꯈꯦꯂꯦꯟꯅ, "ꯇꯥꯆꯧ, ꯇꯥꯆꯧꯁꯤ ꯏꯁꯥꯁꯤ ꯏꯅꯨꯡ ꯅꯨꯡꯉꯥꯏꯇꯕ ꯃꯥꯜꯂꯤꯗ, ꯋꯥꯀꯤꯡ ꯆꯠꯆꯔꯕꯁꯨ꯫" "ꯈꯦꯂꯦꯟ, ꯉꯁꯤꯁꯤ ꯇꯨꯝꯁꯤꯠꯁꯨ ꯈꯔ ꯐꯥꯔꯛꯇꯦ, ꯑꯗꯨꯒ ꯅꯨꯃꯤꯠ ꯈꯔꯅꯤꯁꯤ ꯑꯩꯒꯤ ꯏꯁꯥꯁꯤ ꯀꯔꯤꯒꯨꯝꯕ ꯈꯔꯁꯨ ꯊꯦꯡꯅꯩ꯫ ꯑꯩ ꯈꯛꯇꯁꯨ ꯅꯠꯇꯅ ꯑꯩꯒꯤ ꯅꯨꯄꯤ, ꯑꯩꯒꯤ ꯏꯆꯥꯁꯨ ꯂꯣꯏꯅ ꯊꯦꯡꯅꯩ꯫" "ꯇꯥꯆꯧ, ꯀꯔꯤ ꯈꯨꯗꯣꯡꯊꯤꯕ ꯅꯪꯂꯒꯦ?" "ꯅꯍꯥꯟ ꯏꯃꯥꯕꯣꯛ ꯀꯥꯏꯅꯍꯜꯁꯤ ꯅꯨꯃꯤꯗꯥꯡꯒꯤ ꯃꯇꯝꯗ ꯐꯨꯡꯒꯥ ꯂꯥꯏꯔꯨꯗꯒꯤ ꯆꯨꯔꯨꯞ ꯊꯛꯂꯒ ꯃꯩ ꯆꯝꯃ ꯆꯝꯃꯒ ꯑꯗꯨꯝ ꯄꯨꯊꯣꯛꯄꯅꯤ꯫ ꯑꯗꯨꯕꯨ ꯅꯣꯡꯃ ꯑꯃꯗꯤ ꯑꯗꯨꯝꯅ ꯇꯧꯒꯅꯨ꯫ ꯐꯨꯡꯒꯥ ꯂꯥꯏꯔꯨꯗ ꯍꯧꯒꯠꯂꯤꯕꯁꯤ ꯏꯃꯣꯏꯅꯨꯒꯤ ꯃꯩꯅꯤ꯫ ꯑꯗꯨꯅ ꯏꯃꯣꯏꯅꯨꯒꯤ ꯃꯩ ꯑꯣꯏꯒꯦꯔꯥ, ꯑꯩꯈꯣꯏꯒꯤ ꯃꯩ ꯑꯣꯏꯒꯦꯔꯥ, ꯃꯩ ꯆꯝꯂꯒ ꯆꯨꯔꯨꯞ ꯑꯗꯨ ꯃꯄꯥꯜꯗ ꯄꯨꯊꯣꯛꯄꯗꯨ ꯇꯧꯕꯤꯅꯨ ꯍꯥꯏꯗꯅ ꯀꯩ ꯀꯩꯅꯣ ꯈꯔꯁꯨ ꯋꯥ ꯈꯔ ꯉꯥꯡꯅꯈꯤ꯫ ꯑꯗꯨꯒ ꯈꯨꯔꯥ ꯂꯥꯛꯂꯒ ꯏꯟꯗꯣꯟꯗꯨ ꯄꯨꯈꯤꯕꯅꯤ꯫ ꯃꯗꯨꯒꯤ ꯃꯊꯪꯒꯤ ꯅꯨꯃꯤꯠꯇꯒꯤ ꯑꯩꯈꯣꯏꯒꯤ ꯏꯃꯨꯡ ꯑꯁꯤꯗ ꯏꯟꯗꯣꯟꯁꯤ ꯂꯥꯛꯈꯤꯗ꯭ꯔꯤ꯫ ꯃꯗꯨꯒꯤ ꯃꯇꯨꯡꯗꯒꯤꯗꯤ ꯑꯩꯈꯣꯏꯒꯤ ꯏꯃꯨꯡ ꯑꯁꯤ ꯀꯩ ꯀꯩꯅꯣ ꯁꯞꯇ꯭ꯔ ꯈꯔꯁꯨ ꯇꯧꯕ ꯍꯧꯔꯛꯂꯤ꯫ ꯏꯟꯗꯣꯟꯁꯨ ꯂꯥꯛꯈꯤꯗ꯭ꯔꯤ꯫ ꯑꯩꯅ ꯍꯥꯏꯐꯦꯠ ꯆꯤꯡꯅꯕꯗ ꯉꯔꯥꯡꯁꯤꯁꯨ ꯃꯤꯁꯛ ꯑꯅꯤꯈꯛ ꯁꯤꯒꯤ ꯑꯩꯈꯣꯏꯒꯤ ꯈꯪꯉꯦꯝꯐꯝ ꯃꯄꯥꯗꯨꯗ ꯂꯦꯞꯄꯒ ꯂꯩꯔꯝꯃꯤ꯫ ꯑꯩꯅ ꯑꯍꯤꯡꯒꯤ ꯃꯇꯝ ꯑꯗꯨꯗ ꯀꯩꯗꯧꯔꯒꯦ ꯍꯥꯏꯗꯅ ꯍꯪꯂꯨꯕꯅꯤ꯫ ꯀꯩ ꯀꯩꯅꯣ ꯈꯔ ꯍꯥꯏꯔꯛꯂꯒ ꯃꯁꯥꯒꯤ ꯃꯀꯣꯛ ꯑꯁꯤ ꯍꯦꯛꯇ ꯂꯩꯃꯥꯏꯗ ꯀꯦꯟꯈꯤ꯫ ꯑꯗꯨꯒ ꯍꯪꯒꯠ ꯍꯟꯊ ꯆꯠ ꯆꯠꯇꯅ ꯁꯥꯟꯅꯔꯛꯏ꯫ ꯃꯇꯧ ꯑꯗꯨꯗ ꯅꯇꯩꯃꯗꯤ ꯃꯁꯥꯗꯨ ꯀꯤꯔꯕ ꯃꯥꯜꯂꯤ꯫ ꯏꯃꯨꯡ ꯇꯝꯅ ꯑꯗꯨꯃꯛ ꯆꯦꯟꯁꯤꯟꯈ꯭ꯔꯦ꯫ ꯑꯩꯁꯨ ꯉꯥꯏꯍꯥꯛꯇꯪꯒꯤ ꯃꯇꯨꯡꯗ ꯑꯗꯨꯃꯛ ꯆꯦꯟꯁꯤꯜꯂꯛꯄꯅꯤ꯫ ꯑꯁ, ꯈꯪꯗ꯭ꯔꯦ ꯏꯕꯨꯡꯉꯣ꯫ ꯇꯥꯆꯧ, ꯏꯃꯥꯁꯦ ꯍꯟꯗꯛ ꯃꯔꯛꯇꯤ ꯀꯩꯒꯨꯝꯕ ꯈꯔ ꯇꯧꯕ ꯃꯥꯜꯂꯤ꯫ ꯃꯅꯤꯡ ꯊꯣꯡ ꯑꯁꯤ ꯑꯍꯤꯡꯒꯤ ꯃꯇꯝꯗ ꯇꯣꯏꯅ ꯇꯣꯏꯅ ꯑꯗꯨꯝ ꯊꯣꯛꯏ꯫ ꯑꯩꯁꯨ ꯀꯔꯤꯒꯤꯅꯣ ꯍꯥꯏꯗꯅ ꯍꯪꯂꯨꯗ꯭ꯔꯦ꯫ ꯃꯄꯥꯟ ꯊꯣꯛꯄ ꯑꯣꯏꯔꯝꯒꯅꯤ ꯍꯥꯏꯗꯅ ꯋꯥꯈꯜꯗꯁꯨ ꯑꯗꯨꯝ ꯈꯟꯗꯣꯛꯏ꯫ ꯑꯁꯤꯒꯤ ꯋꯥꯍꯩ ꯑꯁꯤꯗ ꯔꯥꯖꯦꯟ ꯃꯁꯥꯗ ꯀꯔꯤꯒꯨꯝꯕ ꯈꯔꯗꯤ ꯆꯤꯡꯅꯔꯦ꯫ ꯁꯦ, ꯏꯕꯨꯡꯉꯣ, ꯑꯩꯈꯣꯏ ꯅꯨꯡꯁꯤꯅꯅ ꯂꯩꯃꯤꯟꯅꯔꯤꯕꯁꯤ ꯑꯗꯨꯝ ꯂꯩꯃꯤꯟꯅꯁꯤ꯫ ꯏꯟꯗꯣꯟꯗꯣ ꯑꯩꯈꯣꯏꯗ ꯀꯩ ꯀꯩꯅꯣ ꯈꯔ ꯇꯧꯔꯛꯄ ꯃꯥꯟꯕ ꯈꯔꯗꯤ ꯑꯗꯨꯃꯛ ꯂꯩ, ꯑꯩꯒꯤ ꯋꯥꯈꯜꯗ ꯆꯤꯡꯅꯩ꯫ ꯅꯪꯅꯁꯨ ꯈꯔ ꯊꯦꯝꯖꯤꯜꯂꯨ꯫ ꯏꯟꯗꯣꯟꯅ ꯇꯧꯔꯝꯒꯅꯤ ꯍꯥꯏꯕꯗꯤ ꯅꯠꯇꯦ, ꯑꯗꯨꯕꯨ ꯀꯅꯥꯅ ꯈꯪꯕ ꯇꯧꯔꯝꯂꯕꯗꯤ? ꯍꯣꯏ ꯇꯥꯆꯧ, ꯑꯩ ꯍꯥꯏꯖꯒꯦ꯫ ꯑꯁꯤ ꯍꯥꯏꯔꯒ ꯈꯦꯂꯦꯟꯁꯨ ꯑꯗꯨꯃꯛ ꯆꯠꯈ꯭ꯔꯦ꯫ ꯈꯦꯂꯦꯟ ꯃꯌꯨꯝ ꯌꯧꯔꯕ ꯃꯇꯝꯗ ꯉꯁꯥꯏ ꯇꯝꯂꯛꯄ ꯄꯥꯎꯁꯤꯡ ꯑꯗꯨ ꯂꯣꯏꯅ ꯇꯝꯃꯤ꯫ ꯃꯗꯨꯗ ꯀꯩꯅꯥꯍꯜꯅ, "ꯏꯁ, ꯐꯠꯇꯕ ꯅꯃꯣꯏꯅ ꯐꯠꯇ꯭ꯔꯒ ꯑꯗꯨꯒ ꯑꯩꯉꯣꯟꯗ ꯑꯣꯏꯅ ꯗꯁꯥ ꯇꯥꯍꯜꯂꯤꯕ? ꯅꯠꯇꯦ, ꯃꯣꯏꯒꯤ ꯏꯃꯨꯡ ꯑꯗꯨꯗ ꯑꯩꯅ ꯃꯥꯡꯅ ꯇꯥꯛꯅꯕ ꯇꯧꯒꯗ꯭ꯔꯥ ꯍꯥꯏꯕꯅꯤꯗ꯫" "ꯏꯃꯥ, ꯌꯥꯔꯦꯁꯦ꯫ ꯃꯤꯒꯤ ꯐꯨꯡꯒꯥ ꯂꯥꯏꯔꯨꯗꯨꯗ ꯆꯪꯁꯤꯜꯂꯒ ꯅꯪꯅ ꯆꯨꯔꯨꯞ ꯆꯝꯃꯨꯔꯕꯅꯤꯅ ꯅꯪ ꯂꯥꯜꯂꯤ꯫ ꯀꯔꯤꯒꯤꯗꯃꯛꯇ ꯅꯪꯅ ꯑꯗꯨ ꯇꯧꯔꯨꯔꯤꯕꯅꯣ?" "ꯍꯥꯏ, ꯑꯩꯗꯤ ꯏꯆꯝ ꯆꯝꯕ ꯃꯈꯩ ꯑꯗꯨꯝ ꯇꯧꯖꯕꯅꯤ꯫ ꯃꯈꯣꯏꯅ ꯑꯩꯕꯨ ꯀꯩ ꯀꯩꯅꯣ ꯈꯔ ꯂꯥꯟꯅ ꯂꯧꯕꯗꯨꯗ ꯑꯩꯁꯨ ꯈꯔ ꯆꯤꯟꯗꯥ ꯄꯥꯎꯗꯥꯅꯗꯨꯅ ꯈꯠꯅꯔꯨꯔꯦ꯫" "ꯑꯁ ꯏꯃꯥ, ꯅꯪꯒꯤ ꯑꯗꯨꯒꯤ ꯊꯧꯗꯣꯛꯇꯨ ꯌꯥꯔꯣꯏ꯫ ꯃꯤꯒꯤ ꯐꯨꯡꯒꯥ ꯂꯥꯏꯔꯨꯗꯨꯗ ꯅꯪꯅ ꯀꯩꯒꯤ ꯆꯪꯉꯒ ꯃꯩ ꯆꯝꯃꯨꯔꯤꯕꯅꯣ? ꯐꯔꯁꯨ ꯐꯠꯇ꯭ꯔꯁꯨ ꯃꯤꯒꯤ ꯏꯃꯣꯏꯅꯨꯅꯤ꯫" "ꯏꯃꯣꯏꯅꯨ ꯑꯣꯏꯔꯒ ꯀꯩꯗꯧꯔꯒꯦ ꯏꯕꯨꯡꯉꯣ? ꯌꯥꯔꯦ, ꯅꯪ ꯑꯉꯥꯡꯅꯤ, ꯇꯨꯃꯤꯟ ꯂꯩꯌꯨ꯫" "ꯑꯁ, ꯍꯅꯨ ꯍꯟꯊꯤꯁꯤꯡꯁꯤꯒ ꯉꯥꯡꯅꯕꯁꯦ ꯑꯣꯟꯊꯣꯛꯅ ꯋꯥꯈ꯭ꯔꯦꯗ꯫" ꯑꯁꯤ ꯍꯥꯏꯔꯒ ꯈꯦꯂꯦꯟꯁꯨ ꯑꯗꯨꯃꯛ ꯁꯥꯎꯔꯒ ꯐ꯭ꯔꯪ ꯂꯥꯎꯅ ꯀꯜꯂꯒ ꯆꯠꯈ꯭ꯔꯦ꯫ ꯃꯇꯧꯁꯤꯡ ꯑꯗꯨꯗ, "ꯑꯣ, ꯑꯩꯒꯤ ꯏꯆꯥꯅꯨꯄꯥꯗ ꯅꯈꯣꯏ ꯄꯥꯎꯊꯥꯡ ꯑꯣꯏꯅ ꯍꯥꯏꯕ ꯍꯧꯔꯛꯂꯕ? ꯈꯪꯂꯤꯗꯣ ꯍꯣꯔꯦꯟ ꯑꯍꯤꯡꯗꯤ ꯑꯩꯅ ꯀꯩꯗꯧꯒꯦ ꯍꯥꯏꯕꯗꯨ ꯅꯈꯣꯏ ꯅꯃꯤꯠ ꯊꯤꯠꯅ ꯌꯦꯡꯉꯨ꯫" ꯑꯁꯨꯝꯅ ꯇꯧꯔꯤꯕ ꯄꯨꯝꯅꯃꯛꯁꯤꯡ ꯑꯁꯤ ꯃꯍꯥꯛꯁꯨ ꯑꯃꯨꯛꯀ ꯍꯦꯟꯅ ꯇꯧꯔꯒꯦ ꯍꯥꯏꯗꯅ ꯀꯩꯅꯥꯍꯜꯁꯨ ꯈꯟꯈ꯭ꯔꯦ꯫ ꯅꯨꯃꯤꯠ ꯑꯗꯨꯒꯤ ꯇꯨꯝꯂꯝꯗꯥꯏꯒꯤ ꯃꯇꯝꯅꯤ꯫ ꯔꯥꯖꯦꯟꯁꯨ ꯐꯃꯨꯡꯗ ꯑꯗꯨꯃꯛ ꯆꯪꯂꯛꯏ꯫ ꯄꯤꯌꯥꯏꯅꯨꯁꯨ ꯃꯥꯒꯤ ꯐꯃꯨꯡꯗ ꯑꯗꯨꯃꯛ ꯆꯪꯏ꯫ ꯉꯁꯤꯒꯤ ꯅꯨꯃꯤꯠ ꯑꯁꯤꯁꯨ ꯉꯔꯥꯡꯒꯤ ꯑꯗꯨꯒꯨꯝꯅ ꯇꯧꯔꯛꯀꯗꯧꯔꯤꯕ꯭ꯔꯥ? ꯔꯥꯖꯦꯟꯅ ꯈꯟꯕꯅꯤ꯫ ꯍꯥꯏꯕꯒ ꯇꯧꯕꯒ ꯑꯍꯤꯡꯒꯤ ꯃꯇꯝ ꯑꯣꯏꯁꯤꯜꯂꯛꯂꯤ꯫ ꯔꯥꯖꯦꯟ ꯑꯗꯨꯝ ꯉꯥꯏꯍꯥꯛꯇꯪ ꯑꯣꯏꯔꯕꯁꯨ ꯇꯨꯝꯊꯔꯨꯔꯕꯅꯤ꯫ ꯑꯍꯤꯡꯒꯤ ꯃꯇꯝ ꯑꯗꯨꯗ ꯃꯍꯥꯛꯀꯤ ꯅꯨꯄꯤꯒꯤ ꯀꯥꯗꯒꯤ ꯃꯈꯣꯜ ꯈꯔ ꯇꯥꯕ ꯍꯧꯔꯛꯏ꯫ ꯅꯥꯍꯦꯕꯒꯤ ꯃꯈꯣꯜ ꯈꯔ ꯃꯍꯥꯛꯅ ꯅꯥꯁꯣꯟ ꯄꯤꯛꯅ ꯇꯥꯕ ꯍꯧꯔꯛꯄꯅꯤ꯫ ꯔꯥꯖꯦꯟꯅ, "ꯑꯦ, ꯑꯩꯒꯤ ꯅꯨꯄꯤꯒꯤ ꯃꯈꯣꯜ ꯅꯠꯇ꯭ꯔꯥ? ꯃꯥꯅꯤ, ꯅꯥꯍꯦꯕꯒꯤ ꯃꯈꯣꯜꯅꯤ꯫ ꯇꯥꯔꯛꯂꯤꯕ ꯃꯈꯣꯜ ꯑꯁꯤꯗꯤ, ꯑꯗꯨꯒ ꯇꯧꯔꯤꯕ ꯄꯨꯝꯅꯃꯛꯁꯤꯡ ꯑꯁꯤ ꯇꯁꯦꯡ ꯇꯁꯦꯡꯅ ꯃꯍꯥꯛ ꯃꯁꯥ ꯅꯨꯡꯉꯥꯏꯇ꯭ꯔꯕꯔꯥ?" ꯑꯁꯤ ꯈꯜꯂꯒ ꯔꯥꯖꯦꯟꯅ, "ꯇꯥꯕ꯭ꯔꯥ, ꯅꯨꯄꯤ? ꯅꯪ ꯅꯁꯥ ꯀꯩꯗꯧꯔꯒꯦ?" "ꯃꯣꯏ ꯄꯥꯕ, ꯑꯩꯒꯤ ꯄꯨꯛ ꯑꯁꯤ ꯌꯥꯝꯅ ꯁꯥꯏ꯫ ꯑꯩꯒꯤ ꯄꯨꯛ ꯑꯁꯤ ꯉꯁꯥꯏ ꯀꯩꯒꯨꯝꯕ ꯑꯃꯠꯇ ꯃꯣꯔꯣꯛ ꯑꯁꯥꯁꯤꯟꯁꯨ ꯑꯃꯠꯇ ꯆꯥꯈꯤꯗꯕꯅꯤ꯫ ꯑꯗꯨꯒ ꯀꯔꯤꯒꯤꯅꯣ ꯑꯩꯒꯤ ꯄꯨꯛ ꯑꯁꯤ ꯑꯁꯨꯛ ꯌꯥꯝꯅ ꯁꯥꯔꯤꯕꯁꯤ? ꯄꯨꯛ ꯃꯅꯨꯡ ꯑꯁꯤꯗ ꯀꯅꯥꯒꯨꯝꯕ ꯑꯃꯅꯁꯨ ꯂꯦꯡꯕꯒꯨꯝ ꯇꯧꯏ꯫ ꯑꯦ, ꯀꯩꯅꯣ ꯍꯥꯏꯔꯤꯁꯤꯕꯣ?" ꯑꯁꯤ ꯍꯥꯏꯔꯒ ꯔꯥꯖꯦꯟꯁꯨ ꯄ꯭ꯔꯞ ꯄ꯭ꯔꯞ ꯍꯧꯒꯠꯂꯛꯏ꯫ ꯔꯥꯖꯦꯟꯅ ꯄ꯭ꯔꯞ ꯄ꯭ꯔꯞ ꯍꯧꯒꯠꯂꯛꯂꯒ ꯃꯍꯥꯛꯀꯤ ꯅꯨꯄꯤꯒꯤ ꯃꯅꯥꯛꯇ ꯂꯥꯛꯀꯦ ꯍꯥꯏꯗꯅ ꯇꯧꯕ ꯃꯇꯝ ꯑꯗꯨꯗ ꯔꯥꯖꯦꯟ ꯃꯍꯥꯛꯀꯤ ꯃꯁꯥꯗ ꯀꯔꯤꯒꯨꯝꯕ ꯈꯔ ꯎꯔꯛꯂꯦ꯫ ꯃꯍꯥꯛꯀꯤ ꯅꯨꯄꯤꯅ ꯇꯨꯝꯂꯤꯕ ꯐꯃꯨꯡ ꯑꯗꯨꯒꯤ ꯅꯥꯀꯜꯗ ꯃꯨꯛꯁꯨꯛ ꯃꯨꯕ ꯑꯃ ꯆꯞ ꯇꯤꯡꯅ ꯂꯦꯞꯄꯒ ꯂꯩꯔꯤꯕꯗꯨ ꯔꯥꯖꯦꯟꯁꯨ ꯎꯊꯣꯛꯎꯔꯦ꯫ ꯃꯁꯛ ꯑꯗꯨ ꯎꯕ ꯃꯇꯝꯗ ꯔꯥꯖꯦꯟ ꯃꯁꯥꯗ ꯀꯤꯊꯤ ꯀꯤꯔꯨꯝ ꯇꯧꯏ꯫ ꯑꯗꯨꯕꯨ ꯉꯥꯏꯍꯥꯛꯇꯪꯒꯤ ꯃꯇꯨꯡꯗ ꯁ꯭ꯋꯥꯏ ꯂꯥꯎꯅ ꯍꯦꯛꯇ ꯃꯥꯡꯈ꯭ꯔꯦ꯫ ꯔꯥꯖꯦꯟꯁꯨ ꯃꯁꯥꯗ ꯀꯔꯤꯅꯣ ꯍꯥꯏꯗꯅ ꯁ꯭ꯋꯥꯏ ꯁ꯭ꯋꯥꯏ ꯂꯥꯎꯕꯗꯤ ꯐꯥꯎꯏ꯫ ꯃꯍꯥꯛꯀꯤ ꯅꯨꯄꯤꯒꯤ ꯃꯅꯥꯛꯇ ꯆꯪꯉꯤ꯫ ꯃꯍꯥꯛꯀꯤ ꯅꯨꯄꯤ ꯑꯁꯤꯁꯨ ꯈꯔ ꯈꯔ ꯅꯥꯍꯦꯔꯝꯕꯗꯒꯤ ꯃꯍꯥꯛꯁꯤ ꯌꯥꯝꯅ ꯀꯟꯅ ꯀꯟꯅ ꯂꯥꯎꯔꯒ ꯁꯞꯇ꯭ꯔ ꯇꯧꯕ ꯍꯧꯔꯛꯂꯤ꯫ ꯇꯧꯔꯤꯕꯁꯤꯡ ꯑꯁꯤ ꯀꯔꯤ ꯃꯇꯧꯅꯣ ꯍꯥꯏꯗꯅ ꯋꯥꯈꯜꯗꯁꯨ ꯌꯥꯝꯅ ꯈꯜꯂꯤ꯫ "ꯏꯁ, ꯇꯧꯔꯤꯕ ꯃꯑꯣꯡ ꯃꯇꯧꯁꯤꯡ ꯑꯁꯤꯗꯤ ꯀꯔꯤꯅꯣ? ꯁꯦ, ꯅꯪꯕꯨ ꯅꯁꯥꯗꯣ ꯑꯃꯨꯛꯀ ꯍꯦꯟꯅ ꯅꯨꯡꯉꯥꯏꯇ꯭ꯔꯕ꯭ꯔꯣ?" "ꯑꯩ ꯏꯁꯥꯁꯦ ꯈꯥꯡ ꯂꯥꯛꯄ ꯉꯝꯗ꯭ꯔꯦ꯫ ꯑꯩꯒꯤ ꯄꯨꯛ ꯑꯁꯤ ꯂꯦꯡꯕꯒꯨꯝ ꯇꯧꯏ꯫ ꯁꯦ, ꯑꯩꯒꯤ ꯑꯔꯣꯏꯕ ꯑꯣꯏꯒꯗꯧꯔꯤꯕ꯭ꯔꯥ? ꯁꯦ, ꯅꯪ ꯍꯥꯏꯗꯤ, ꯍꯥꯏꯒꯅꯨꯁꯦ꯫ ꯐꯅꯕ ꯀꯩ ꯀꯩꯅꯣ ꯈꯔ ꯇꯧꯁꯤ꯫ ꯏꯕꯨꯡꯉꯣ, ꯆꯠꯂꯣ꯫ ꯌꯨꯝꯊꯪꯅꯔꯤꯕ ꯅꯪꯒꯤ ꯀꯀꯥꯁꯤꯗ ꯄꯥꯎ ꯈꯔ ꯄꯤꯔꯨꯁꯨ, ꯑꯗꯨꯒ ꯃꯥꯏꯕ ꯑꯃ ꯄꯨꯔꯒ ꯂꯥꯛꯑꯣ ꯍꯥꯏꯗꯅ ꯀꯩ ꯀꯩꯅꯣ ꯈꯔ ꯍꯥꯏꯔꯨꯁꯨ꯫" ꯑꯁꯤ ꯍꯥꯏꯔꯒ ꯔꯣꯖꯦꯟꯁꯨ ꯄ꯭ꯔꯞ ꯄ꯭ꯔꯞ ꯊꯣꯛꯈꯤ꯫ ꯑꯗꯨꯕꯨ ꯔꯣꯖꯦꯟꯅ ꯊꯣꯛꯂꯛꯄ ꯃꯇꯝ ꯑꯗꯨꯗ ꯃꯈꯣꯏꯒꯤ ꯃꯃꯥꯡ ꯊꯪꯕꯗ ꯂꯩꯔꯤꯕ ꯀꯩꯅꯥꯍꯜꯍꯣꯏꯒꯤ ꯌꯦꯅꯈꯥꯗꯨꯗ ꯀꯅꯥꯒꯨꯝꯕ ꯃꯨꯁꯤꯟ ꯃꯨꯕ ꯈꯔ ꯊꯔꯥꯛ ꯊꯔꯥꯛ ꯌꯥꯜꯂꯒ ꯎ ꯄꯔꯦꯡ ꯍꯧꯔꯤꯕ ꯃꯔꯛ ꯑꯗꯨꯗ ꯔꯣꯖꯦꯟꯗ ꯑꯗꯨꯝ ꯃꯨꯟꯅ ꯌꯦꯡꯕꯒꯨꯝ ꯇꯧꯏ꯫ ꯔꯣꯖꯦꯟ ꯃꯗꯨ ꯎꯔꯨꯕ ꯃꯇꯝꯗ ꯃꯁꯥꯁꯦ ꯄꯥꯈꯠꯈ꯭ꯔꯦ꯫ ꯔꯣꯖꯦꯟ ꯃꯤꯍꯨꯜ ꯐꯥꯊꯔꯒ ꯁꯨꯝꯅ ꯈꯜꯂꯛꯏ, "ꯑꯩ ꯄꯥꯈꯠꯄ ꯌꯥꯗꯦ꯫ ꯑꯩꯅ ꯄꯥꯈꯠꯂꯕꯗꯤ ꯏꯃꯥꯁꯤꯗꯤ ꯃꯇꯧ ꯀꯔꯝꯅ? ꯑꯩ ꯄꯥꯈꯠꯄ ꯌꯥꯗꯦ꯫" ꯑꯁꯤ ꯍꯥꯏꯔꯒ ꯃꯈꯣꯏ ꯀꯀꯥ ꯍꯣꯏ ꯇꯝꯅ ꯄꯔꯞ ꯄꯔꯞ ꯂꯥꯛꯏ꯫ ꯔꯣꯖꯦꯟꯒꯤ ꯃꯈꯣꯏ ꯀꯀꯥꯗꯨꯁꯨ ꯃꯤꯀꯞ ꯊꯣꯔꯛꯂꯦ, ꯑꯗꯨꯒ ꯀꯩꯗꯧꯔꯒꯦ ꯍꯥꯏꯗꯅ ꯍꯪꯉꯛꯏ꯫ ꯔꯣꯖꯦꯟꯁꯨ ꯊꯣꯛꯂꯤꯕ ꯋꯥꯔꯤꯁꯤꯡ ꯑꯗꯨ ꯂꯣꯏꯅ ꯇꯝꯂꯤ꯫ ꯃꯥꯏ ꯀꯀꯥꯁꯤꯁꯨ ꯑꯐꯤꯡ ꯑꯐꯥꯏ ꯑꯣꯏꯅ ꯄꯔꯞ ꯄꯔꯞ ꯆꯦꯜꯂꯛꯏ꯫ ꯌꯨꯝꯗ ꯌꯧꯔꯕ ꯃꯇꯝꯗ, "ꯇꯥꯆꯧ, ꯇꯥꯆꯧ, ꯀꯩꯗꯧꯕ ꯌꯥꯎꯔꯒꯦ? ꯏꯇꯩꯃ ꯀꯩꯗꯧꯔꯒꯦ?" "ꯁꯦ, ꯅꯇꯩꯃꯁꯦ ꯀꯔꯤꯒꯨꯝꯕ ꯑꯃ ꯏꯇꯧ ꯇꯧꯔꯦ꯫ ꯃꯕꯨꯛ ꯑꯁꯤ ꯅꯨꯡꯉꯥꯏꯇꯦ ꯅꯨꯡꯉꯥꯏꯇꯦ ꯍꯥꯏꯗꯅ ꯇꯧꯔꯤꯕꯁꯤ ꯑꯃꯨꯛꯇꯪꯗꯤ ꯌꯦꯡꯁꯤꯔꯥ?" "ꯍꯣꯏ ꯇꯥꯆꯧ, ꯌꯦꯡꯁꯤ꯫ ꯇꯥꯆꯧ, ꯑꯩ ꯒꯥꯔꯤ ꯑꯃ ꯋꯥꯏꯔꯨꯁꯨ ꯍꯥꯏꯕ꯭ꯔꯥ, ꯀꯃꯥꯏꯅ ꯇꯧꯁꯤ ꯍꯥꯏꯕꯅꯣ?" "ꯅꯆꯥꯅꯨꯄꯥꯅ ꯍꯥꯏꯗ꯭ꯔꯕꯔꯥ? ꯃꯥꯁꯨ ꯏꯄꯥ ꯄꯥꯈꯠꯂꯝꯃꯅꯤ꯫ ꯃꯥꯏꯕ ꯑꯃ ꯀꯧꯔꯨꯆꯣ ꯅꯆꯥꯅꯨꯄꯥꯒ꯫ ꯑꯩ ꯅꯇꯩꯃꯁꯤ ꯁꯦꯟꯅꯔꯝꯒꯦ꯫" "ꯍꯣꯏ ꯇꯥꯆꯧ꯫" ꯑꯁꯤ ꯍꯥꯏꯔꯒ ꯄ꯭ꯔꯞ ꯄ꯭ꯔꯞ ꯆꯦꯟꯈ꯭ꯔꯦ꯫ ꯔꯥꯖꯦꯟꯒꯤ ꯃꯅꯥꯎꯅꯨꯄꯥꯁꯤ ꯑꯀꯤꯕ ꯑꯃꯠꯇ ꯌꯥꯎꯗꯕ ꯅꯨꯄꯥꯅꯤ꯫ ꯃꯁꯥꯗ ꯑꯀꯤ ꯇꯨꯖꯨꯡꯕ ꯀꯔꯤꯅꯣ ꯒ꯭ꯌꯥꯟ ꯃꯦꯟꯒ ꯇꯥꯗ꯭ꯔꯤꯕ ꯅꯨꯄꯥꯅꯤ꯫ ꯑꯗꯨꯅ ꯔꯣꯖꯦꯟꯒ ꯄꯨꯂꯞ ꯄꯨꯟꯅ ꯆꯦꯜꯂꯛꯏ꯫ "ꯀꯀꯥ, ꯇꯨ, ꯁꯤꯒꯤ ꯌꯦꯅꯈꯥꯁꯦ ꯑꯩ ꯏꯁꯥꯁꯤ ꯌꯦꯡꯕ ꯉꯝꯗꯦ꯫" "ꯌꯦꯡꯉꯨ ꯏꯆꯥ, ꯑꯀꯤꯕ ꯍꯥꯏꯕꯁꯤ ꯏꯁꯥꯗ ꯐꯥꯖꯤꯟꯒꯗꯕꯅꯤ꯫ ꯑꯩꯈꯣꯏꯅ ꯉꯝꯂꯒ ꯆꯠꯀꯗꯕꯅꯤ꯫ ꯑꯀꯤꯕ ꯄꯨꯝꯅꯃꯛꯁꯤꯡ ꯑꯁꯤ ꯑꯩꯈꯣꯏꯅ ꯍꯦꯛ ꯀꯤꯔꯨꯕ ꯃꯇꯝꯗ ꯍꯦꯟꯅ ꯍꯦꯟꯅ ꯀꯤꯈꯠꯂꯛꯀꯗꯧꯔꯤꯕꯅꯤ꯫ ꯑꯗꯨꯅ ꯏꯁꯥꯁꯤ ꯀꯤꯗꯅ ꯑꯗꯨꯃꯛ ꯆꯠꯀꯗꯕꯅꯤ꯫" ꯑꯁꯤ ꯍꯥꯏꯔꯕꯁꯨ ꯔꯣꯖꯦꯟ ꯃꯁꯥꯗ ꯀꯤꯕꯅ ꯌꯥꯗ꯭ꯔꯦ꯫ ꯃꯈꯣꯏꯒꯤ ꯇꯨꯡ ꯊꯪꯕ ꯁꯔꯨꯛ ꯑꯁꯤꯗ ꯀꯅꯥꯒꯨꯝꯕ ꯃꯤꯁꯛ ꯑꯃꯅ ꯑꯗꯨꯝ ꯏꯟꯅꯔꯛꯄꯒꯨꯝꯅꯁꯨ ꯃꯈꯣꯜ ꯈꯔ ꯇꯥꯏ꯫ ꯇꯥꯔꯛꯂꯤꯕ ꯃꯈꯣꯜ ꯃꯌꯥꯝ ꯑꯁꯤꯁꯨ ꯔꯥꯖꯦꯟꯒꯤ ꯃꯅꯥꯎꯅꯨꯄꯥꯁꯨ ꯑꯗꯨꯃꯛ ꯇꯥꯔꯤ꯫ ꯑꯗꯨꯕꯨ ꯀꯔꯤꯒꯨꯝꯕ ꯑꯃꯠꯇ ꯀꯤꯗꯕ ꯁꯥꯔꯒ ꯃꯍꯥꯛ ꯑꯁꯤ ꯄ꯭ꯔꯞ ꯄ꯭ꯔꯞ ꯂꯥꯛꯂꯒ ꯂꯩꯀꯥꯏꯒꯤ ꯃꯥꯏꯕꯗꯨꯒꯤ ꯃꯅꯥꯛ ꯇꯝꯅ ꯌꯧꯔꯛꯂꯦ꯫ ꯃꯥꯏꯕꯗꯨꯁꯨ ꯑꯍꯤꯡꯒꯤ ꯃꯇꯝ ꯑꯣꯏꯕꯅ ꯃꯤꯀꯞ ꯄꯥꯛꯅ ꯊꯣꯛꯎ ꯍꯥꯏꯕ ꯌꯥꯗꯦ꯫ ꯑꯗꯨꯕꯨ ꯅꯝꯗꯅ ꯀꯧꯔꯕ ꯃꯇꯨꯡꯗ ꯃꯤꯀꯞ ꯊꯣꯛꯍꯜꯂꯤ꯫ ꯔꯥꯖꯦꯟꯒꯤ ꯃꯅꯥꯎꯅꯨꯄꯥꯗꯨꯅ, "ꯈꯨꯔꯥ, ꯑꯍꯤꯡꯒꯤ ꯃꯇꯝ ꯑꯣꯏꯖꯔꯕꯁꯨ ꯈꯨꯔꯥ ꯑꯃꯨꯛꯇꯪ ꯌꯨꯝꯗ ꯆꯠꯄꯤꯗꯕ ꯌꯥꯗ꯭ꯔꯦ꯫" "ꯅꯈꯣꯏ ꯀꯩꯗꯧꯕ ꯌꯥꯎꯔꯦ?" "ꯈꯨꯔꯥ, ꯏꯇꯩꯃꯗꯣ ꯃꯁꯥꯗꯣ ꯈꯔ ꯑꯔꯨꯕ ꯐꯤꯕꯝ ꯑꯃꯗ ꯂꯩꯍꯧꯔꯤ꯫ ꯃꯕꯨꯛ ꯑꯗꯨꯁꯨ ꯀꯅꯥꯒꯨꯝꯕ ꯑꯃꯅ ꯂꯦꯡꯉꯤ ꯂꯦꯡꯉꯤ ꯍꯥꯏꯗꯅ, ꯃꯕꯨꯛ ꯃꯅꯨꯡꯗꯒꯤ ꯀꯩꯒꯨꯝꯕ ꯈꯔ ꯇꯧꯏ ꯍꯥꯏꯗꯅ, ꯃꯁꯥꯗꯣ ꯑꯣꯟꯅ ꯊꯣꯏꯅ ꯈꯪꯍꯧꯏ꯫" "ꯑꯗꯨ ꯈꯛꯇꯔꯥ?" "ꯈꯨꯔꯥ, ꯁꯤ ꯈꯛꯇꯁꯨ ꯅꯠꯇꯦ꯫ ꯑꯩꯈꯣꯏꯅ ꯂꯥꯛꯄ ꯃꯇꯝꯗꯁꯨ ꯀꯩ ꯀꯩꯅꯣ ꯁꯞꯇ꯭ꯔ ꯈꯔ ꯇꯧꯏ꯫ ꯈꯨꯔꯥꯅ ꯑꯃꯨꯛꯇꯪ ꯂꯥꯛꯑꯒ ꯌꯦꯡꯕꯤꯗ꯭ꯔꯒꯗꯤ꯫" "ꯂꯩꯔꯝꯃꯨ, ꯂꯩꯔꯝꯃꯨ꯫ ꯑꯇꯩ ꯑꯇꯩ ꯑꯣꯏꯔꯕꯗꯤ ꯑꯩꯗꯤ ꯀꯩꯁꯨ ꯊꯣꯏꯗꯣꯛꯄ ꯋꯥꯈꯜꯗꯁꯨ ꯈꯟꯗꯕꯅꯤ꯫ ꯑꯗꯨꯕꯨ ꯂꯥꯏꯒꯤ ꯇꯤꯟꯒꯤ ꯃꯔꯝ ꯑꯣꯏꯕ ꯃꯥꯜꯂꯤ꯫ ꯉꯥꯏꯍꯥꯛꯇꯪ ꯉꯥꯏꯔꯝꯃꯨ, ꯑꯗꯨꯒ ꯆꯠꯂꯁꯤ꯫" "ꯍꯣꯏ ꯈꯨꯔꯥ꯫" ꯑꯁꯤ ꯍꯥꯏꯔꯒ ꯃꯥꯏꯕꯗꯨꯒ ꯄꯨꯂꯞ ꯄꯨꯟꯅ ꯂꯥꯛꯃꯤꯟꯅꯔꯦ꯫ ꯃꯈꯣꯏꯅ ꯂꯥꯛꯄ ꯃꯇꯝꯗꯁꯨ ꯃꯥꯏꯕꯒ ꯄꯨꯂꯞ ꯄꯨꯟꯅ ꯂꯥꯛꯃꯤꯟꯅꯕꯅꯤꯅ ꯀꯔꯤꯒꯨꯝꯕ ꯑꯃꯠꯇꯗꯤ ꯇꯧꯕ ꯊꯦꯡꯅꯔꯛꯇ꯭ꯔꯤ꯫ ꯑꯁꯨꯝꯅ ꯉꯥꯏꯍꯥꯛꯇꯪꯒꯤ ꯃꯇꯨꯡꯗ ꯃꯈꯣꯏꯁꯨ ꯔꯣꯖꯦꯟꯒꯤ ꯃꯌꯨꯝꯗ ꯌꯧꯔꯦ꯫ ꯄꯤꯌꯥꯏꯅꯨꯅ ꯇꯧꯔꯝꯂꯤꯕ ꯄꯨꯝꯅꯃꯛꯁꯤꯡ ꯑꯗꯨ ꯎꯕ ꯃꯇꯝꯗ ꯃꯥꯏꯕꯗꯨꯅ ꯁꯨꯝ ꯍꯥꯏꯔꯛꯏ, "ꯑꯣ, ꯁꯤꯗꯤ ꯅꯈꯣꯏꯒꯤ ꯌꯨꯝ ꯑꯁꯤꯗꯤ ꯑꯔꯨꯕ ꯐꯤꯕꯝ ꯑꯃꯗ ꯊꯝꯂꯒꯦ ꯍꯥꯏꯗꯅ ꯌꯨꯝꯊꯪꯅꯕꯅ ꯅꯈꯣꯏꯁꯤ ꯌꯥꯝꯅ ꯀꯂꯛꯂꯦꯗꯅ꯫ ꯈꯨꯔꯥ, ꯀꯔꯤꯅꯣ ꯍꯥꯏꯕꯤꯔꯤꯕ ꯋꯥꯐꯝ ꯑꯁꯤꯕꯨ?" "ꯔꯥꯖꯦꯟ, ꯌꯦꯡꯉꯨ, ꯑꯩꯅ ꯍꯥꯏꯔꯛꯀꯗꯧꯔꯤꯕ ꯋꯥꯐꯝ ꯑꯁꯤ ꯆꯨꯝꯃꯤ ꯂꯥꯜꯂꯤ ꯅꯈꯣꯏ ꯁꯦꯡꯅ ꯍꯥꯏꯌꯨ꯫ ꯌꯨꯝꯊꯪꯅꯔꯤꯕ ꯑꯍꯜ ꯑꯁꯤꯒ ꯅꯈꯣꯏ ꯀꯔꯤ ꯅꯨꯡꯉꯥꯏꯅꯗꯕ ꯂꯩꯈꯤ?" "ꯈꯨꯔꯥ, ꯅꯨꯡꯉꯥꯏꯅꯗꯕ ꯍꯥꯏꯕꯕꯨ ꯅꯣꯡꯃ ꯅꯨꯃꯤꯠ ꯑꯃ ꯐꯨꯡꯒꯥ ꯂꯥꯏꯔꯨꯒꯤ ꯃꯩ ꯍꯧꯒꯠꯂꯤꯕ ꯃꯐꯝ ꯖꯒꯥ ꯑꯁꯤꯗ, ꯁꯤꯗꯩꯁꯤꯗ ꯃꯩ ꯆꯝꯈꯠ ꯆꯝꯈꯠꯇꯅ ꯃꯥꯅ ꯑꯗꯨꯝ ꯄꯨ ꯄꯨꯗꯅ ꯆꯠꯂꯤ꯫ ꯅꯣꯡꯃ ꯅꯨꯃꯤꯠ ꯑꯃꯗꯤ ꯆꯝꯈꯠꯀꯅꯨ ꯍꯥꯏꯗꯅ ꯍꯥꯏꯔꯨꯕꯒꯤꯗꯃꯛꯇ ꯍꯦꯛꯇ ꯁꯔꯥ ꯁꯟꯕ ꯃꯈꯩ ꯅꯨꯃꯤꯗꯥꯡꯒꯤ ꯃꯇꯝ ꯑꯗꯨꯗ ꯌꯥꯝꯅ ꯀꯟꯅ ꯈꯠꯅꯈꯤꯕꯅꯤ꯫" "ꯑꯣ, ꯑꯗꯨꯒꯤ ꯑꯣꯏꯕ ꯇꯥꯔꯦꯗꯅ꯫ ꯐꯔꯅꯤ, ꯐꯔꯅꯤ, ꯀꯩꯁꯨ ꯊꯣꯏꯗꯣꯛꯄ ꯇꯧꯔꯔꯣꯏꯗ꯫ ꯇꯁꯦꯡꯅ ꯍꯥꯏꯔꯕꯗ ꯄꯤꯌꯥꯏꯅꯨꯒꯤ ꯃꯕꯨꯛ ꯑꯗꯣ ꯃꯕꯨꯛ ꯃꯅꯨꯡꯗ ꯑꯉꯥꯡ ꯑꯃꯅ ꯑꯣꯟꯅ ꯊꯣꯏꯅ ꯁꯥꯟꯅꯕꯒꯨꯝꯅ ꯈꯨꯕꯥꯛꯀꯤ ꯃꯃꯤꯁꯨ ꯌꯥꯝꯅ ꯇꯥꯔꯤ, ꯈꯣꯡꯄꯥꯛꯀꯤ ꯃꯃꯤꯁꯨ ꯌꯥꯝꯅ ꯇꯥꯔꯤ꯫" ꯄꯤꯌꯥꯏꯅꯨꯅ, "ꯑꯣꯖꯥ ꯃꯥꯏꯕ, ꯑꯩ ꯈꯥꯡꯕ ꯉꯝꯗ꯭ꯔꯦ꯫ ꯑꯩꯒꯤ ꯏꯁꯥꯁꯤ ꯈꯥꯡꯕ ꯉꯝꯗ꯭ꯔꯦ꯫" "ꯉꯥꯏꯍꯥꯛꯇꯪ ꯑꯣꯏꯔꯕꯁꯨ ꯈꯥꯡꯉꯨ꯫ ꯃꯟꯇ꯭ꯔ ꯈꯔ ꯁꯣꯜꯂꯒ ꯑꯗꯨꯝ ꯌꯥꯔꯅꯤꯗ꯫" ꯑꯁꯤ ꯍꯥꯏꯔꯒ ꯄꯤꯌꯥꯏꯅꯨꯒꯤ ꯃꯕꯨꯛ ꯑꯗꯨꯗ ꯃꯟꯇ꯭ꯔ ꯁꯣꯜꯂ ꯁꯣꯜꯂꯒ ꯃꯥꯏꯕꯗꯨꯅ ꯀꯩ ꯀꯩꯅꯣ ꯈꯔ ꯇꯧꯕꯗꯒꯤ ꯄꯤꯌꯥꯏꯅꯨ ꯈꯔꯗꯤ ꯍꯟꯊꯔꯛꯂꯤ꯫ ꯄꯤꯌꯥꯏꯅꯨ ꯃꯁꯥꯗꯣ ꯈꯔ ꯂꯥꯏꯇꯥꯅ ꯐꯝꯊꯔꯛꯂꯤ꯫ ꯑꯗꯨꯒ ꯄꯤꯌꯥꯏꯅꯨꯅ ꯍꯥꯏꯔꯛꯏ, "ꯑꯣꯖꯥ ꯃꯥꯏꯕ, ꯑꯩꯒꯤ ꯃꯤꯠꯇꯁꯨ ꯃꯁꯦꯡ ꯃꯔꯥꯡ ꯑꯣꯏꯅ ꯀꯩ ꯀꯩꯅꯣ ꯈꯔꯁꯨ ꯎꯏ꯫ ꯁꯤꯕꯨ ꯏꯟꯗꯣꯟ ꯀꯩꯅꯍꯜꯁꯤ ꯑꯩꯒꯤ ꯃꯤꯠꯇ ꯃꯥꯒꯤ ꯁꯛꯇꯝ ꯑꯣꯏꯅꯁꯨ ꯇꯧꯏ꯫ ꯑꯩ ꯃꯁꯤꯒꯤ ꯃꯤꯁꯤ ꯌꯨꯝꯊꯪꯅꯕ ꯑꯩ ꯌꯥꯝꯅ ꯇꯜꯂꯤ꯫" "ꯅꯨꯃꯤꯗꯥꯡꯒꯤ ꯃꯇꯝ ꯑꯁꯤꯗ ꯑꯩ ꯉꯥꯛꯊꯣꯛ ꯁꯦꯡꯗꯣꯛꯅꯕ ꯀꯩ ꯀꯩꯅꯣ ꯈꯔ ꯇꯧꯔꯝꯒꯦ꯫ ꯑꯗꯨꯒ ꯂꯥꯏꯍꯟꯃꯛꯇꯤ ꯍꯜꯂꯔꯣꯏꯒꯦ꯫ ꯑꯩ ꯂꯥꯏꯍꯟ ꯍꯟꯕꯁꯤ ꯃꯁꯤ ꯄꯥꯝꯗꯦ꯫ ꯅꯈꯣꯏꯅ ꯂꯥꯏꯍꯟ ꯍꯟꯕ ꯄꯥꯝꯂꯒꯅ ꯑꯇꯣꯞꯄ ꯀꯅꯥꯗꯅꯣ ꯑꯃ ꯍꯥꯏꯔꯒ ꯐꯖꯅ ꯑꯃꯨꯛꯇꯪ ꯌꯦꯡꯉꯨ꯫ ꯂꯥꯏꯍꯟ ꯍꯟꯕꯁꯤꯃꯗꯤ ꯑꯩ ꯇꯧꯔꯔꯣꯏꯒꯦ꯫ ꯅꯈꯣꯏ ꯉꯥꯛꯄꯤꯔꯣ ꯑꯗꯨꯒꯤꯗꯃꯛꯇꯗꯤ꯫" "ꯑꯣꯖꯥ ꯃꯥꯏꯕ, ꯂꯥꯏꯍꯟ ꯍꯟꯕꯗꯣ ꯑꯩꯁꯨ ꯄꯥꯝꯗꯦ꯫ ꯑꯗꯣ ꯃꯇꯨꯡ ꯃꯅꯥꯎ ꯇꯧꯔꯛꯄꯗ ꯉꯥꯛꯊꯣꯛ ꯁꯦꯡꯗꯣꯛꯅꯕ ꯀꯩ ꯀꯩꯅꯣ ꯑꯣꯖꯥꯅ ꯈꯤꯇꯪꯗꯤ ꯇꯧꯕꯤꯔꯝꯃꯨ꯫" "ꯍꯣꯏ, ꯍꯣꯏ, ꯑꯗꯨꯒꯤꯗꯤ ꯑꯩ ꯇꯧꯔꯒꯦ꯫" ꯑꯁꯤ ꯍꯥꯏꯔꯒ ꯄꯤꯌꯥꯏꯅꯨꯒꯤ ꯃꯁꯥꯗꯨ ꯌꯦꯡꯊꯣꯛꯄ ꯂꯣꯏꯁꯤꯜꯂꯕ ꯃꯇꯨꯡ, ꯏꯃꯨꯡ ꯃꯅꯨꯡꯒꯤ ꯉꯥꯛꯊꯣꯛ ꯁꯦꯡꯗꯣꯛꯅꯕꯒꯤꯗꯃꯛꯇ ꯀꯩ ꯀꯩꯅꯣ ꯈꯔ ꯇꯧꯔꯝꯃꯤ꯫ ꯑꯁꯨꯝꯅ ꯂꯥꯏ ꯈꯣꯏꯔꯝꯕ ꯍꯦꯛ ꯂꯣꯏꯁꯤꯜꯂꯕ ꯃꯇꯨꯡꯗ ꯃꯥꯏꯕꯗꯨꯅ ꯑꯁꯨꯝꯅ ꯍꯥꯏꯔꯛꯈꯤ, "ꯁꯦ, ꯁꯦ, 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 ꯁꯤꯒꯤ ꯏꯁꯤꯡꯁꯦ ꯈꯔ ꯈꯔ ꯌꯦꯟꯅ ꯌꯦꯟꯅꯗꯅ ꯊꯛꯎ꯫ ꯅꯈꯣꯏꯒꯤ ꯅꯁꯥꯗ ꯐꯠꯇꯕ ꯇꯧꯔꯛꯄ ꯃꯌꯥꯝꯁꯤꯡ ꯑꯗꯣ ꯃꯇꯨꯡ ꯃꯅꯥꯎꯗ ꯇꯧꯔꯛꯄꯗ ꯉꯥꯛꯊꯣꯛꯅꯕꯒꯤꯗꯃꯛꯇ ꯁꯤꯒꯤ ꯏꯁꯤꯡꯁꯦ ꯈꯔ ꯈꯔ ꯊꯛꯎ꯫" "ꯍꯣꯏ, ꯑꯣꯖꯥ ꯃꯥꯏꯕ꯫" ꯑꯁꯤ ꯍꯥꯏꯔꯒ ꯃꯥꯏꯕꯗꯨꯁꯨ ꯑꯗꯨꯃꯛ ꯆꯠꯈ꯭ꯔꯦ꯫ ꯅꯨꯃꯤꯠ ꯑꯗꯨꯗꯒꯤ ꯍꯧꯅ ꯀꯔꯤꯒꯨꯝꯕ ꯑꯃꯠꯇ ꯍꯦꯛ ꯇꯧꯔꯛꯈꯤꯗ꯭ꯔꯦ꯫ ꯑꯗꯨꯕꯨ ꯅꯣꯡꯃ ꯅꯨꯃꯤꯠ ꯑꯃꯗꯤ ꯀꯩꯅꯥꯍꯜꯁꯨ ꯃꯁꯥꯗꯨ ꯐꯝꯈꯤꯕꯗꯒꯤ ꯍꯧꯒꯠꯂꯛꯄ ꯉꯝꯗ꯭ꯔꯦ ꯍꯥꯏꯗꯅ, ꯃꯁꯥꯁꯤ ꯆꯠꯄ ꯉꯝꯗ꯭ꯔꯦ ꯍꯥꯏꯗꯅ ꯂꯥꯏꯅꯥ ꯑꯃ ꯅꯥꯔꯝꯃꯤ꯫ ꯑꯁꯨꯝ ꯇꯧꯗꯅ ꯃꯈꯣꯏꯗ ꯍꯥꯟꯅ ꯃꯤ ꯐꯠꯇꯅꯕ, ꯃꯤꯒꯤ ꯅꯨꯡꯉꯥꯏꯇꯅꯕ ꯇꯧꯈꯤꯕ ꯃꯌꯥꯝ ꯄꯨꯝꯅꯃꯛꯁꯤꯡ ꯑꯗꯨꯒꯤ ꯃꯍꯩꯗꯨ ꯀꯩꯅꯥꯍꯜ ꯐꯪꯕ ꯍꯧꯔꯦ꯫ ꯂꯥꯏ ꯁꯥꯟꯅꯕꯁꯨ ꯌꯥꯗ꯭ꯔꯕꯅꯤꯅ ꯃꯍꯥꯛꯅ ꯁꯥꯟꯅꯔꯝꯕ ꯂꯥꯏꯁꯤꯡ ꯑꯗꯨꯁꯨ ꯂꯣꯏꯁꯤꯟꯗ꯭ꯔꯦ꯫ ꯃꯍꯥꯛꯀꯤ ꯁꯥꯟꯅꯔꯝꯕ ꯂꯥꯏ ꯃꯌꯥꯝꯁꯤꯡ ꯑꯗꯨꯅ ꯃꯍꯥꯛꯀꯤ ꯃꯁꯥꯁꯤ ꯅꯣꯡꯃ ꯅꯣꯡꯃꯒꯤ ꯈꯔ ꯈꯔ ꯇꯞꯅ ꯇꯞꯅ ꯍꯥꯠꯄ ꯍꯧꯔꯛꯂꯦ꯫ ꯑꯁꯨꯝ ꯇꯧꯗꯅ ꯀꯩꯅꯥꯍꯜ ꯅꯣꯡꯃꯗꯤ ꯃꯁꯥꯗꯨ ꯇꯥꯏꯕꯪꯄꯥꯜ ꯊꯥꯗꯣꯛꯇꯨꯅ ꯑꯗꯨꯃꯛ ꯆꯠꯈ꯭ꯔꯦ꯫ ꯃꯤꯒꯤ ꯐꯠꯇꯅꯕ ꯇꯧꯔꯨꯕ ꯃꯁꯥꯗ ꯑꯣꯏꯅ ꯗꯁꯥ ꯇꯥꯔꯦ ꯍꯥꯏꯕꯗꯨꯅꯤ꯫ ꯑꯁꯨꯝ ꯇꯧꯗꯅ ꯀꯩꯅꯥꯍꯜ ꯑꯁꯤ ꯁꯤꯈꯤꯕ ꯃꯇꯝ ꯑꯗꯨꯗ ꯃꯈꯣꯏꯒꯤ ꯌꯨꯝ ꯑꯗꯨꯁꯨ ꯍꯦꯛꯇ ꯇꯝꯅꯕꯅ ꯌꯥꯗ꯭ꯔꯦ꯫ ꯃꯄꯥ ꯃꯆꯥ ꯑꯅꯤꯗꯨꯁꯨ ꯑꯇꯣꯞꯄ ꯂꯝ ꯂꯧꯔꯒ ꯌꯨꯝ ꯑꯁꯤ ꯍꯣꯡꯗꯣꯛꯂꯅꯤ ꯍꯥꯏꯗꯅ ꯌꯨꯝ ꯍꯣꯡꯗꯣꯛꯈ꯭ꯔꯦ꯫ ꯃꯇꯝ ꯈꯔꯒꯤ ꯃꯇꯨꯡꯗ ꯀꯩꯅꯥꯍꯜ ꯑꯁꯤꯒꯤ ꯌꯨꯝ ꯑꯗꯨ ꯃꯁꯥ ꯃꯊꯟꯇ ꯍꯦꯛꯇ ꯀꯤꯟꯊꯔꯛꯄꯅꯤ꯫ ꯑꯁꯨꯝꯅ ꯀꯤꯟꯊꯔꯛꯄꯗ ꯑꯀꯤꯕ ꯐꯪꯂꯕ ꯁꯛꯇꯝ ꯀꯌꯥ ꯃꯔꯨꯝ ꯑꯃ ꯃꯈꯣꯏꯁꯨ ꯎꯕ ꯐꯪꯈꯤ꯫ ꯁꯔꯨ ꯄꯣꯂꯥꯡ ꯃꯇꯦꯛ ꯃꯇꯦꯛꯁꯨ ꯃꯌꯥꯝ ꯑꯃ ꯂꯩꯔꯝꯃꯤ꯫ ꯑꯗꯨꯕꯨ ꯀꯩꯁꯨ ꯊꯣꯏꯗꯣꯛꯄꯗꯤ ꯑꯃꯠꯇ ꯇꯧꯔꯛꯈꯤꯗ꯭ꯔꯦ ꯔꯥꯖꯦꯟꯒꯤ ꯏꯃꯨꯡꯗ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫